Good morning. Welcome to Times of Manipur and you're watching Coffee with Times of Manipur. ꯅꯨꯡꯇꯤꯒꯤ ꯑꯌꯨꯛꯁꯤꯗ ꯑꯩꯈꯣꯏꯅ ꯂꯝꯗꯝ ꯑꯁꯤꯒꯤ ꯁꯛꯅꯥꯏꯔꯕ ꯐꯤꯜꯝꯗ, ꯊꯤꯌꯦꯇꯔꯗ, ꯂꯤꯇꯔꯦꯆꯔꯗ, ꯑꯇꯩ ꯑꯇꯩ ꯍꯤꯔꯝꯁꯤꯡꯗ ꯑꯩꯈꯣꯏꯒꯤ ꯂꯝꯗꯝ ꯑꯁꯤꯒꯤ ꯆꯥꯎꯊꯣꯛꯆꯔꯤꯕ ꯑꯗꯨꯒꯨꯝꯕ ꯃꯤꯑꯣꯏ ꯀꯌꯥ ꯑꯃ ꯄꯨꯗꯨꯅ ꯑꯌꯨꯛ ꯈꯨꯗꯤꯡꯒꯤ ꯂꯥꯛꯆꯔꯤ꯫ ꯑꯗꯨꯅ ꯉꯁꯤꯁꯨ ꯑꯗꯨꯒꯨꯝꯂꯕ ꯌꯥꯝꯅ ꯁꯛꯅꯥꯏꯔꯕ ꯃꯅꯤꯄꯨꯔꯒꯤ ꯃꯤꯌꯥꯝꯅ ꯊꯣꯏꯗꯣꯛ ꯍꯦꯟꯗꯣꯛꯅ ꯃꯃꯤꯡ ꯇꯥꯕꯤꯔꯕ, ꯈꯪꯕꯤꯔꯕ ꯑꯗꯨꯒꯨꯝꯂꯕ ꯌꯥꯝꯅ ꯏꯝꯄꯣꯔꯇꯦꯟ ꯑꯣꯏꯕ ꯒꯦꯁ ꯑꯃ ꯑꯩꯈꯣꯏ ꯄꯨꯗꯨꯅ ꯂꯥꯛꯆꯔꯤ꯫ ꯀꯅꯥꯅ ꯀꯥꯎꯒꯅꯤ ꯑꯗꯨꯒꯨꯝꯂꯕ ꯐꯤꯜꯝꯁꯤꯡ, ꯔꯥꯖꯥ, ꯃꯤꯇ꯭ꯔꯪ ꯀꯩꯊꯦꯜ, ꯌꯥꯏꯁ꯭ꯀꯨꯜ ꯄꯥꯈꯪ ꯑꯉꯥꯎꯕ, VDF ꯊꯥꯁꯅꯥ, ꯑꯩꯗꯤ ꯊꯃꯣꯏ ꯄꯤꯈ꯭ꯔꯦ, ꯂꯣꯏꯅꯅ ꯃꯌꯥꯝꯅ ꯀꯥꯎꯉꯝꯗ꯭ꯔꯕ ꯗꯣꯛꯇꯔ ꯌꯥꯏꯃ꯫ ꯍꯥꯏꯔꯤꯕ ꯐꯤꯜꯝꯁꯤꯡ ꯑꯁꯤꯒꯤ ꯊꯋꯥꯏ ꯍꯥꯞꯄꯤꯔꯤꯕ, ꯏꯝꯄꯣꯔꯇꯦꯟ ꯑꯣꯏꯕ ꯐꯝ ꯄꯨꯕꯤꯔꯤꯕ ꯀꯦꯞꯇꯦꯟ ꯑꯣꯐ the ship, ꯑꯗꯨꯒꯨꯝꯕ ꯃꯤꯑꯣꯏ ꯑꯗꯨ ꯃꯤꯁꯇꯔ ꯍꯣꯃꯦꯟ ꯗꯤꯋꯥꯏ꯫ ꯍꯣꯃꯦꯟ ꯗꯤꯋꯥꯏ, welcome to Coffee with Times of Manipur. Thank you. ꯍꯣꯃꯦꯟ ꯗꯤꯋꯥꯏꯒꯤ ꯑꯩꯈꯣꯏꯒꯤ ꯃꯤꯡꯁꯤ ꯁꯦꯕꯥꯛ ꯐꯥꯛꯅ ꯆꯠꯂꯦ, ꯃꯔꯝꯗꯤ ꯃꯅꯤꯄꯨꯔꯗ ꯑꯩꯈꯣꯏꯒꯤ ꯃꯔꯨꯑꯣꯏꯅ ꯍꯥꯏꯇꯥꯔꯦꯀꯣ, ꯐꯤꯜꯝꯒꯤ ꯍꯤꯁꯇ꯭ꯔꯤꯗ ꯑꯩꯈꯣꯏ VHS ꯄꯦꯔꯦꯠꯇꯒꯤ ꯍꯧꯔꯒ ꯑꯩ ꯏꯟꯚꯣꯜꯚꯃꯦꯟ ꯃꯌꯥꯝ ꯑꯃ ꯇꯧꯕꯤꯔꯛꯑꯦ꯫ ꯑꯗꯩꯗꯤ ꯑꯩꯈꯣꯏꯒꯤ ꯁꯦꯂꯨꯂꯣꯏꯗꯀꯤ ꯄꯦꯔꯦꯠꯇꯁꯨ ꯏꯟꯚꯣꯜꯚꯃꯦꯟ ꯃꯌꯥꯝ ꯂꯩꯕꯤꯔꯦ꯫ ꯑꯗꯨꯒꯤ ꯃꯊꯪꯗ ꯑꯩꯈꯣꯏꯒꯤ ꯃꯔꯨꯑꯣꯏꯅ ꯍꯥꯏꯇꯥꯔꯦꯀꯣ, ꯗꯤꯖꯤꯇꯦꯜ ꯚꯤꯗꯤꯑꯣ ꯐꯤꯜꯝꯒꯤ ꯑꯆꯧꯕ ꯏꯍꯧ ꯑꯃ ꯂꯥꯛꯄꯁꯦ, ꯁꯤꯗꯩꯁꯤꯗ ꯌꯥꯝꯅ ꯄꯥꯏꯑꯣꯅꯤꯌꯔꯤꯡ ꯐꯤꯒꯔ ꯑꯣꯏꯅ, ꯑꯦꯁ ꯑꯦ ꯗꯤꯔꯦꯛꯇꯔ, ꯀꯩꯅꯣꯝꯃ ꯃꯈꯜ ꯃꯈꯜꯒꯤ ꯃꯌꯥꯝꯅ ꯄꯥꯝꯕꯤꯕ ꯐꯤꯜꯝ ꯍꯥꯏꯇꯥꯔꯦꯀꯣ, ꯃꯌꯥꯝ ꯄꯨꯊꯣꯛꯄꯤꯗꯨꯅ ꯐꯤꯜꯝ ꯃꯌꯥꯝꯅ ꯂꯩ꯫ ꯑꯗꯨꯅ ꯑꯩꯈꯣꯏꯒꯤ ꯉꯁꯤꯒꯤ ꯃꯤꯔꯣꯜꯗ ꯑꯩꯈꯣꯏꯒꯤ ꯖꯁ ꯀꯩꯅꯣ ꯈꯛꯇꯪ ꯎꯕ, ꯗꯤꯖꯤꯇꯦꯜ ꯚꯤꯗꯤꯑꯣ ꯐꯤꯜꯝꯒꯤ ꯑꯩꯈꯣꯏ ꯗꯤꯖꯤꯇꯦꯜꯒꯤ ꯌꯥꯝꯅ ꯌꯥꯝꯅ ꯊꯨꯕ ꯍꯥꯏꯇꯥꯔꯦꯀꯣ, ꯌꯥꯝꯅ ꯑꯩꯈꯣꯏꯒꯤ ꯑꯣꯐꯂꯥꯏꯟꯒ ꯌꯥꯎꯗꯕ, ꯑꯣꯟꯂꯥꯏꯟꯗ ꯁꯠ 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 ꯂꯥꯎꯅ ꯁꯐꯜꯒ ꯇꯧ ꯌꯥꯕ, ꯁꯤꯒꯨꯝꯕꯒꯤ ꯖꯨꯒ, ꯀꯠ ꯑꯦꯟ ꯄꯦꯁꯀꯤ ꯖꯨꯒꯁꯤꯗ ꯑꯩꯈꯣꯏꯒꯤ ꯃꯌꯥꯝ ꯑꯃ ꯂꯩꯅꯕꯅꯤꯅ, ꯃꯗꯨ ꯈꯤꯇꯪ ꯒ꯭ꯌꯥꯟ ꯇꯥꯅꯕ ꯑꯉꯥꯡꯁꯤꯡꯁꯤꯗ ꯅꯠꯇ꯭ꯔꯒ ꯑꯩꯈꯣꯏꯒꯤ ꯍꯤꯁꯇ꯭ꯔꯤꯁꯦ ꯆꯥꯎꯔꯥꯛꯄ ꯑꯃ ꯍꯥꯏꯅꯕ, ꯑꯩꯈꯣꯏꯒꯤ ꯉꯁꯥꯏꯒꯤ VHS period ꯑꯃꯨꯛ ꯁꯦꯂꯨꯂꯣꯏꯗ ꯄꯦꯔꯣꯗꯇ ꯏꯟꯚꯣꯜꯚꯃꯦꯟ ꯇꯧꯕꯤꯔꯛꯄꯗꯣ, ꯑꯗꯨꯒꯤ ꯂꯦꯚꯔꯗꯨꯃꯗꯨꯒꯗꯤ ꯍꯧꯖꯤꯛꯀꯤ ꯂꯦꯚꯔꯁꯤꯗ ꯈꯦꯠꯅꯕ꯭ꯔꯥ ꯍꯥꯏꯅꯁꯨ ꯈꯟꯖꯩꯀꯣ꯫ ꯑꯗꯣ ꯈꯤꯇꯪ ꯑꯩꯈꯣꯏꯗ ꯒ꯭ꯌꯥꯟ ꯇꯥꯍꯟꯕꯤꯌꯨ꯫ ꯀꯩꯅꯣꯅꯦ, ꯆꯨꯝꯃꯦ꯫ ꯇꯁꯦꯡꯅ ꯑꯩꯈꯣꯏꯅ VHSꯇꯒꯤ ꯍꯧꯔꯛꯑꯒꯀꯣ, ꯁꯦꯂꯨꯂꯣꯏꯗ ꯂꯥꯛꯑꯦ, ꯑꯗꯩ ꯍꯧꯖꯤꯛꯅ ꯑꯃꯨꯛ ꯗꯤꯖꯤꯇꯦꯜꯒꯤ ꯏꯔꯥꯁꯦ ꯂꯥꯛꯑꯀꯥꯟꯗꯗꯤ ꯈꯦꯠꯅꯕꯁꯤ ꯌꯥꯝ ꯊꯤꯅ ꯈꯦꯠꯅꯩ ꯍꯥꯏꯇꯥꯔꯦ, ꯇꯁꯦꯡꯅ ꯍꯥꯏꯔꯕꯗꯀꯣ꯫ ꯁꯣ ꯐꯥꯔ ꯑꯩꯒꯤ ꯑꯦꯛꯁꯄꯤꯔꯤꯌꯦꯟꯁꯇ ꯍꯥꯏꯌꯨ ꯍꯥꯏꯇꯥꯔꯒꯗꯤ, ꯃꯁꯤꯒꯤ ꯈꯦꯠꯅꯕꯁꯦ ꯑꯩꯈꯣꯏꯒꯤ ꯃꯦꯗꯤꯌꯝ ꯀꯩꯅꯣ ꯃꯥꯟꯅꯔꯒꯁꯨ, ꯑꯩꯈꯣꯏ ꯇꯦꯛꯅꯤꯀꯦꯜꯒꯤ ꯀꯩꯅꯣꯁꯤꯡꯁꯤ ꯌꯥꯝ ꯈꯦꯠꯅꯔꯛꯄ ꯍꯥꯏꯇꯥꯔꯦ꯫ ꯇꯁꯦꯡꯅ ꯍꯥꯏꯔꯕꯗ ꯑꯩꯈꯣꯏꯅ ꯍꯧꯖꯤꯛꯀ ꯅꯝꯅꯔꯤꯁꯤꯗꯤ, ꯁꯦꯡꯅ ꯍꯥꯏꯔꯒꯗꯤ ꯌꯥꯝ ꯊꯤꯅ ꯁꯝꯖꯜꯂꯛꯑꯕ ꯍꯥꯏꯗꯨꯅꯤ꯫ ꯑꯗꯨꯒ ꯑꯩꯈꯣꯏꯒꯤ ꯃꯇꯝꯗꯨ ꯌꯥꯝ ꯀꯣꯏꯊꯣꯛꯏ ꯍꯥꯏꯕ ꯇꯥꯔꯦ꯫ ꯑꯗꯣ ꯀꯣꯏꯊꯣꯛꯄ ꯍꯥꯏꯖꯔꯁꯤꯀꯣ, ꯀꯣꯏꯊꯣꯛꯄ ꯍꯥꯏꯕꯁꯤ ꯄ꯭ꯔꯣꯁꯦꯁ ꯑꯃ ꯑꯗꯨꯝ ꯂꯩꯅ꯫ ꯃꯗꯨꯒꯤ ꯃꯇꯝꯗ ꯈꯟꯈꯤꯕ ꯋꯥꯈꯜ, ꯃꯗꯨꯗ ꯑꯩꯈꯣꯏꯅ ꯑꯦꯁꯊꯦꯇꯤꯀꯦꯂꯤꯀꯣ, ꯑꯦꯁꯊꯦꯇꯤꯀꯦꯂꯤ ꯌꯦꯡꯕ, ꯑꯗꯨꯒ ꯑꯩꯈꯣꯏ ꯁꯦꯟꯁꯤꯕꯤꯂꯤꯇꯤ ꯍꯥꯏꯇꯥꯔꯦꯀꯣ, ꯃꯇꯝꯗ ꯌꯦꯡꯕꯁꯤ ꯍꯦꯟꯅ ꯃꯅꯨꯡ ꯆꯪꯁꯟꯅ ꯌꯦꯡꯉꯦ ꯂꯧꯕꯤꯕ꯭ꯔꯥ? ꯃꯔꯝꯗꯤ ꯍꯧꯖꯤꯛꯇꯤ ꯑꯊꯨ ꯑꯊꯨꯕꯅꯤ, ꯀꯠ ꯑꯦꯟ ꯄꯦꯁꯅꯤꯅ ꯑꯎ ꯑꯎꯕ ꯍꯥꯟꯅ ꯁꯠ ꯁꯠ ꯂꯧꯁꯤꯟꯕꯒꯤ, ꯑꯗꯨꯅ ꯍꯦꯛꯇ ꯃꯇꯧ ꯇꯝꯅꯕꯁꯤ ꯌꯥꯝ ꯊꯨꯅ ꯇꯧꯔꯛꯏ꯫ ꯑꯗꯨꯅ ꯃꯅꯨꯡ ꯌꯧꯅ ꯎꯁꯟꯗꯦ꯫ ꯑꯗꯨ ꯉꯥꯏꯍꯥꯛ ꯉꯥꯏꯍꯥꯛꯀꯤꯁꯨ, ꯍꯥꯏꯕꯗꯤ ꯍꯌꯦꯡ ꯍꯪꯆꯤꯠꯁꯨ ꯑꯗꯨꯝ ꯑꯩꯈꯣꯏ ꯄ꯭ꯔꯣꯒ꯭ꯔꯥꯝꯁꯤ ꯑꯗꯨꯝ ꯂꯩꯕꯤꯗꯣꯏꯅꯦꯕ꯫ ꯑꯗꯨꯅ ꯋꯥꯈꯜ ꯈꯟꯕꯁꯤ ꯍꯟꯊꯕꯤꯕ꯭ꯔꯥ ꯃꯁꯤ? ꯋꯥꯈꯜ ꯈꯟꯕ ꯍꯟꯊꯔꯛꯑꯦ꯫ ꯑꯩꯅ ꯍꯥꯏꯗꯣ ꯈꯨꯗꯤꯡꯃꯛꯇ ꯂꯣꯏꯅ ꯑꯩꯈꯣꯏꯒꯤ ꯌꯥꯝ ꯁꯝꯖꯤꯜꯂꯛꯄ ꯍꯥꯏꯁꯤꯅꯤꯅꯦ꯫ ꯍꯣꯏ, ꯍꯣꯏ꯫ ꯄꯣꯠꯁꯤ ꯁꯝꯖꯤꯜꯂꯛꯄꯁꯤꯅ ꯑꯣꯔꯤꯖꯤꯅꯦꯂꯤꯇꯤꯗꯣ ꯃꯥꯡꯉꯛꯄ ꯍꯥꯏꯇꯥꯔꯦ꯫ ꯍꯥꯟꯅꯒꯤꯗꯤ, ꯍꯥꯟꯅ ꯑꯩꯈꯣꯏꯗ ꯂꯩꯔꯝꯃꯤꯁꯤꯅ ꯐꯖꯅ ꯁ꯭ꯀ꯭ꯔꯤꯟ ꯄ꯭ꯂꯦ ꯇꯧꯗꯅ, ꯑꯗꯩꯗꯤ ꯍꯦꯛꯇ ꯑꯩꯈꯣꯏꯒꯤ, ꯁꯝꯅ ꯍꯥꯏꯔꯕꯗ ꯑꯩꯈꯣꯏꯒꯤ ꯏꯚꯟ ꯐꯤꯂꯝꯁꯤꯒꯤ ꯑꯩꯈꯣꯏꯒꯤ ꯃꯔꯨꯑꯣꯏꯅ ꯑꯩꯈꯣꯏꯒꯤ ꯇꯥꯏꯃꯤꯡꯁꯦ, ꯍꯣꯏ꯫ ꯄꯨꯡ 2ꯒ ꯃꯤꯅꯤꯠ 20ꯒ ꯁꯥꯡꯕ ꯐꯤꯂꯝꯁꯤ ꯇꯁꯦꯡꯅ ꯍꯥꯏꯔꯕꯗ ꯑꯩꯈꯣꯏ ꯏꯗꯤꯇꯤꯡꯒ ꯇꯧꯔꯛꯄ ꯀꯥꯟꯗ ꯄꯨꯡ 4ꯒ ꯁꯥꯡꯕ ꯌꯥꯎꯋꯦ꯫ ꯍꯣꯏ, ꯍꯣꯏ꯫ ꯁꯦꯡꯅ ꯃꯗꯨ ꯀꯩꯅꯣꯅꯤ, ꯑꯩꯈꯣꯏ ꯇꯁꯦꯡꯅ ꯍꯥꯏꯔꯕꯗꯤ ꯃꯗꯨꯁꯨ ꯑꯩꯈꯣꯏ ꯇꯁꯦꯡꯅ ꯁ꯭ꯀ꯭ꯔꯤꯟ ꯄ꯭ꯂꯦ ꯇꯧꯗꯕꯒꯤ ꯑꯃ ꯑꯃ ꯑꯩꯈꯣꯏꯒꯤ ꯀꯨꯞꯅ ꯅꯩꯅꯗꯕꯒꯤ ꯃꯆꯥꯛ ꯑꯃꯅꯦꯕ ꯁꯤꯁꯨ꯫ ꯍꯣꯏ, ꯍꯣꯏ꯫ ꯁꯦꯡꯅ ꯍꯥꯏꯔꯕꯗ꯫ ꯑꯗꯣ ꯍꯧꯖꯤꯛꯇꯤ ꯃꯃꯥꯡꯗ ꯑꯩꯈꯣꯏꯅ ꯇꯧꯔꯛꯏꯁꯤꯗꯤ ꯄ꯭ꯔꯣꯁꯦꯁꯤꯡꯗꯁꯨ ꯌꯥꯝ ꯈꯦꯠꯅꯕ ꯂꯩꯔꯦꯀꯣ꯫ ꯑꯗ VHS ꯑꯩꯈꯣꯏꯒꯤ VCR ꯑꯅꯤ ꯇꯧꯔꯒ ꯑꯩꯈꯣꯏ ꯁꯝꯃꯛꯄꯅꯦꯕ, ꯁꯦꯡꯅ ꯍꯥꯏꯔꯕꯗ꯫ ꯑꯩꯈꯣꯏ ꯃꯗꯨ, ꯑꯩꯈꯣꯏꯅ ꯃꯁꯤ ꯄꯣꯠꯁꯤ ꯈꯔ ꯁꯥꯡꯈ꯭ꯔꯦ, ꯑꯃꯨꯛ ꯀꯛꯊꯠꯀꯦ ꯀꯥꯏꯁꯦ ꯁꯨꯡꯌꯥ ꯌꯥꯔꯣꯏꯗꯕ ꯄ꯭ꯔꯣꯁꯦꯁꯇꯅꯦ ꯑꯩꯈꯣꯏꯅ ꯑꯍꯥꯟꯕ ꯇꯧꯔꯝꯃꯤꯁꯦ꯫ ꯏꯚꯟ ꯁꯦꯂꯨꯂꯣꯏꯗ ꯄꯤꯔꯤꯌꯗꯇꯗꯤ ꯋꯥꯟ ꯇꯦꯛ ꯑꯣꯀꯦ ꯇꯥꯏꯞꯇꯅꯦꯕ꯫ ꯃꯥꯅꯦ꯫ ꯑꯦꯗꯤꯇꯤꯡꯁꯦ ꯁꯤꯗꯒꯤ ꯍꯧꯔꯒ ꯁꯤ ꯐꯥꯎꯗ ꯑꯦꯗꯤꯇꯤꯡ ꯇꯧꯗꯣꯏꯅꯦ ꯍꯥꯏꯕꯁꯦ ꯈꯜꯂꯒ ꯐꯤꯂꯝꯗ ꯅꯝꯃꯤꯅꯦꯕ꯫ ꯃꯥꯅꯦ꯫ ꯑꯗꯣ ꯁꯤꯒꯤ ꯁꯝ ꯂꯩꯔꯤꯕ ꯄꯥꯔꯇꯤꯀꯨꯂꯔ ꯁꯤꯟꯁꯤꯗ ꯑꯩꯈꯣꯏ ꯃꯤꯅꯤꯠ ꯀꯌꯥ ꯁꯥꯡꯒꯗꯒꯦ? ꯍꯣꯏ꯫ ꯃꯤ ꯑꯃꯅ ꯀꯌꯥꯝ ꯉꯥꯡꯒꯗꯒꯦ? ꯍꯣꯏ, ꯍꯣꯏ꯫ ꯆꯞ ꯆꯥꯅ ꯁ꯭ꯀ꯭ꯔꯤꯟ ꯄ꯭ꯂꯦꯒꯤ ꯃꯊꯧ ꯍꯥꯏꯇꯥꯔꯦ꯫ ꯇꯁꯦꯡꯅ ꯍꯧꯖꯤꯛ ꯂꯥꯛꯏꯕ ꯁ꯭ꯀ꯭ꯔꯤꯟ ꯄ꯭ꯂꯦꯒ ꯇꯧꯔꯛꯏ ꯃꯌꯥꯝꯁꯤꯗꯤ ꯇꯁꯦꯡꯅ ꯍꯥꯏꯔꯕꯗ ꯑꯩꯈꯣꯏꯅ ꯇꯁꯦꯡꯅꯒ ꯁꯨꯝ ꯁ꯭ꯀ꯭ꯔꯤꯟ ꯄ꯭ꯂꯦ ꯇꯧꯗꯕꯒꯨꯝꯕꯅꯦ꯫ ꯁꯝꯅ ꯍꯥꯏꯔꯕꯗ ꯁ꯭ꯀ꯭ꯔꯤꯞ ꯑꯃ ꯂꯩꯔꯦꯀꯣ, ꯁ꯭ꯀ꯭ꯔꯤꯞꯁꯦ ꯍꯥꯏꯐꯦꯠ ꯗꯥꯏꯖꯦꯁ ꯇꯧꯔꯦꯀꯣ, ꯅꯝꯃꯦ꯫ ꯑꯗꯩ ꯑꯩ ꯐꯤꯂꯝꯁꯦ ꯑꯁꯨꯛ ꯁꯥꯡꯉꯦ ꯀ ꯍꯥꯏꯁꯦ, ꯑꯃꯨꯛ ꯀꯛꯑꯒ ꯀꯛꯑꯒ ꯐꯖꯅ ꯁꯦꯝꯕ ꯌꯥꯕ ꯑꯗꯨꯝꯕꯒꯤ ꯀꯩꯅꯣꯁꯦ ꯂꯥꯛꯑꯕꯅꯤꯅ, ꯀꯝꯄ꯭ꯌꯨꯇꯔꯒꯁꯤ ꯂꯥꯛꯑꯕꯅꯤꯅꯀꯣ, ꯗꯥꯏꯔꯦꯛꯇꯔꯁꯤꯁꯨ ꯄꯪꯅꯨꯡꯗ ꯅꯨꯡꯉꯥꯏꯔꯛꯑꯕ꯫ ꯁ꯭ꯀ꯭ꯔꯤꯟ ꯄ꯭ꯂꯦꯒꯁꯦ ꯏꯔꯩ ꯂꯩꯇꯗꯧꯅ ꯍꯥꯏꯐꯦꯠ ꯆꯥꯎꯔꯥꯛꯄ ꯑꯃ ꯏꯔ ꯄꯪꯌꯥ ꯌꯥꯕꯗꯧꯅ ꯇꯧꯅꯔꯛꯄꯅꯦꯕ, ꯁꯦꯡꯅ ꯍꯥꯏꯔꯒꯗꯤ꯫ ꯑꯗꯣ ꯃꯇꯝꯗꯨꯗꯗꯤ ꯑꯗꯨ ꯌꯥꯗꯦ꯫ ꯇꯁꯦꯡꯅ ꯍꯥꯏꯔꯕꯗ ꯑꯩꯈꯣꯏ ꯐꯤꯂꯝ ꯃꯇꯝꯗꯨꯗꯁꯨ ꯑꯩꯈꯣꯏꯅ ꯅꯣꯂꯦꯖ ꯌꯥꯝ ꯂꯩꯇꯦ ꯍꯥꯏꯅ ꯅꯝꯕꯗ ꯐꯤꯂꯝ ꯄꯨꯡ 4.5 ꯁꯥꯡꯕ ꯐꯤꯂꯝ ꯂꯩꯈꯤ꯫ ꯁꯦꯡꯅ ꯍꯥꯏꯔꯒꯗꯤꯀꯣ꯫ ꯑꯗꯩꯗꯤ ꯑꯃꯨꯛ ꯀꯃꯥꯏꯅ ꯇꯧ ꯇꯥꯔꯦ ꯍꯥꯏꯗ ꯉꯁꯥꯏꯒꯤ ꯔꯤꯖꯣꯂꯨꯁꯟꯁꯦ꯫ ꯑꯗ ꯏꯗꯤꯇꯤꯡꯗꯣ ꯑꯃꯨꯛ ꯏꯗꯤꯇꯤꯡ ꯇꯧꯕ ꯌꯥꯗꯕꯅꯤꯅ꯫ ꯑꯗ ꯐꯥꯔꯁ ꯏꯗꯤꯇꯤꯡꯗꯨꯗ ꯂꯣꯏꯗꯣꯏꯅꯦꯕ, ꯁꯥꯔ꯫ ꯁꯦꯀꯦꯟ ꯖꯦꯅꯦꯔꯦꯁꯟ ꯍꯦꯛ ꯇꯧꯈꯤꯕꯗ ꯔꯤꯖꯣꯂꯨꯁꯟ ꯄꯨꯔꯥ ꯑꯃꯨꯛ ꯍꯟꯊꯈꯤꯗꯣꯏꯅꯦꯕ꯫ ꯃꯇꯝꯗꯨꯗꯗꯤ ꯑꯩ ꯇꯁꯦꯡꯅ ꯀꯩꯅꯣꯒꯤ ꯔꯤꯖꯣꯂꯨꯁꯟꯁꯤꯁꯨ ꯌꯥꯝ ꯄꯤꯛꯅ ꯂꯩꯔꯛꯄꯅꯤꯅꯀꯣ꯫ ꯑꯗꯨꯅ ꯇꯁꯦꯡꯅ ꯍꯧꯖꯤꯛ ꯅꯝꯃꯛꯏꯕꯁꯤꯒ ꯃꯃꯥꯡ ꯅꯝꯃꯛꯏꯁꯤꯒꯗꯤ ꯇꯁꯦꯡꯅ ꯃꯗꯨꯒꯤ ꯃꯇꯥꯡꯗ ꯅꯩꯅꯔꯛ ꯇꯥꯔꯒꯗꯤ, ꯁꯤꯅ ꯑꯩꯅ ꯍꯥꯏꯁꯦ ꯆꯥꯎꯔꯥꯛꯄ ꯑꯃꯅꯤ꯫ ꯇꯣꯇꯦꯂꯤ ꯑꯥꯔꯇꯤꯁꯇꯒꯤ ꯍꯧꯔꯒ ꯑꯦꯕ꯭ꯔꯤꯊꯤꯡ ꯂꯣꯏꯅ ꯈꯦꯠꯅꯔꯦ ꯍꯧꯖꯤꯛꯇꯤ꯫ ꯇꯁꯦꯡꯅ ꯑꯗꯨ ꯃꯇꯝꯗꯨꯒꯤ ꯍꯧꯖꯤꯛꯀꯤ ꯃꯤꯔꯣꯟꯁꯤꯅ ꯌꯥꯝ ꯊꯤ ꯇꯝꯖꯅꯤꯡꯉꯥꯏ ꯑꯣꯏ꯫ ꯃꯗꯨꯗꯩꯗꯨꯗ ꯇꯁꯦꯡꯅ ꯃꯃꯨꯠ ꯇꯥꯅ ꯈꯪꯉꯛꯄꯗꯨꯅꯤ꯫ ꯑꯗꯨꯒꯤ ꯅꯣꯂꯦꯖꯇꯨꯅꯅꯤ ꯉꯁꯤ ꯑꯩꯈꯣꯏꯅ ꯑꯃꯨꯛ ꯍꯧꯖꯤꯛꯀꯤ ꯃꯇꯝꯁꯤꯗ ꯑꯃꯨꯛ ꯆꯪꯁꯤꯜꯂꯛꯄ, ꯈꯣꯡ ꯊꯥꯡꯖꯤꯜꯂꯛꯄ ꯃꯇꯝꯗꯗꯤ ꯑꯩꯈꯣꯏꯗ ꯈꯔ ꯂꯥꯏꯅ ꯊꯣꯛꯑꯦ꯫ ꯃꯔꯝꯗꯤ ꯀꯩꯅꯣꯗ ꯌꯥꯝ ꯂꯨꯕ ꯄꯣꯠꯇꯨꯗ ꯑꯩꯈꯣꯏꯅ ꯆꯪꯁꯤꯜꯂꯒ ꯑꯍꯜ ꯂꯃꯟꯒꯤ ꯃꯈꯥꯗ, ꯃꯇꯝꯗꯨꯗꯤ ꯑꯩꯈꯣꯏ ꯀꯩꯅꯣ ꯅꯠꯇꯦ, ꯃꯥꯁꯇꯔ ꯑꯣꯏꯗ꯭ꯔꯤ꯫ ꯑꯩꯈꯣꯏꯅ ꯀꯩꯝꯇ ꯇꯧꯕ ꯉꯝꯗ꯭ꯔꯤ꯫ ꯑꯍꯜ ꯂꯃꯟ ꯏꯟꯚꯣꯜꯚꯃꯦꯟꯗꯨꯅ ꯏꯝꯄꯣꯔꯇꯦꯟ ꯑꯣꯏ꯫ ꯏꯟꯚꯣꯜꯚꯃꯦꯟꯗꯤ ꯑꯦꯛꯇꯤꯚꯂꯤ ꯏꯟꯚꯣꯜꯚ ꯇꯧꯕꯤꯔꯛꯏꯅꯤꯅꯀꯣ꯫ ꯑꯩꯈꯣꯏꯅ ꯊꯦꯡꯅꯖꯍꯧꯕꯗ ꯍꯥꯏꯇꯥꯔꯦꯀꯣ꯫ ꯏꯟꯚꯣꯜꯚꯇꯤ ꯐꯖꯅ ꯇꯧꯔꯦ꯫ ꯑꯗꯨꯗꯩꯗ ꯉꯁꯥꯏꯒꯤ ꯑꯩꯈꯣꯏꯗ ꯇꯁꯦꯡꯅ ꯍꯥꯏꯔꯕꯗ ꯐꯤꯂꯝꯒꯤ ꯇꯦꯛ ꯂꯧꯗꯅ ꯈꯣꯠꯇꯅ ꯄꯥꯏ ꯇꯥꯏꯃꯤꯡ ꯑꯗꯨꯒꯨꯝꯕ ꯃꯌꯥꯝꯗꯣ, ꯍꯣꯏ, ꯑꯩꯈꯣꯏꯅ ꯐꯖꯅ ꯃꯗꯨꯒꯤ ꯅꯩꯅ ꯇꯥꯔꯗꯤ ꯉꯁꯤꯒꯤ ꯁꯤꯗꯩꯗ ꯅꯠꯇꯕ ꯑꯇꯣꯞꯄ ꯃꯐꯝ ꯑꯃꯗ ꯑꯃꯨꯛ ꯅꯩꯅꯔꯛꯄ ꯃꯇꯝꯗ ꯌꯥꯝ ꯁꯥꯡꯈ꯭ꯔꯦ ꯍꯥꯏꯇꯥꯔꯦ꯫ ꯑꯗꯣ ꯌꯥꯝ ꯅꯨꯡꯉꯥꯏꯖꯩꯁꯦ, ꯍꯣꯃꯦꯟꯒꯤ ꯌꯥꯝ ꯅꯨꯡꯉꯥꯏꯖꯩꯁꯦ ꯀꯔꯤꯒꯤꯅꯣꯗ, ꯍꯧꯖꯤꯛꯀꯤ ꯗꯤꯖꯤꯇꯦꯜꯒꯤ ꯄꯦꯔꯦꯠꯁꯤ ꯂꯥꯛꯄ ꯃꯇꯝꯗ ꯍꯣꯃꯦꯟꯒꯤ ꯐꯤꯂꯝꯁꯦ ꯇꯣꯉꯥꯟꯕ ꯍꯥꯏꯇꯥꯔꯦꯀꯣ꯫ ꯇꯣꯉꯥꯟꯕꯗꯤ ꯅꯨꯡꯉꯥꯏꯕ, ꯑꯗꯒꯤ ꯚꯥꯕꯣꯛꯀꯤ ꯏꯍꯨꯜ ꯍꯥꯏꯕ ꯇꯥꯔꯦꯀꯣ, ꯃꯌꯥꯝ ꯍꯥꯏꯅꯕꯅꯤ꯫ ꯃꯁꯤ ꯈꯪꯕ ꯃꯌꯥꯝꯅ ꯁꯄꯣꯁ ꯗꯣꯁꯥꯅꯤꯍꯦ ꯀꯥꯏꯅ ꯁꯨꯝ ꯄꯨꯊꯣꯛꯏꯅꯤꯅꯀꯣ꯫ ꯁꯤ ꯑꯅꯧꯕ ꯑꯥꯏꯗꯤꯌꯥꯗꯤ ꯍꯣꯏ, ꯍꯤꯟꯗꯤꯗ ꯀꯩꯗ ꯍꯥꯟꯅ ꯊꯦꯡꯅꯈ꯭ꯔꯒꯁꯨ, ꯃꯅꯤꯄꯨꯔꯒꯤ ꯑꯣꯏꯅꯗꯤ ꯍꯣꯏ, ꯁꯨꯃꯥꯡ ꯂꯤꯂꯥꯗꯒꯗꯤ ꯈꯔ ꯇꯧꯅꯈꯤꯀꯣ꯫ ꯑꯗꯣ ꯁꯨꯃꯥꯏꯅ ꯁꯤꯒꯨꯝꯕ ꯑꯥꯏꯗꯤꯌꯥꯁꯤ ꯚꯥꯕꯣꯛꯅ ꯄꯥꯝꯒꯅꯤ ꯀꯥꯏꯁꯦ ꯀꯃꯥꯏꯅ ꯋꯥꯈꯟꯗ ꯂꯥꯛꯏꯖꯥꯠꯅꯣ? ꯍꯥꯏꯕꯗꯤ ꯃꯔꯨꯑꯣꯏꯅ ꯏꯁꯩꯗꯒꯤ ꯌꯦꯡꯉꯁꯤꯀꯣ꯫ ꯑꯩꯈꯣꯏ ꯍꯥꯟꯅꯒꯤ ꯍꯦꯛꯇ ꯇꯧꯁꯤꯟꯕ ꯅꯠꯇꯦꯕ꯫ ꯑꯩꯈꯣꯏꯒꯤ ꯀꯩꯅꯣꯒꯤꯗ, ꯌꯥꯏꯁ꯭ꯀꯨꯜ ꯄꯥꯈꯪ ꯑꯉꯥꯎꯕꯒꯤꯗ ꯀꯕꯨꯏꯒꯤ ꯇ꯭ꯔꯦꯗꯤꯁꯅꯦꯜ ꯁꯣꯡꯗꯒꯤꯒ ꯀꯩꯅꯣ ꯇꯧꯁꯤꯜꯂꯛꯑꯒ, ꯃꯗꯨꯗꯒꯤ ꯀꯩꯅꯣ ꯇꯧꯕ ꯋꯥ ꯅꯠꯇꯦꯀꯣ, ꯀꯣꯄꯤ ꯇꯧꯕ ꯋꯥꯁꯨ ꯅꯠꯇꯦꯀꯣ꯫ ꯃꯥꯒꯤ ꯏꯁꯦꯟꯁ ꯑꯃ ꯂꯩꯗꯅ, ꯃꯥꯒꯤ ꯁꯨꯔ ꯂꯩꯗꯅ, ꯑꯗꯨꯗꯒꯤ ꯂꯣꯏ ꯄꯥꯜꯂꯤꯅꯤꯗꯅꯀꯣ, ꯄꯥꯟꯅꯔꯤꯅꯤꯅ ꯃꯌꯥꯝꯁꯦ ꯁꯥꯔꯦꯒꯃꯥꯗ ꯄꯥꯜꯂꯤꯗꯅ꯫ ꯑꯗꯨꯃꯥꯏꯅ ꯑꯩꯈꯣꯏꯁꯨ ꯐꯣꯛꯀꯤ ꯇ꯭ꯌꯨꯟꯗ ꯄꯥꯜꯂꯒ ꯁꯨꯃꯥꯏꯅ ꯋꯥꯈꯜꯁꯦ, ꯁꯨꯃꯥꯏꯅ ꯍꯦꯟꯅ ꯑꯩꯈꯣꯏꯒꯤ ꯀꯩꯅꯣꯁꯤꯗ, ꯂꯩꯕꯥꯛꯀꯤ ꯂꯩꯍꯥꯎꯁꯤꯗ ꯍꯦꯟꯅ ꯆꯪꯁꯤꯟꯅꯤꯡꯕꯒꯤ ꯋꯥꯈꯜꯁꯦ, ꯑꯗꯨꯒ ꯅꯪꯒꯤ ꯁ꯭ꯀꯤꯝꯁꯤꯗ, ꯑꯩꯈꯣꯏꯒꯤ ꯍꯣꯃꯦꯟꯒꯤ ꯁ꯭ꯀꯤꯝꯁꯤꯗ, ꯁ꯭ꯀꯤꯝ ꯑꯣꯐ ꯐꯤꯜꯝ ꯃꯦꯀꯤꯡꯁꯤꯗꯅꯦ, ꯀꯃꯥꯏꯅ ꯑꯩꯈꯣꯏꯅ ꯎꯗꯕꯁꯦ ꯀꯃꯥꯏꯅ ꯑꯩꯈꯣꯏꯗ ꯇꯝꯕꯤꯌꯨꯕ, ꯑꯩꯈꯣꯏ ꯈꯪꯖꯍꯧꯒꯦ꯫ ꯇꯁꯦꯡꯅꯃꯛꯀꯤꯗꯤ, ꯁꯦꯡꯅ ꯍꯥꯏꯔꯒꯗꯤ, ꯑꯩꯈꯣꯏꯒꯤ ꯂꯩꯕꯥꯛ ꯂꯩꯍꯥꯎꯁꯤꯗ ꯆꯥꯎꯖꯔꯕꯅꯤꯅꯀꯣ꯫ ꯑꯗ ꯑꯩꯈꯣꯏꯅ ꯂꯩꯔꯤꯁꯤ ꯃꯅꯤꯄꯨꯔꯤ ꯑꯃ ꯍꯥꯏꯕ ꯇꯥꯔꯒꯗꯤ, ꯃꯤꯅꯗꯤ ꯌꯥꯝ ꯅꯝꯊꯤ ꯍꯥꯏꯕ ꯉꯥꯔꯤ ꯆꯥꯅꯩꯀꯣ꯫ ꯑꯗ ꯃꯤꯅꯗꯤ ꯑꯗꯨꯒꯁꯨ ꯃꯄꯥꯟꯗꯗꯤ "ꯑꯁ, ꯅꯝꯊꯤꯈ꯭ꯔꯦꯗ" ꯍꯥꯏꯗꯣꯏꯅꯦꯕ꯫ ꯍꯋꯥꯏꯖꯥꯔꯒꯨꯝꯕꯁꯦ ꯑꯗꯨꯝ ꯆꯥꯔꯤꯅꯦꯕ꯫ ꯑꯗ ꯑꯩꯈꯣꯏ ꯑꯗꯨꯝ ꯍꯥꯎꯋꯦꯅ ꯋꯥꯔꯤ ꯂꯤꯅꯔꯒ ꯆꯥꯅꯔꯤꯅꯦꯕꯀꯣ꯫ ꯑꯗꯨꯅ ꯑꯩꯈꯣꯏ ꯏꯁꯥꯁꯤ ꯃꯅꯤꯄꯨꯔꯗ ꯄꯣꯛꯂꯕꯅꯤꯅ, ꯃꯅꯤꯄꯨꯔꯒꯤ ꯆꯤꯟꯖꯥꯛ, ꯃꯅꯤꯄꯨꯔꯒꯤ ꯂꯩꯍꯥꯎꯗ ꯆꯥꯎꯔꯕꯅꯤꯅ, ꯑꯩꯈꯣꯏꯅ ꯀꯩꯗꯧꯕ ꯇꯥꯏ ꯍꯥꯏꯕ ꯃꯇꯝꯗ, ꯑꯩꯈꯣꯏ ꯃꯅꯤꯄꯨꯔꯤꯅꯦꯁ ꯑꯃ ꯑꯣꯏꯅ ꯑꯩꯈꯣꯏ ꯃꯅꯤꯄꯨꯔꯒꯤ ꯃꯅꯨꯡꯗ ꯂꯩꯔꯤꯕ ꯑꯩꯈꯣꯏꯒꯤꯁꯦ ꯏꯁꯩ, ꯑꯩꯈꯣꯏꯒꯤ ꯂꯩꯔꯤꯕ ꯇ꯭ꯔꯥꯏꯕꯦꯜꯁꯤꯡ, ꯑꯗꯩ ꯂꯩꯔꯤꯕ ꯃꯌꯥꯝꯁꯤꯗꯒꯤ ꯃꯈꯣꯏ ꯃꯈꯣꯏꯒꯤ ꯑꯣꯏꯕ ꯐꯣꯛꯀꯤ ꯀꯔꯤꯒꯤ ꯇ꯭ꯌꯨꯟ ꯃꯌꯥꯝꯁꯦ ꯑꯩꯈꯣꯏ ꯆꯤꯟꯐꯥ ꯑꯗꯨꯝ ꯄꯨꯔꯒ ꯂꯩꯕ ꯄꯣꯠꯅꯦꯕ꯫ ꯇꯁꯦꯡꯅ ꯑꯉꯥꯡ ꯃꯆꯥ ꯑꯃ ꯍꯦꯛ ꯄꯤꯁꯛꯄꯤꯉꯩꯗꯒꯤ ꯍꯧꯒꯠꯂꯛꯄꯒ ꯑꯗꯨꯝ ꯖꯒꯣꯏꯁꯤ ꯑꯗꯨꯝ ꯁꯥꯕ ꯍꯩꯔꯦꯕ꯫ ꯀꯔꯝꯕ ꯖꯒꯣꯏ ꯁꯥꯒꯦ ꯍꯥꯏꯕꯗ ꯃꯥ ꯀꯩꯁꯨ ꯃꯄꯥꯟꯒꯤ ꯄꯟꯖꯥꯕꯤ ꯁꯥꯗꯦ, ꯕꯪꯒ꯭ꯂꯥ ꯗꯥꯟꯁ ꯁꯥꯗꯦ, ꯀꯩꯁꯨ ꯈꯤꯇꯪ ꯍꯥꯏꯔꯦ ꯇꯥꯊꯤꯡ ꯍꯥꯏꯕ ꯑꯗꯨꯝ ꯀꯣꯜꯂꯛꯑꯦꯕ꯫ ꯁꯝꯅ ꯍꯥꯏꯔꯕꯗ ꯑꯩꯈꯣꯏ ꯑꯗꯨꯝ ꯕ꯭ꯂꯗꯁꯤꯗ ꯑꯗꯨꯝ ꯌꯥꯎꯔꯛꯑꯕꯅꯦ ꯍꯥꯏꯕ ꯀꯤꯅꯤꯡꯉꯥꯏ ꯑꯣꯏꯗꯦ꯫ ꯑꯩꯈꯣꯏ ꯃꯄꯥꯟꯒꯤ ꯂꯥꯛꯑ ꯑꯩꯈꯣꯏ ꯀꯩꯅꯣ ꯇꯧꯋꯦ, ꯀꯤꯅꯤꯡꯉꯥꯏ ꯀꯩꯝ ꯂꯩꯇꯦ꯫ ꯀꯔꯤꯝ ꯂꯩꯇꯦ꯫ ꯑꯩꯈꯣꯏ ꯃꯁꯤꯗꯤ ꯇꯁꯦꯡꯅ ꯍꯥꯏꯔꯕꯗ ꯑꯗꯨꯝ ꯑꯩꯈꯣꯏ ꯏꯁꯥꯅ, ꯑꯩꯅ ꯉꯁꯥꯏ ꯍꯥꯏꯖꯕꯗꯣ, ꯑꯩꯅ ꯍꯥꯏꯖꯅꯤꯡꯕꯗꯤ ꯇꯁꯦꯡꯅ ꯍꯥꯏꯔꯕꯗ ꯑꯩꯈꯣꯏꯅ ꯗꯦꯜꯂꯤꯗ ꯂꯩꯒꯦꯔꯥ, ꯕꯣꯝꯕꯦꯗ ꯂꯩꯒꯦꯔꯥ, ꯑꯦꯅꯤ ꯋꯦꯌꯔ, ꯄ꯭ꯔꯤꯊꯤꯕꯤ ꯃꯐꯝ ꯑꯃꯗ ꯂꯩꯁꯅꯨꯀꯣ, ꯑꯩꯈꯣꯏꯒꯤ ꯏꯁꯩꯁꯤ ꯇꯁꯦꯡꯅ ꯍꯥꯏꯔꯕꯗ ꯑꯍꯤꯡ ꯑꯃ ꯁꯨꯝ ꯃꯅꯤꯄꯨꯔꯗ ꯂꯩꯔꯒ ꯑꯩꯈꯣꯏ ꯂꯩꯀꯥꯏꯗꯒ ꯂꯥꯏ ꯍꯔꯥꯎꯕꯒ ꯁꯨꯝ ꯇꯥꯕꯗꯨꯗꯤ ꯅꯨꯡꯇꯤ ꯈꯨꯗꯤꯡꯒꯤ ꯃꯁꯤ ꯂꯥꯏ ꯍꯔꯥꯎꯔꯦ, ꯑꯗꯨꯝ ꯈꯪꯉꯤꯀꯣ꯫ ꯂꯥꯏ ꯍꯔꯥꯎꯕꯒꯤ ꯁꯨꯔꯁꯦ ꯑꯩꯅ ꯃꯗꯨ ꯑꯩ ꯏꯁꯥꯃꯛ ꯑꯗꯨꯝ ꯀꯩꯅꯣꯅꯦ, ꯃꯁꯤ ꯊꯦꯡꯅꯈ꯭ꯔꯕ ꯋꯥꯅꯦ꯫ ꯑꯗꯨꯒ ꯑꯩꯈꯣꯏ ꯗꯦꯜꯂꯤꯗ ꯂꯩꯔꯤꯉꯩꯗꯀꯣ, ꯗꯦꯜꯂꯤ ꯂꯩꯔꯤꯉꯩꯗ ꯑꯩꯈꯣꯏꯒꯤ ꯏꯃꯥꯟꯅꯕ ꯑꯃꯈꯛꯅ ꯑꯩꯒꯤ ꯌꯨꯝ ꯊꯪꯅꯕ, ꯑꯩꯈꯣꯏꯒꯤ ꯔꯦꯟꯇ ꯂꯣꯏ ꯂꯩꯔꯛꯄ ꯉꯥꯛꯇꯅꯤꯀꯣ꯫ ꯑꯗ ꯃꯥꯅ ꯂꯥꯏ ꯍꯔꯥꯎꯕꯒꯤ ꯕꯥꯁꯤ ꯌꯥꯝ ꯈꯣꯡꯉꯦ ꯃꯁꯤ ꯑꯉꯥꯡꯁꯦ꯫ ꯕꯥꯁꯤꯗ ꯉꯥꯎꯖꯕ ꯍꯥꯏꯇꯥꯔꯦ꯫ ꯃꯥꯁꯦ ꯃꯇꯝꯗꯨꯗ ꯀꯥꯏꯗꯅꯣ, ꯖꯥꯃꯤꯌꯥꯗ ꯀꯩꯅꯣ ꯇꯝꯕ ꯁꯥꯇ꯭ꯔꯅꯦ꯫ ꯖꯥꯃꯤꯌꯥ ꯃꯨꯁꯂꯤꯝ꯫ ꯑꯣꯀꯦ꯫ ꯑꯗꯣ ꯃꯥꯅ ꯕꯥꯁꯤꯁꯦ ꯑꯍꯤꯡꯁꯤꯗ ꯈꯣꯡ, ꯑꯩ ꯇꯨ ꯈ꯭ꯌꯥꯎ ꯆꯣꯡꯉꯦꯕ, ꯑꯩꯈꯣꯏꯒꯤ ꯍꯩꯔꯥꯡ ꯒꯣꯏꯅꯤꯗꯥꯅ ꯇꯧꯕꯁꯦ ꯃꯥꯅ ꯈꯣꯡꯉꯛꯄ꯫ ꯂꯥꯞꯅ ꯂꯩꯈ꯭ꯔꯒ ꯍꯦꯟꯅ ꯅꯨꯡꯁꯤꯌꯦ ꯑꯗꯨ꯫ ꯃꯥꯅꯦ, ꯃꯥꯅꯦ, ꯃꯥꯅꯦ꯫ ꯑꯗꯣ ꯑꯩꯅ ꯈꯜꯂꯦ, ꯑꯣ, ꯑꯩꯈꯣꯏꯒꯤ ꯀꯩꯅꯣꯁꯤꯗ, ꯕ꯭ꯂꯗꯁꯤꯗ ꯑꯃꯗꯤ ꯌꯥꯎꯕ ꯖꯥꯠꯅꯤꯀꯣ꯫ ꯀꯔꯤꯒꯤꯅꯣ ꯑꯩꯅ ꯁꯤ ꯌꯧꯔꯒ ꯑꯃꯨꯛꯀ ꯍꯦꯟꯅ ꯅꯨꯡꯁꯤꯔꯤꯁꯦ ꯀꯥꯏꯅ ꯈꯜꯂꯦꯕꯀꯣ꯫ ꯑꯗꯣ ꯉꯁꯥꯏꯒꯤ ꯑꯩꯅ ꯍꯥꯏꯖꯕꯗꯣ, ꯑꯩꯁꯦ ꯑꯣꯇꯣꯃꯦꯇꯤꯀꯦꯂꯤ ꯅꯨꯡꯗꯥꯡ ꯑꯍꯤꯡꯁꯤꯗ ꯇꯨ ꯆꯨꯡꯉꯛꯏꯁꯦ꯫ ꯑꯣ, ꯑꯩꯉꯣꯟꯗ ꯉꯁꯥꯏ ꯑꯩꯅ ꯍꯥꯏꯖꯕꯗꯣ, ꯑꯩꯒꯤ ꯕ꯭ꯂꯗꯁꯤꯗ ꯑꯗꯨꯝ ꯇꯤꯜꯂꯒ ꯂꯩꯈ꯭ꯔꯕꯅꯦ꯫ ꯑꯗꯨꯅ ꯑꯩꯅ ꯄꯨꯊꯣꯛꯄ ꯁꯨꯔ ꯅꯠꯇꯦ, ꯌꯥꯏꯁ꯭ꯀꯨꯜ ꯄꯥꯈꯪ ꯑꯉꯥꯎꯕꯁꯦ ꯍꯥꯟꯅ ꯂꯩꯖꯕ ꯁꯨꯔꯅꯤ꯫ ꯑꯩꯅ ꯁꯨꯔꯁꯦ ꯑꯃꯨꯛ ꯑꯩꯅ ꯁꯦꯝꯗꯣꯛ ꯁꯥꯗꯣꯛꯑꯒ ꯈꯔ ꯄꯨꯊꯣꯔꯛꯑꯒꯀꯣ, ꯇꯞꯅ ꯃꯦꯟꯕ ꯃꯇꯝꯗ ꯑꯣꯜꯔꯦꯗꯤ ꯑꯩꯒꯤ ꯏꯁꯩꯁꯦ ꯍꯥꯟꯅ ꯍꯤꯠ ꯆꯠꯂꯒ ꯂꯩꯈ꯭ꯔꯦꯕ꯫ ꯑꯩꯈꯣꯏ ꯀꯕꯨꯏꯒꯤ ꯑꯩꯈꯣꯏꯒꯤ ꯍꯥꯏꯔꯤꯕ ꯀꯩꯅꯣꯁꯤ ꯐꯣꯛꯁꯦ ꯍꯥꯟꯅ ꯑꯣꯜꯔꯦꯗꯤ ꯍꯤꯠ ꯆꯠꯂꯒ ꯍꯦ ꯁꯤꯝꯂꯥꯅ ꯑꯗꯨꯝ ꯃꯌꯥꯝ ꯁꯛ ꯂꯩꯔꯝꯅꯦꯕ꯫ ꯑꯗꯣ ꯑꯩꯅ ꯑꯃꯨꯛ ꯄꯨꯊꯣꯛꯑꯒꯀꯣ, ꯑꯩꯅ ꯑꯃꯨꯛꯀ ꯑꯃꯨꯛ ꯄꯤꯖꯕꯩ ꯋꯥꯅꯦꯕ, ꯀꯩꯁꯨ ꯅꯠꯇꯦꯕ꯫ ꯑꯗꯨꯗꯤ ꯑꯩꯈꯣꯏꯒꯤ ꯄꯨꯀꯩ ꯍꯥꯏꯇꯥꯔꯦꯀꯣ꯫ ꯄꯨꯀꯩꯅꯤ꯫ ꯄꯨꯀꯩꯁꯤ ꯖꯥꯇꯤ ꯃꯌꯥꯝ ꯂꯩꯅꯤꯀꯣ꯫ ꯃꯥꯅꯦ, ꯃꯥꯅꯦ꯫ ꯑꯦꯕ꯭ꯔꯤ ꯖꯥꯇꯤ ꯂꯩꯕ ꯄꯨꯀꯩꯁꯦ ꯑꯩꯈꯣꯏ ꯒꯣꯔꯃꯦꯟꯅ ꯃꯅꯤꯄꯨꯔꯒꯤ ꯂꯦꯚꯦꯜ ꯐꯥꯎꯗꯗꯤꯀꯣ, ꯃꯁꯤ ꯑꯩꯈꯣꯏ ꯀꯩꯅꯣ ꯇꯧꯕꯤꯔꯛꯏꯕ, ꯄꯣꯄꯨꯂꯔꯥꯏꯁ ꯇꯧꯕꯤꯔꯛꯏꯕ꯫ ꯄꯣꯄꯨꯂꯔꯥꯏꯁ ꯇꯧꯕ ꯃꯤ ꯃꯌꯥꯝꯁꯨ ꯑꯗꯨꯝ ꯌꯥꯝꯅ ꯑꯗꯨꯝ ꯄꯥꯝꯅꯕ ꯑꯣꯏꯀꯣ, ꯍꯥꯟꯅ ꯄꯥꯝꯕ ꯍꯤꯠ ꯑꯣꯏꯔꯕꯅꯤꯅ꯫ ꯃꯌꯥꯝꯒꯤ ꯍꯥꯏꯕꯗꯤ ꯖꯦꯅꯦꯔꯦꯁꯟ ꯕꯥꯏ ꯖꯦꯅꯦꯔꯦꯁꯟ ꯑꯗꯨꯝ ꯃꯌꯥꯝꯒꯤ ꯀꯩꯅꯣ ꯊꯃꯣꯏꯗ ꯂꯩꯔꯕ ꯑꯃꯁꯨꯡ ꯍꯦꯛ ꯇꯥꯕꯗ ꯑꯗꯨꯝ ꯁꯛꯅꯤꯡꯕ ꯈꯣꯠꯅꯤꯡꯕ ꯂꯩꯔꯕꯅꯤꯅ꯫ ꯃꯥꯅꯦ, ꯃꯥꯅꯦ꯫ ꯑꯗꯣ ꯍꯥꯏꯔꯤꯕ ꯑꯩꯈꯣꯏꯒꯤ ꯃꯩꯇꯩꯗ ꯅꯠꯇꯕꯤꯗ ꯗꯤꯐ꯭ꯔꯦꯟ ꯑꯩꯈꯣꯏꯒꯤ ꯀꯝꯃꯨꯅꯤꯇꯤ ꯃꯌꯥꯝꯁꯤꯒꯤ ꯑꯗꯨꯒꯨꯝꯕ ꯌꯥꯝꯅ ꯌꯨꯅꯤꯛ ꯑꯣꯏꯕ ꯁꯨꯔ ꯇꯥꯟ ꯃꯥꯒꯤ ꯐꯣꯛ ꯇ꯭ꯔꯦꯗꯤꯁꯟꯗ ꯂꯩꯔꯤꯁꯦ, ꯃꯁꯤ ꯑꯩꯈꯣꯏꯅ ꯐꯤꯂꯝꯗꯀꯣ, ꯐꯤꯂꯝꯗ ꯑꯩꯈꯣꯏ ꯏꯟꯇꯔꯅꯦꯁꯅꯦꯂꯥꯏꯁ ꯇꯧꯕꯒꯗꯤ, ꯅꯦꯁꯅꯦꯂꯥꯏꯁ ꯇꯧꯕꯒꯗꯤ ꯌꯥꯒꯅꯤ ꯀꯥꯏ ꯈꯟꯕꯤꯕ꯭ꯔꯥ ꯃꯁꯤ? ꯌꯥꯅꯤ꯫ ꯑꯗꯨ ꯑꯣꯏꯇꯥꯔꯗꯤ ꯑꯩꯈꯣꯏ ꯁꯤ ꯀꯩ ꯍꯥꯏꯇꯥꯔꯦ, ꯃꯅꯤꯄꯨꯔꯁꯤ ꯃꯥꯔꯀꯦꯠꯁꯤ ꯌꯥꯝ ꯄꯤꯛꯏ ꯍꯧꯖꯤꯛ ꯈꯪꯕꯤꯔꯦꯀꯣ꯫ ꯍꯧꯖꯤꯛ ꯌꯥꯝꯅ ꯃꯥꯔꯀꯦꯠꯁꯤ ꯗꯥꯎꯟ ꯑꯣꯏꯕ ꯍꯥꯏꯇꯥꯔꯦꯀꯣ꯫ ꯃꯥꯅꯦ, ꯃꯥꯅꯦ꯫ ꯃꯇꯥꯡꯁꯤꯗ ꯃꯇꯝ ꯑꯃꯗꯗꯤ 2007-8 ꯑꯗꯥꯏꯗꯗꯤ ꯄꯨꯔꯥ ꯄꯤꯛꯅꯦꯕ ꯑꯩꯈꯣꯏ ꯃꯥꯔꯀꯦꯠꯁꯦꯀꯣ꯫ ꯏꯚꯟ ꯌꯥꯏꯁ꯭ꯀꯨꯜꯒꯤ ꯄꯥꯈꯪ ꯑꯉꯥꯎꯕꯒꯤ ꯄꯦꯔꯦꯠꯇꯒꯤ ꯗꯥꯎꯟ ꯑꯣꯏꯕ ꯈꯔ ꯈꯔ ꯍꯧꯔꯛꯑꯦꯅ ꯍꯧꯔꯛꯏꯅꯦ, ꯍꯧꯔꯛꯏꯅꯦ꯫ ꯂꯧꯖꯒꯦ, ꯃꯗꯨꯋꯥꯏꯗꯣ ꯇꯁꯦꯡꯅ ꯗꯥꯎꯟ ꯑꯣꯏꯔꯕꯅꯤ꯫ ꯑꯣꯏꯕ, ꯑꯗꯨ ꯑꯣꯏꯇꯥꯔꯗꯤ ꯃꯗꯨꯅ ꯀꯔꯤꯒꯨꯝꯕ, ꯍꯥꯏꯕꯗꯤ ꯏꯚꯟ ꯋꯥꯔꯤꯗꯨ ꯏꯟꯇꯔꯅꯦꯁꯅꯦꯜ ꯌꯧꯕ ꯌꯥꯕ ꯋꯥꯔꯤꯅꯦ ꯑꯗꯨꯝ ꯂꯧꯖꯩꯌꯦꯕ꯫ ꯑꯗꯨꯅ ꯃꯁꯤ ꯑꯩꯈꯣꯏ ꯀꯔꯤꯒꯨꯝꯕ ꯀꯥꯟꯗꯗꯤ ꯑꯁ, ꯃꯁꯤ ꯑꯩꯈꯣꯏ ꯃꯥꯔꯀꯦꯠꯁꯤꯕꯨ ꯏꯟꯇꯔꯅꯦꯁꯅꯦꯜ, ꯍꯧꯖꯤꯛꯀꯤ ꯇꯥꯏꯃꯤꯡꯁꯦ ꯃꯔꯨ ꯑꯣꯏꯅ ꯌꯦꯡꯉꯀꯥꯟꯗ ꯑꯩꯈꯣꯏ ꯏꯟꯇꯔꯅꯦꯁꯅꯦꯜꯒꯤ ꯌꯧꯕ ꯉꯝꯕ ꯐꯤꯂꯝꯁꯦ ꯏꯁꯩꯗ ꯕꯦꯁ ꯇꯧꯒꯦꯔꯥ ꯅꯠꯇ꯭ꯔꯒ ꯀꯔꯤꯗ ꯕꯦꯁ ꯇꯧꯒꯦꯒꯦ, ꯃꯁꯤ ꯌꯧꯕ ꯉꯝꯒꯅꯤ ꯀꯥꯏ ꯈꯟꯕꯤꯕꯒ ꯌꯥꯎꯕ꯭ꯔꯥ? ꯑꯗꯨꯒ ꯃꯁꯤ ꯄ꯭ꯂꯥꯟꯒꯗꯤ ꯂꯩꯕꯤꯕ꯭ꯔꯥ? ꯉꯝꯅꯤ, ꯉꯝꯕ ꯍꯥꯏꯕꯨ, ꯉꯝꯗꯅ ꯃꯌꯥꯝ ꯑꯃ ꯌꯧꯈ꯭ꯔꯕꯅꯦ꯫ ꯇꯁꯦꯡꯅ ꯍꯥꯏꯕꯩꯗꯤ ꯑꯩꯈꯣꯏꯅ ꯈꯣꯡꯒꯨꯜ ꯏꯜꯂꯤꯕ ꯑꯩꯈꯣꯏꯁꯤꯅ ꯇꯞꯊꯍꯧꯕꯒꯤ, ꯑꯍꯜ ꯂꯃꯟꯁꯤꯡꯗꯨꯒꯤ ꯃꯃꯥꯡꯗ ꯆꯠꯈ꯭ꯔꯤꯕ ꯀꯥꯡꯕꯨꯗꯨꯒꯤ ꯊꯣꯏꯗꯣꯛꯅ ꯑꯩꯈꯣꯏꯅ ꯃꯗꯨꯗ ꯆꯪꯁꯤꯜꯂꯨꯗꯕꯒꯤ ꯇꯧꯕꯅꯤ꯫ ꯑꯗꯣ ꯁꯤ ꯑꯁꯨꯝ ꯁꯤ ꯑꯩꯈꯣꯏꯅ ꯁ꯭ꯇꯦꯠꯀꯤ ꯄꯦꯇ꯭ꯔꯣꯅꯦꯖ ꯗꯔꯀꯥꯔ ꯇꯥꯕ꯭ꯔꯥ, ꯅꯠꯇ꯭ꯔꯒ ꯃꯁꯤ ꯑꯩꯈꯣꯏ ꯅꯩꯅꯕ ꯗꯔꯀꯥꯔ ꯇꯥꯕ꯭ꯔꯥ, ꯅꯠꯇ꯭ꯔꯒ ꯃꯁꯤ ꯈꯪꯕꯁꯤ ꯀꯃꯥꯏꯅ ꯈꯪꯕꯒꯤ ꯗꯔꯀꯥꯔ ꯇꯥꯏꯅ ꯁꯤ ꯀꯃꯥꯏꯅ ꯈꯪꯕ, ꯇꯧꯁꯤꯒꯦ ꯈꯟꯕꯤꯒꯦ? ꯑꯩꯈꯣꯏꯁꯦ ꯇꯁꯦꯡꯅ ꯍꯥꯏꯕꯗ ꯅꯩꯅꯕ ꯑꯃꯗꯤ ꯃꯊꯧ ꯇꯥꯔꯦ꯫ ꯃꯔꯝꯗꯤ ꯍꯧꯖꯤꯛ ꯍꯧꯖꯤꯛ ꯂꯩꯔꯤꯕ ꯐꯤꯂꯝꯒꯤ ꯇ꯭ꯔꯦꯟꯁꯤꯗꯤ ꯇꯁꯦꯡꯅ ꯍꯥꯏꯔꯕꯗ ꯑꯩꯈꯣꯏ ꯖꯪ ꯐꯨꯗ ꯀꯩ ꯍꯥꯏꯇꯥꯔꯦ, ꯑꯩꯈꯣꯏ ꯍꯧꯖꯤꯛ ꯇꯧꯔꯤꯁꯦ ꯁꯔꯚꯥꯏꯚ ꯇꯧꯕ ꯉꯝꯅꯕ, ꯌꯨꯝꯒꯤ ꯀꯔꯤꯒꯤꯀꯣ, ꯐꯦꯃꯤꯂꯤ ꯄꯨꯕ ꯉꯝꯅꯕꯒꯤ ꯐꯤꯂꯝ ꯈꯨꯅꯝꯗꯨꯗꯅꯤ ꯆꯪꯁꯤꯟꯅꯔꯤꯁꯦ꯫ ꯑꯗꯨꯒ ꯇꯁꯦꯡꯅ ꯏꯟꯇꯔꯅꯦꯁꯅꯦꯜ ꯂꯦꯚꯦꯜꯗ ꯑꯩꯈꯣꯏꯒꯤ ꯇꯁꯦꯡꯅ ꯆꯪꯁꯤꯟꯕ ꯅꯠꯇꯦ, ꯀꯩꯅꯣꯒꯤ ꯅꯠꯇ꯭ꯔꯒꯁꯨ, ꯑꯥꯔꯠ ꯐꯤꯜꯝꯗ ꯅꯠꯇ꯭ꯔꯒꯁꯨꯀꯣ, ꯀꯃꯔꯁꯤꯌꯦꯜꯂꯤ ꯀꯃꯥꯏꯅ ꯇꯧꯔꯒ ꯋꯥꯈꯜꯁꯦ ꯑꯩꯈꯣꯏ ꯈꯟꯕ ꯃꯇꯝ ꯌꯧꯔꯕ꯭ꯔꯥ ꯁꯤꯅꯦ ꯑꯩ ꯍꯪꯒꯠꯆꯩꯁꯦ꯫ ꯃꯔꯝꯗꯤ ꯑꯗꯨꯗꯤ ꯑꯩꯅ ꯉꯁꯥꯏꯗꯣ, ꯑꯗꯨꯗꯤ ꯌꯥꯝ ꯊꯤꯅ ꯃꯇꯝ ꯌꯧꯔꯕꯅꯦ꯫ ꯃꯔꯝꯗꯤ ꯀꯩꯅꯣ ꯍꯥꯏꯗ ꯃꯥꯔꯀꯦꯠ ꯄꯤꯛꯁꯜꯂꯛꯑꯕꯅꯤꯅ꯫ ꯍꯣꯏ꯫ ꯀꯩꯗꯧꯔꯨꯅꯤ? ꯑꯩꯈꯣꯏ ꯄ꯭ꯔꯣꯗ꯭ꯌꯨꯁꯔ ꯈꯔ ꯁ꯭ꯋꯥꯏꯗ ꯁꯨꯝ, ꯗꯥꯏꯔꯦꯛꯇꯔ ꯈꯔ ꯁ꯭ꯋꯥꯏꯗ ꯁꯨꯝ ꯅꯩꯅꯕꯗꯨꯗꯤ ꯅꯣꯡꯃꯩ ꯅꯣꯡꯃꯩ ꯁꯨꯝ ꯄꯤꯛꯁꯜꯂꯛꯑꯦꯀꯣ꯫ ꯍꯣꯏ꯫ ꯑꯗꯨ ꯍꯣꯜꯒꯤ ꯐꯤꯕꯝ ꯃꯌꯥꯝꯅ ꯈꯪꯕꯤꯗꯨꯉꯥꯏꯀꯣ꯫ ꯀꯩꯁꯨ ꯑꯩꯈꯣꯏ ꯑꯦꯛꯖꯤꯕꯤꯠ ꯇꯧꯅꯕ ꯃꯐꯝꯁꯦ ꯂꯩꯁꯤꯜꯂꯛꯇ꯭ꯔꯕꯅꯦꯕ꯫ ꯑꯗꯨ ꯌꯥꯝ ꯅꯨꯡꯉꯥꯏꯕ ꯑꯃꯅ, ꯍꯣꯃꯦ ꯂꯥꯛꯄꯁꯦ ꯌꯥꯝ ꯅꯨꯡꯉꯥꯏꯕ ꯋꯥꯔꯤ ꯑꯃ ꯁꯥꯔꯛꯑꯣꯁꯤ꯫ ꯃꯔꯝꯗꯤ ꯑꯩꯈꯣꯏ ꯍꯟꯗꯛ ꯑꯦ ꯑꯥꯔ ꯔꯍꯃꯟꯒ ꯂꯥꯛꯇꯅ ꯕꯦꯗꯞꯇꯤꯒ ꯃꯥꯒ ꯂꯥꯛ ꯈꯣꯠꯇꯅ ꯂꯣꯛꯇꯥꯛꯀꯤ ꯏꯁꯩ ꯑꯗꯨꯗꯨ ꯇꯧꯈꯤꯗꯅꯀꯣ꯫ ꯑꯗꯩꯗꯤ ꯌꯥꯝ ꯅꯨꯡꯉꯥꯏꯕ ꯑꯃ ꯍꯣꯃꯦꯟꯅ ꯅꯍꯥꯟꯃꯨꯛ ꯑꯩꯈꯣꯏꯗꯤ ꯑꯩ ꯄ꯭ꯂꯦꯠꯐꯣꯔꯝ ꯑꯃꯗ ꯍꯥꯏꯕ ꯑꯩ ꯇꯥꯖꯍꯧꯋꯤ, ꯏꯁꯥꯒꯤ ꯌꯧꯍꯧꯋꯦꯕ꯫ ꯀꯩꯅꯣꯒꯤ ꯗꯣꯛꯇꯔ ꯌꯥꯏꯃꯒꯤ ꯌꯥꯝ ꯊꯤꯅ ꯐꯥꯎꯈꯤꯕ ꯍꯥꯏꯇꯥꯔꯦꯀꯣ, ꯌꯥꯝ ꯊꯤꯅ ꯐꯥꯎꯈꯤꯕ ꯏꯁꯩ "ꯍꯩ ꯌꯥꯔꯦ, ꯍꯩ ꯌꯥꯔꯦ, ꯍꯩ ꯌꯥꯔꯦ" ꯑꯗꯣ, ꯑꯗꯨ ꯀꯩꯅꯣꯅ ꯃꯌꯥꯝꯅ ꯍꯥꯏꯅꯩꯅ ꯑꯦ ꯑꯥꯔ ꯔꯍꯃꯟꯒꯤ ꯏꯁꯩꯅꯤ ꯁꯤꯅꯦꯕ꯫ ꯍꯣꯃꯦꯟꯅ ꯁꯦꯡꯗꯣꯛꯈꯤ ꯅꯨꯃꯤꯠꯇꯨꯗ ꯑꯩ ꯅꯤꯡꯁꯤꯡꯖꯍꯧꯋꯦ꯫ ꯀꯗꯥꯏꯗꯒꯤ ꯑꯦ ꯑꯥꯔ ꯔꯍꯃꯟ ꯑꯩꯈꯣꯏꯗꯤ ꯄꯨꯈꯤꯕꯅꯤ, ꯃꯥꯒꯤ ꯁꯥꯇ꯭ꯔꯁꯤꯡꯗꯣ ꯄꯨꯡ ꯌꯩꯕ ꯌꯥꯝ ꯂꯩ꯫ ꯑꯗꯣ ꯃꯁꯤ ꯃꯔꯝꯗꯤ ꯀꯩꯅꯣꯗꯁꯨ, ꯁꯥꯎꯠꯇꯁꯨ ꯃꯁꯤꯒꯤ ꯇ꯭ꯌꯨꯟꯁꯦ ꯏꯂꯩ ꯂꯩꯇꯧꯅ ꯈꯜꯂꯦ, ꯃꯔꯝꯗꯤ ꯀꯔꯅꯥꯇꯤꯛ ꯃ꯭ꯌꯨꯖꯤꯛꯀ ꯇꯥꯕ ꯃꯇꯝꯗ꯫ ꯑꯗꯣ ꯑꯦ ꯑꯥꯔ ꯔꯍꯃꯟ ꯍꯣꯏꯒꯨꯝꯕ ꯐꯤꯒꯔ ꯑꯃꯗꯤ ꯃꯣꯏ ꯄ꯭ꯔꯤꯊꯤꯕꯤꯁꯤ ꯁꯤꯟ ꯊꯨꯡꯅ ꯍꯥꯏꯇꯥꯔꯦ, ꯏꯟꯗꯤꯌꯥꯒꯤ ꯇꯣꯛꯈ꯭ꯔꯣꯕ, ꯃꯅꯤꯄꯨꯔ ꯌꯧꯔꯛꯏꯅꯤꯅꯦꯀꯣ, ꯐꯣꯛ ꯊꯤ ꯃꯇꯝꯗ꯫ ꯑꯗꯣ ꯃꯁꯤ ꯃꯉꯣꯟꯗ ꯀꯗꯥꯏꯗ, ꯉꯁꯥꯏ ꯗꯦꯜꯂꯤ ꯆꯠꯂꯒ ꯕꯥꯁꯤ ꯈꯣꯡꯉꯀꯥꯟꯗ ꯀꯩꯅꯣ ꯇꯥꯕꯤꯔꯤ, ꯀꯩꯅꯣꯗ ꯊꯃꯣꯏꯗ ꯇꯤꯡ ꯂꯥꯎꯒꯦ ꯍꯥꯏꯗꯅ꯫ ꯑꯗꯨꯃꯥꯏꯅ ꯃꯣꯏꯁꯨ ꯑꯩꯈꯣꯏꯒꯤ ꯃꯅꯤꯄꯨꯔꯁꯦ ꯑꯗꯨꯝ ꯂꯥꯏꯔꯤꯛ ꯇꯝꯕ ꯍꯥꯏꯇꯥꯔꯦꯀꯣ, ꯁꯥꯇ꯭ꯔ ꯃꯌꯥꯝꯗꯤ ꯑꯦꯕ꯭ꯔꯤꯋꯦꯌꯔ ꯆꯠꯄꯅꯤꯅ, ꯑꯗꯨ ꯃꯣꯏ ꯑꯗꯨꯃꯥꯏꯅ ꯃꯥꯏ ꯃꯈꯥꯗꯁꯨ ꯄꯨꯡ ꯌꯩꯕ ꯀꯩꯀꯩ ꯃꯌꯥꯝ ꯂꯩ ꯍꯥꯏꯕꯅꯤꯅ, ꯃꯁꯤ ꯇꯁꯦꯡꯅ ꯃꯥ ꯇꯥꯔꯒ ꯃꯗꯨ ꯃꯉꯣꯟꯗ ꯆꯪꯈꯤꯕꯅꯤ ꯀꯥꯏꯅꯁꯨ ꯑꯗꯨ ꯁꯤ ꯈꯟꯕꯤꯕ꯭ꯔꯥ ꯑꯗꯨ ꯃꯁꯤ? ꯇꯁꯦꯡꯅ ꯃꯁꯦ ꯑꯩꯅꯕꯨꯗꯤ ꯃꯉꯣꯟꯗ ꯍꯪꯉꯨꯕꯁꯨ ꯅꯠꯇꯦ, ꯑꯗꯨꯕꯨ ꯑꯩꯒꯤ ꯕꯤꯟꯗꯤꯌꯥꯒꯤ ꯔꯦꯀꯣꯔꯠ ꯁꯥꯎꯟ ꯏꯟꯖꯤꯅꯤꯌꯥꯔꯤꯡ ꯑꯣꯏꯕ ꯕꯣꯕꯤꯟ ꯑꯃ ꯂꯩꯌꯦ꯫ ꯍꯣꯏ, ꯍꯣꯏ꯫ ꯃꯥꯗꯤ ꯃꯥꯒꯤ ꯃꯈꯥꯗ ꯍꯥꯏꯕ ꯇꯥꯔꯦꯀꯣ, ꯃꯇꯝꯗꯨꯗ ꯃꯥꯅ ꯍꯥꯏꯐꯦꯠꯇꯤ ꯍꯥꯏꯈꯤ꯫ ꯑꯗꯨꯅ ꯑꯩ ꯏꯁꯩꯁꯦ ꯐꯥꯎꯔ ꯃꯇꯨꯡꯗꯅꯤ꯫ Okay, okay. ꯑꯗ ꯇꯁꯦꯡꯅꯃꯛ ꯏꯁꯩꯁꯦ ꯀꯥꯏꯗꯒꯤ ꯍꯧꯔꯛꯀꯦ ꯍꯥꯏꯕ ꯃꯇꯝꯗ, ꯅꯣꯡꯃ ꯑꯩꯁꯦ ꯀꯩꯅꯣꯗ, ꯆꯤꯟꯅꯥꯏꯗ, ꯆꯤꯟꯅꯥꯏꯗ ꯆꯠꯄꯅꯦ ꯑꯩꯁꯦ꯫ ꯆꯤꯟꯅꯥꯏꯗ ꯆꯠꯀꯥꯟꯗ, ꯋꯥꯔꯤ ꯈꯤꯇꯪ ꯁꯥꯡ ꯈꯤꯇꯪ ꯁꯝꯂꯞꯅ ꯂꯤꯖꯒꯦꯀꯣ꯫ ꯁꯝꯕꯤꯌꯨ, ꯌꯥꯝ ꯁꯝꯕꯤꯌꯨ꯫ ꯌꯥꯝ ꯁꯝꯗ ꯌꯥꯔꯣꯏꯕ꯫ ꯆꯤꯟꯅꯥꯏ ꯆꯠꯀꯥꯟꯗ ꯔꯦꯜꯋꯦ ꯁ꯭ꯇꯦꯁꯟꯗ ꯇꯥꯕꯅꯦ ꯑꯩꯅ ꯏꯁꯩꯁꯦ꯫ ꯕꯣꯏꯁ ꯑꯅ ꯃꯣꯏꯒꯤ ꯐꯤꯂꯝ ꯈꯛꯀꯤꯅꯦ꯫ ꯑꯗ ꯀꯦꯁꯦꯠꯁꯦ ꯑꯩꯅ ꯇꯥꯕ ꯃꯇꯝꯗ ꯑꯩꯅ ꯏꯁꯩꯁꯦ ꯇꯥꯏꯌꯦꯕ꯫ ꯑꯗꯨꯒ ꯍꯦꯛ ꯇꯥꯏꯃꯤꯡꯁꯤꯡ ꯑꯩꯈꯣꯏꯒꯤ ꯐꯥꯔꯁ ꯑꯟꯇꯔꯥꯒꯤ ꯃꯔꯛꯀꯤ ꯂꯣꯏꯔꯝꯗꯥꯏꯒꯤ, ꯑꯩꯈꯣꯏꯗꯗꯤ ꯑꯩꯅ ꯀꯩꯅꯣ, ꯃꯩꯇꯩꯂꯣꯟꯗ ꯁꯨꯃꯥꯏꯅ ꯍꯥꯏꯕꯅꯦ, "ꯅꯪꯅ ꯃꯣꯏꯔꯥꯡ ꯂꯝꯖꯥꯎ ꯑꯣꯏꯔꯕꯁꯨ ꯅꯨꯡꯁꯤꯖꯩꯅꯤ ꯑꯩꯅ ꯂꯥꯏꯔꯕ" ꯍꯥꯏꯅ꯫ ꯑꯗꯨ ꯃꯇꯦꯛ ꯑꯃꯈꯛ ꯑꯩꯅ ꯄꯤꯁꯇꯣ, "ꯅꯪꯅ ꯃꯣꯏꯔꯥꯡ ꯂꯝꯖꯥꯎ ꯑꯣꯏꯔꯕꯁꯨ ꯅꯨꯡꯁꯤꯖꯩꯅꯦ ꯑꯩꯅ ꯂꯥꯏꯔꯕ" ꯍꯥꯏꯕꯅꯦ꯫ ꯐꯖꯈ꯭ꯔꯦ꯫ ꯍꯦꯛ ꯁꯥꯎꯠꯇꯨꯗ ꯑꯗꯨꯒꯤ ꯁꯨꯔꯗꯣ ꯁꯛꯂꯛꯏꯅꯦꯕ꯫ ꯏꯁꯩ ꯃꯇꯦꯛꯁꯦ ꯈꯛꯇꯅꯤꯀꯣ, ꯑꯩꯅ ꯏꯁꯤꯡ ꯂꯧꯕ꯭ꯔꯥ ꯀꯩꯅꯣꯝ ꯆꯪꯕꯅꯤ, ꯀꯥꯎꯔꯦ꯫ ꯔꯦꯟ ꯉꯥꯛꯇꯪ ꯈꯥꯝꯕꯤꯗꯣ ꯁ꯭ꯇꯦꯁꯟꯗꯅꯤ꯫ ꯍꯣꯏ, ꯍꯣꯏ꯫ ꯑꯗꯩꯗꯤ ꯑꯦꯁ, ꯑꯩꯅ ꯍꯥꯏꯔꯦ, "ꯁꯤ ꯀꯦꯁꯦꯠꯁꯦ ꯑꯩ ꯄꯨꯈ꯭ꯔꯒꯦ" ꯍꯥꯏꯕꯅꯦꯕ ꯃꯣꯏꯗ ꯑꯩꯅ꯫ ꯑꯩ ꯄꯩꯁꯥ ꯄꯤꯒꯦ, ꯑꯦꯃꯥꯎꯟ ꯄꯤꯒꯦ, ꯑꯩ ꯅꯪ ꯂꯨꯄꯥ 300ꯂ 400ꯔ ꯅꯪ ꯄꯤꯌꯣ, ꯄꯤꯒꯦ ꯁꯤꯅꯦ꯫ ꯍꯣꯏ, ꯍꯣꯏ꯫ ꯑꯩ ꯄꯥꯝꯕꯗꯣ꯫ ꯑꯗ ꯃꯥꯅ ꯅꯣꯛꯑꯦꯕ, ꯅꯨꯄꯥꯗꯨꯅ꯫ ꯑꯗ ꯃꯣꯏꯗꯤ ꯍꯤꯟꯗꯤꯁꯨ ꯀꯌꯥ ꯈꯪꯗꯦ꯫ ꯑꯗ ꯍꯥꯏꯐꯦꯠ ꯂꯣꯟ ꯐꯥꯎꯅꯅꯕ ꯇꯧꯔꯒ ꯑꯩ ꯀꯦꯁꯦꯠꯁꯤ ꯇꯁꯦꯡꯅ ꯃꯥ ꯄꯤꯊꯣꯔꯛꯑꯦꯕ ꯑꯩꯉꯣꯟꯗ꯫ ꯑꯩ ꯂꯨꯄꯥ 50ꯔ 100ꯔ ꯄꯤꯕ ꯀꯥꯎꯔꯦ꯫ ꯃꯗꯩꯗ ꯑꯩꯅ ꯁꯨꯝ, ꯑꯩꯈꯣꯏꯗꯤ ꯃꯇꯝꯗꯨꯗ ꯋꯦꯕꯃꯦꯟ ꯇꯧꯔꯒ ꯑꯗꯨꯝ ꯆꯠꯂꯤꯅ ꯔꯦꯜꯋꯦ ꯇ꯭ꯔꯦꯟꯁꯦ꯫ ꯑꯗꯣ ꯑꯩꯅ ꯍꯟꯖꯤꯟ ꯍꯟꯖꯤꯟ ꯇꯥꯔꯒ ꯑꯩꯅ ꯁꯨꯝ ꯑꯩ ꯋꯥꯈꯜꯁꯦ ꯁꯨꯝ ꯁꯥꯒꯠꯄꯅꯦꯕ꯫ ꯁꯤ ꯑꯣꯏꯗꯤ ꯀꯔꯤꯒꯤꯅꯣ ꯃꯥꯅ ꯑꯩꯈꯣꯏꯒꯤ ꯃꯅꯤꯄꯨꯔꯤ ꯐꯣꯛ ꯑꯃꯈꯛ ꯁꯨꯃꯥꯏꯅ ꯁꯤꯖꯤꯟꯅꯔꯤꯁꯦ? ꯑꯩꯅ ꯈꯪꯈ꯭ꯔꯦ, ꯁꯤꯒꯤ ꯐꯣꯛꯁꯦ ꯀꯝꯄꯜꯁꯔꯤ ꯃꯥ ꯀꯣ, ꯑꯩꯈꯣꯏꯒꯤ ꯀꯔꯤꯒꯨꯝꯕ ꯇꯥꯗꯅ ꯈꯣꯠꯇꯅ ꯇꯥꯗꯅ ꯈꯣꯠꯇꯅ ꯁ꯭ꯇꯗꯤ ꯈꯔꯗꯤ ꯁꯣꯏꯗꯅ ꯇꯧꯔꯝꯒꯅꯤ ꯈꯜꯂꯦ꯫ ꯃꯥꯅ ꯑꯗꯨ ꯄꯥꯔꯇꯤꯀꯨꯂꯔ ꯑꯗꯨ ꯏꯁꯩꯗꯣ ꯇꯥꯏ, ꯑꯗꯨ ꯇꯥꯔꯒ ꯇꯧꯕꯅꯤ ꯍꯥꯏꯕꯗꯤ ꯑꯩꯗꯤ ꯍꯥꯏꯔꯣꯏ꯫ ꯑꯗꯨꯗꯤ ꯑꯗꯨꯐꯥꯎꯒꯤ ꯂꯦꯚꯦꯜꯗꯗꯤ ꯑꯩꯅꯁꯨ ꯈꯪꯁꯨ ꯈꯪꯗꯦ꯫ ꯑꯗꯨꯒ ꯁꯦꯟꯁꯇꯨꯗꯤ ꯄꯨꯔꯥ ꯃꯅꯤꯄꯨꯔꯤ ꯐꯣꯛꯅꯦꯕ꯫ ꯃꯥꯅꯦ, ꯃꯥꯅꯦ꯫ ꯑꯩꯅ ꯍꯥꯏ, ꯑꯗꯨꯗ ꯀꯔꯅꯥꯇꯤꯛ ꯃ꯭ꯌꯨꯖꯤꯛꯇ ꯀꯩꯗ ꯑꯩꯈꯣꯏꯁꯨ ꯐꯅꯌꯥꯝꯗꯤ ꯇꯥꯔꯦ, ꯍꯤꯟꯗꯨꯁꯇꯥꯅꯤ ꯏꯁꯩꯀꯣ꯫ ꯌꯥꯎꯗꯦ, ꯍꯣꯏ꯫ ꯁꯨꯡꯌꯥꯎ ꯌꯥꯎꯗꯦ꯫ ꯑꯗꯣ ꯉꯁꯥꯏꯒꯤ ꯃꯥꯅ ꯄꯨꯈꯤꯕꯅꯦ, ꯑꯩꯅ ꯑꯃꯨꯛ ꯂꯧꯔꯨꯕꯩ ꯋꯥꯅꯤ꯫ ꯋꯥꯏꯔꯛꯄꯩ ꯋꯥꯅꯤ꯫ ꯔꯥꯎꯟꯅꯦꯕ꯫ ꯑꯗꯨꯗꯤ ꯑꯩ ꯅꯨꯡꯉꯥꯏꯖꯩꯁꯦ꯫ ꯃꯔꯝꯗꯤ music has no limitation of border ꯀꯣ꯫ ꯕꯣꯔꯗꯔ ꯂꯩꯇꯦ, ꯃꯥꯗꯤ ꯕꯣꯔꯗꯔ ꯊꯨꯒꯥꯏꯔꯒ ꯃꯥꯗꯤ ꯆꯠꯂꯤꯅꯦꯅ ꯈꯟꯕꯤꯕ ꯌꯥꯏꯑꯕ꯫ ꯑꯗ ꯍꯧꯖꯤꯛꯁꯨ ꯑꯗꯨꯝ ꯕꯦꯗꯄꯇꯤꯒꯤ ꯃꯌꯥꯝ ꯇꯥꯈ꯭ꯔꯦꯅ꯫ ꯑꯗ ꯑꯅꯧꯕ ꯀꯩꯅꯣ ꯑꯃ ꯊꯣꯛꯂꯛꯄ ꯌꯥꯏ, ꯃ꯭ꯌꯨꯖꯤꯀꯦꯜ ꯃꯉꯣꯟꯗ ꯑꯗꯣ ꯍꯟꯗꯛꯀꯤꯁꯤꯅ ꯄ꯭ꯔꯃꯥꯟꯅꯦ, ꯍꯟꯗꯛꯀꯤꯁꯤꯅ ꯄ꯭ꯔꯃꯥꯟꯅꯦ꯫ ꯍꯣꯏ, ꯍꯣꯏ꯫ ꯃꯥ ꯂꯣꯏꯅꯃꯛ ꯊꯥꯗꯣꯛꯑꯒꯀꯣ, ꯅꯣꯔꯠ ꯏꯁꯀꯤ ꯄꯤꯛꯈ꯭ꯔꯕ ꯑꯩꯈꯣꯏꯒꯤ ꯃꯅꯤꯄꯨꯔꯁꯤꯗ ꯍꯥꯟꯅ ꯄꯥꯏꯁꯤꯜꯂꯛꯏꯁꯦ꯫ ꯑꯁꯤꯁꯨ ꯃꯥꯒꯤ ꯀꯩꯅꯣꯅꯦ, ꯃꯇꯝ ꯑꯃꯗꯒꯤ ꯃꯥꯅ ꯁ꯭ꯇꯗꯤ ꯇꯧꯕ ꯍꯧꯈ꯭ꯔꯕ ꯄꯣꯠꯅꯦ ꯂꯧꯖꯩꯑꯕ ꯑꯩꯗꯤ꯫ ꯑꯣ, ꯁꯤꯒꯤ ꯀꯟꯇꯤꯅ꯭ꯌꯨꯑꯦꯁꯟꯅꯦ ꯂꯧꯕꯅꯤ꯫ ꯀꯟꯇꯤꯅ꯭ꯌꯨꯑꯦꯁꯟꯅꯦ ꯂꯧꯋꯦ꯫ ꯀ꯭ꯂꯥꯏꯃꯦꯛꯁꯅꯤꯕꯨ ꯍꯥꯏꯕ ꯌꯥꯏ ꯑꯃꯔꯣꯝꯗꯗꯤ꯫ ꯐꯤꯜꯝꯒꯤ ꯇꯔꯝꯗ ꯍꯥꯏꯔꯒꯀꯣ꯫ ꯃꯥꯅꯦ, ꯃꯥꯅꯦ꯫ ꯑꯩꯅ ꯑꯃꯨꯛ, ꯑꯗꯨ ꯀꯦꯁꯦꯠꯁꯦ ꯅꯣꯡꯃ ꯐꯥꯎꯔ ꯃꯇꯨꯡꯗ ꯕꯣꯕꯤꯅ ꯄꯨꯔ ꯆꯠꯄ ꯃꯇꯝꯗꯀꯣ, ꯍꯣꯏ, ꯍꯣꯏ꯫ ꯕꯣꯕꯤꯅ ꯍꯥꯏꯌꯦ, ꯍꯣꯏ꯫ "ꯁꯛꯏꯕ ꯈꯣꯠꯂꯤꯕ ꯃꯌꯥꯝꯁꯦ ꯁꯨꯔ ꯌꯥꯝ ꯀꯥꯏ, ꯑꯗꯨꯒ ꯅꯣꯏꯒꯤ ꯀꯩꯅꯣꯁꯦ, ꯄꯔꯀꯁꯟꯁꯦ ꯌꯥꯝ ꯐꯖꯩ" ꯍꯥꯏꯔꯛꯑꯦ ꯍꯥꯏꯌꯦ꯫ ꯑꯣ, ꯅꯪꯒꯤ ꯏꯁꯩꯁꯤ ꯃꯥ ꯇꯥꯕ ꯃꯇꯨꯡꯗ? ꯃꯥ ꯇꯥꯏ ꯍꯥꯏꯌꯦ꯫ ꯑꯣ, ꯌꯥꯝ ꯅꯨꯡꯉꯥꯏꯕ ꯋꯥꯔꯤꯅꯤ, ꯑꯩꯈꯣꯏꯅ ꯈꯪꯗꯕ ꯋꯥꯔꯤ ꯑꯃꯅꯤꯅꯦ ꯑꯗꯨꯁꯨ꯫ ꯑꯗꯩ ꯉꯁꯥꯏꯒꯤ ꯍꯣꯃꯦꯟꯅꯤꯗ ꯑꯩꯅ ꯌꯥꯝ ꯅꯨꯡꯉꯥꯏꯖꯕ ꯑꯃ ꯂꯩꯀꯣ꯫ ꯐꯤꯜꯝ, ꯀꯩꯅꯣ, ꯀ꯭ꯔꯤꯇꯤꯛꯁꯨ ꯑꯩꯈꯣꯏ ꯈꯔ ꯇꯧꯖꯕꯅꯦ꯫ ꯌꯥꯝ ꯅꯨꯡꯉꯥꯏꯖꯩꯁꯦ ꯀꯩꯒꯤꯅꯣꯗ, ꯌꯥꯏꯁ꯭ꯀꯨꯜꯒꯤ ꯄꯥꯈꯪꯁꯤ ꯌꯦꯡꯉꯁꯦꯕꯀꯣ꯫ ꯌꯥꯏꯁ꯭ꯀꯨꯜꯒꯤ ꯄꯥꯈꯪ ꯌꯦꯡꯕ ꯃꯇꯝꯗ ꯑꯩꯈꯣꯏ ꯀꯝꯃꯨꯅꯤꯇꯤꯁꯦ ꯑꯃꯔꯣꯝꯗꯗꯤ ꯑꯩꯈꯣꯏꯒꯤ ꯐꯤꯜꯝ ꯑꯌꯥꯝꯕꯗ ꯃꯩꯇꯩꯅ ꯑꯩꯈꯣꯏꯒꯤ ꯀꯩꯅꯣꯁꯤꯗ ꯄ꯭ꯔꯣꯇꯥꯒꯣꯅꯤꯁ ꯑꯣꯏꯔꯒ ꯖꯒꯥ ꯖꯒꯥ ꯆꯠꯂꯒ ꯑꯩꯈꯣꯏꯒꯤ ꯑꯇꯣꯞꯄ ꯀꯝꯃꯨꯅꯤꯇꯤꯒꯤ ꯅꯨꯄꯤꯁꯤ ꯂꯧꯕ ꯈꯣꯠꯄ ꯀꯥꯏ ꯇꯧꯋꯤꯅ꯫ ꯑꯗꯨꯒ ꯃꯥꯅ ꯑꯦꯗꯖꯁ ꯇꯧꯕꯗꯨꯅ ꯅꯨꯄꯤꯁꯤꯅ ꯑꯩꯈꯣꯏꯒꯤ ꯏꯁꯇꯥꯕ꯭ꯂꯤꯁꯃꯦꯟꯁꯤꯗ ꯑꯦꯗꯖꯁ ꯇꯧꯕꯗꯨꯅ ꯇꯧꯋꯦꯕ꯫ ꯑꯗꯨ ꯌꯥꯏꯁ꯭ꯀꯨꯜ ꯄꯥꯈꯪꯒꯤ ꯑꯉꯥꯎꯕꯗ ꯅꯨꯡꯉꯥꯏꯖꯔꯤꯁꯦ ꯀꯩꯒꯤꯅꯣꯗ, ꯅꯨꯄꯤꯁꯤꯅ ꯍꯦꯟꯅ ꯁꯥꯟꯅꯕꯗꯣ, ꯀꯩ ꯍꯥꯏꯇꯥꯔꯦ, ꯃꯩꯇꯩ ꯀꯝꯃꯨꯅꯤꯇꯤꯒꯤ ꯅꯨꯄꯥꯁꯦ, ꯅꯨꯄꯤꯁꯤꯅ ꯌꯥꯅꯤ ꯁꯥꯟꯅꯕꯗꯣ, ꯑꯣꯚꯔ ꯁ꯭ꯃꯥꯔꯠ ꯃꯣꯏꯅ ꯑꯣꯏꯕꯗꯣꯀꯣ꯫ ꯑꯗꯨ ꯑꯣꯏꯔ ꯃꯇꯨꯡꯗ ꯑꯃꯨꯛ ꯑꯩꯈꯣꯏꯗꯤ ꯀꯝꯃꯨꯅꯤꯇꯤ ꯑꯗꯨ ꯐꯩ, ꯑꯗꯨ ꯐꯠꯇꯦꯒꯤ ꯋꯥꯔꯤꯁꯦ ꯂꯣꯏ ꯇꯣꯛꯈ꯭ꯔꯕ꯫ ꯍꯥꯏꯕꯗꯤ ꯀꯝꯃꯨꯅꯤꯇꯤ ꯑꯃꯅ ꯑꯃꯗꯁꯨ ꯍꯟꯊꯅ ꯌꯦꯡꯕ, ꯀꯝꯃꯨꯅꯤꯇꯤ ꯑꯃꯅꯁꯨ ꯋꯦꯇꯦꯖꯁꯦ ꯆꯞ ꯃꯥꯟꯅꯅ ꯄꯤꯔꯒ ꯂꯣꯏꯅꯃꯛ ꯇꯣꯛꯑꯒ, ꯀꯝꯃꯨꯅꯤꯇꯤꯒꯤ ꯅꯣꯏ ꯑꯗꯨ ꯑꯣꯏꯒꯦꯔꯥ ꯑꯗꯥ ꯑꯣꯏꯒꯦꯔꯥ ꯂꯣꯏ ꯇꯣꯛꯊꯣꯛꯑꯣ, ꯃꯤ ꯑꯃ ꯃꯇꯤꯛ ꯆꯥꯔꯒꯗꯤ ꯃꯄꯥ ꯃꯃꯥ ꯀꯩꯀꯩꯁꯤ ꯂꯣꯏ ꯌꯥꯅꯤ ꯍꯥꯏꯕꯒꯤ ꯐꯤꯂꯤꯡ ꯑꯃ ꯑꯩꯉꯣꯟꯗ ꯐꯥꯎꯋꯦ꯫ ꯑꯗꯨꯅ ꯌꯥꯝ ꯅꯨꯡꯉꯥꯏꯖꯩꯁꯦ꯫ ꯑꯗꯣ ꯁꯤ ꯀꯟꯁꯤꯌꯁꯂꯤ ꯈꯟꯕꯤꯈꯤꯕ꯭ꯔꯥ, ꯅꯠꯇ꯭ꯔꯒ ꯃꯁꯤ ꯋꯥꯈꯟꯗꯣ ꯃꯊꯥ ꯃꯊꯟꯇ ꯀꯩꯅꯣꯗꯒꯤ ꯋꯥꯈꯜ ꯈꯟꯕꯤꯗꯅ ꯏꯕ ꯃꯇꯝꯗ ꯑꯗꯨꯝ ꯏꯁꯣꯔꯅ ꯄꯤꯔꯛꯄ꯭ꯔꯥ, ꯅꯠꯇ꯭ꯔꯒ ꯃꯁꯤ ꯀꯟꯁꯤꯌꯁꯂꯤ ꯇꯧꯕꯤꯈꯤꯕ꯭ꯔꯥ? ꯃꯁꯤ ꯌꯥꯝ ꯅꯨꯡꯉꯥꯏꯖꯕ ꯑꯩꯉꯣꯟꯗꯗꯤ꯫ ꯑꯗꯨ ꯏꯁꯣꯔꯅ ꯄꯤꯕ ꯍꯥꯏꯕꯗꯨꯗꯤ ꯇꯁꯦꯡꯅ ꯍꯥꯏꯔꯕꯗ, ꯍꯣꯏ, ꯏꯁꯣꯔꯅꯁꯨ ꯄꯤꯕꯅꯤꯀꯣ, ꯇꯁꯦꯡꯅ ꯍꯥꯏꯔꯒꯗꯤ꯫ ꯑꯗꯨꯒ ꯇꯁꯦꯡꯅ ꯁꯤꯗꯤ ꯑꯩ ꯐꯖꯅ ꯃꯨꯟꯅ ꯈꯟꯈꯤ꯫ ꯑꯩꯈꯣꯏ ꯗꯤꯁꯇꯔꯕ ꯑꯃ, ꯀꯝꯃꯨꯅꯤꯇꯤ ꯑꯃꯗ ꯕꯦꯂꯦꯟꯁ ꯇꯧꯅꯤꯁꯦ꯫ ꯑꯩ ꯑꯗꯨꯝ ꯌꯥꯝ ꯋꯥꯈ꯭ꯔ ꯄꯣꯠꯅꯤ꯫ ꯑꯍꯥꯟꯕ ꯅꯝ ꯀꯥꯟꯗꯨꯗꯤ ꯀꯝꯃꯨꯅꯤꯇꯤꯁꯤ ꯆꯪꯉꯒ ꯍꯣꯜ ꯋꯥꯔꯤ ꯂꯤꯔꯤꯅꯤ ꯀꯩꯅꯣ꯫ ꯂꯣꯏꯅꯃꯛꯁꯨ ꯆꯠꯂꯤꯕꯅꯦꯕ, ꯃꯣꯏ ꯀꯩꯅꯣ ꯆꯠꯅꯤ, ꯃꯣꯏꯒꯤ ꯊꯧꯒꯩ ꯎꯅꯩꯅꯤ꯫ ꯍꯣꯏ, ꯍꯣꯏ꯫ ꯀꯔꯝꯕ ꯇꯥꯏꯞꯀꯤ, ꯑꯗꯨ ꯅꯨꯄꯤꯗꯨꯗꯤ ꯗꯣꯛꯇꯔ ꯑꯣꯏꯅ ꯂꯥꯛꯂꯣꯏꯗ꯭ꯔꯣ ꯀꯥꯏ ꯃꯣꯏꯅꯀꯣ ꯀꯥꯎꯟꯇꯔ ꯌꯥꯝ ꯇꯧꯈ꯭ꯔ ꯄꯣꯠꯅꯤ꯫ ꯑꯗꯣ ꯑꯩꯈꯣꯏ ꯈꯔꯗꯤ ꯑꯗꯨꯝ ꯂꯩꯅꯔꯤꯅ꯫ ꯀꯝꯃꯨꯅꯤꯇꯤꯁꯤꯡꯁꯦ ꯍꯧꯖꯤꯛꯁꯦ ꯈꯔ ꯈꯔ ꯑꯗꯨꯝ ꯈꯔ ꯈꯔ ꯈꯤꯇꯪ ꯃꯥꯏ ꯃꯥꯒꯤ ꯋꯥꯈꯜꯂꯣꯟꯁꯦ, ꯍꯣꯏ, ꯍꯣꯏ꯫ ꯍꯣꯏ, ꯑꯩꯈꯣꯏꯅ ꯍꯦꯟꯅ ꯃꯌꯥꯝꯅ ꯍꯦꯟꯅ ꯈꯪꯅꯤꯗꯅꯀꯣ꯫ ꯍꯣꯏ꯫ ꯑꯗꯨꯅ ꯑꯩꯈꯣꯏꯅ ꯀꯥꯏꯔꯛꯀꯗ꯭ꯔꯥ, ꯐꯤꯂꯤꯡꯁꯦ ꯇꯣꯉꯥꯟ, ꯍꯣꯏ, ꯍꯣꯏ꯫ ꯇꯨꯡꯗ ꯀꯥꯏꯔꯛꯀꯗ꯭ꯔꯥ, ꯀꯩꯗꯧꯒꯗꯒꯦ, ꯅꯪ ꯋꯥꯔꯤꯗꯣ ꯀꯃꯥꯏꯅ ꯇꯧꯅꯣ ꯑꯩꯈꯣꯏ ꯃꯥꯡꯗ ꯂꯤꯌꯨ ꯀꯥꯏꯅ꯫ ꯑꯗ ꯀꯩꯝꯇ ꯀꯥꯏꯅꯤꯡꯉꯥꯏ ꯂꯩꯇꯦ ꯁꯤꯗꯩꯗ꯫ ꯖꯁ ꯅꯨꯄꯥ ꯑꯃ ꯅꯨꯄꯤ ꯑꯃꯗꯤ ꯅꯨꯡꯁꯤꯅꯅꯤꯀꯣ꯫ ꯂꯥꯁꯇ ꯂꯥꯛꯀꯗꯣꯏꯁꯦ ꯃꯇꯤꯛ ꯆꯥꯕ ꯃꯤ ꯑꯃ ꯑꯣꯏꯔꯒꯗꯤ ꯍꯥꯏꯕꯅ ꯆꯤꯡꯕ ꯀꯩ ꯀꯩꯅꯣ ꯈꯔ ꯃꯦꯁꯦꯖ ꯈꯔ ꯁꯣꯏꯗꯅ ꯄꯤꯔꯛꯀꯅꯤ꯫ ꯑꯗꯣꯝꯗ ꯆꯠꯀꯅꯤ꯫ ꯀꯝꯃꯨꯅꯤꯇꯤ ꯑꯅꯤꯒꯤ ꯑꯣꯏꯕ ꯇꯣꯉꯥꯟꯕ ꯀꯩꯅꯣꯁꯦ ꯀꯩꯝ ꯀ꯭ꯂꯥꯁ ꯀꯩꯝꯇ ꯂꯩꯇꯦ ꯈꯣꯠꯇꯦ ꯀꯥꯏꯅ ꯑꯩꯅ ꯌꯥꯝ ꯐꯩ꯫ ꯑꯗꯣ ꯇꯧꯕꯗꯁꯨ ꯑꯩꯕꯨ ꯌꯥꯝ ꯅꯨꯡꯁꯤ꯫ ꯆꯝꯊꯣꯡ ꯀꯥꯡꯕꯨꯁꯦ, it's ꯑꯉꯥꯡꯅꯤꯅ ꯍꯅꯨꯕ ꯑꯩꯕꯨ ꯅꯨꯡꯁꯤꯕꯤꯌꯦ꯫ ꯃꯔꯝꯗꯤ ꯃꯣꯏꯒꯤ ꯐꯤꯂꯝ ꯀꯕꯨꯏꯒꯤ ꯌꯥꯝ ꯅꯝꯈ꯭ꯔꯦ ꯊꯥꯏꯅ꯫ ꯑꯗꯨꯒꯤ ꯔꯤꯂꯦꯁꯟꯁꯤꯞ, ꯑꯐꯕ ꯒꯨꯗ ꯔꯤꯂꯦꯁꯟꯁꯤꯞꯇꯨꯅ ꯑꯩ ꯆꯪꯕ ꯉꯝꯃꯤꯅꯦ꯫ ꯍꯣꯏ, ꯍꯣꯏ꯫ ꯏꯚꯟ ꯑꯗꯨꯗ ꯂꯩꯕ ꯑꯥꯔꯇꯤꯁ ꯈꯨꯗꯤꯡꯃꯛ, ꯃꯣꯏꯁꯨ ꯐꯨꯂꯤꯡ ꯐꯤꯂꯝ ꯗꯤꯕꯤꯖꯟ ꯀꯥꯏꯅꯀꯣ꯫ ꯍꯣꯏ꯫ ꯑꯃꯨꯛ ꯁ꯭ꯇꯥꯔ ꯁ꯭ꯇꯥꯔ ꯀꯥꯃꯩ, ꯍꯣꯏ, ꯍꯣꯏ꯫ ꯁ꯭ꯇꯥꯔ ꯀꯥꯃꯩꯅ ꯐꯩꯅ ꯐꯩꯅ ꯂꯦꯞꯄ ꯀꯥꯟꯗ, ꯍꯣꯏ, ꯍꯣꯏ꯫ ꯑꯦꯅꯤ ꯊꯣꯛꯂꯛꯄ ꯃꯤꯁꯑꯟꯗꯔꯁꯇꯦꯟꯗꯤꯡ ꯃꯌꯥꯝꯁꯦ ꯃꯥꯅ ꯂꯣꯏꯅ ꯀꯝꯄ꯭ꯔꯣꯃꯥꯏꯁ ꯇꯧꯔ ꯇꯧꯔꯒ ꯑꯗꯨꯃꯥꯏꯅ ꯅꯝꯃꯛꯄꯅꯦ꯫ ꯑꯗꯨ ꯐꯤꯂꯝ ꯌꯦꯡꯀꯥꯟꯗ ꯃꯣꯏꯗꯤ ꯄꯨꯔꯥ ꯉꯛꯑꯦ ꯍꯥꯏꯌꯦ꯫ ꯃꯣꯏꯗ ꯂꯩꯔꯝꯕ ꯋꯥꯈꯟꯗꯣ꯫ ꯊꯥꯖꯔꯝꯗꯕ꯫ ꯁꯨꯡꯑꯣꯏ ꯑꯣꯏꯗꯕ꯫ ꯍꯥꯟꯅꯒꯤ ꯇ꯭ꯔꯦꯟ ꯑꯃꯗꯣ, ꯍꯥꯟꯅꯒꯤ ꯇ꯭ꯔꯦꯟꯗꯨꯁꯨ ꯁꯨꯝ ꯇꯧꯔꯛꯀꯗ꯭ꯔꯥ ꯑꯗꯒꯤ ꯁ꯭ꯀꯨꯜ ꯄꯥꯈꯪ ꯑꯉꯥꯎꯕ ꯍꯥꯏꯁꯤꯅ ꯃꯣꯏꯅ ꯁꯨꯝ ꯈꯜꯂꯤ ꯆꯠꯇꯣꯏ ꯅꯠꯇꯕ, ꯃꯤꯡꯁꯤꯅꯁꯨꯅꯦꯕ꯫ ꯃꯤꯡꯁꯤꯅ ꯀꯩꯗꯧꯒꯦ ꯍꯥꯏꯕ ꯃꯇꯝꯗ ꯂꯥꯛꯑꯒ ꯆꯥꯁꯤꯟ ꯊꯛꯆꯤꯜꯂꯒ ꯇꯨꯔ ꯇꯥꯔ ꯂꯩꯗꯧ ꯃꯥꯟꯕ꯫ ꯑꯩ ꯄꯣꯁꯇꯔꯁꯦ ꯃꯥꯅ ꯌꯥꯝ ꯌꯦꯠꯂꯦ, ꯃꯌꯥꯝꯅ ꯄꯣꯁꯇꯔ ꯊꯥꯡꯒꯠꯂꯛꯄꯗ꯫ ꯍꯣꯏ꯫ ꯐꯤꯂꯝꯁꯦ ꯅꯝꯈꯤꯕꯗꯤ ꯃꯤꯅ ꯑꯦꯛꯁꯄꯦꯛ ꯇꯧꯈ꯭ꯔꯦ, ꯕꯣꯅꯤꯅ ꯀꯨꯝꯕꯗꯤ, ꯑꯣ, ꯃꯁꯤ ꯑꯗꯨꯝ ꯑꯩꯈꯣꯏꯒꯤ ꯁꯝꯅ ꯍꯥꯏꯔꯕꯗ ꯉꯥꯎꯗꯅ ꯇꯧꯗꯅ, ꯅꯨꯄꯤꯗ ꯑꯉꯥꯡꯗ ꯆꯣꯞꯇꯅ ꯑꯗꯨꯝ ꯑꯗꯨꯋꯥꯏꯗ ꯎꯔꯨ ꯂꯩꯗꯅ ꯂꯩꯗꯧꯒ ꯁꯨꯝ ꯃꯥꯜꯍꯜꯂꯒ, ꯑꯁ, ꯅꯣꯏꯁꯦ ꯄꯣꯁꯇꯔꯁꯦ ꯂꯤꯛꯂꯤ ꯑꯃ, ꯂꯤꯛꯂꯤꯒ ꯒꯤꯂꯥꯁꯀ ꯌꯦꯛꯄ ꯋꯥꯠꯂꯦꯅꯦ ꯀꯥꯏꯅ ꯍꯥꯏꯕ ꯃꯤꯅ ꯌꯥꯎꯋꯦꯕ꯫ ꯑꯗꯣ ꯐꯥꯕꯗ ꯄꯨꯊꯣꯛꯎꯕꯗꯣ꯫ ꯃꯌꯥꯝ ꯑꯗꯨꯃꯁꯨ ꯐꯩ, ꯑꯩꯅ ꯈꯜꯂꯦ, ꯑꯗꯨ ꯇꯥꯔꯗꯤ ꯐꯔꯦ ꯁꯤꯅꯦ ꯑꯩꯅ ꯈꯜꯂꯤꯁꯦ꯫ ꯑꯣꯀꯦ꯫ ꯑꯗꯨꯒ ꯇꯣꯉꯥꯟꯕ ꯑꯃ ꯊꯣꯛꯂꯛꯄꯗꯣ꯫ ꯑꯗꯨꯗꯒꯤꯁꯨ ꯑꯅꯝꯕꯅꯦꯕ ꯌꯥꯏꯁ꯭ꯀꯨꯜ ꯄꯥꯈꯪꯗ ꯑꯩꯅ ꯅꯨꯡꯉꯥꯏꯖꯩꯁꯦ꯫ ꯃꯤꯅ ꯈꯟꯕꯅ ꯑꯃ, ꯑꯩꯅ ꯇꯧꯖꯔꯛꯄꯗꯨꯅ ꯑꯃ꯫ ꯑꯗꯨ ꯌꯥꯝ ꯅꯨꯡꯉꯥꯏꯖꯩ꯫ ꯍꯥꯟꯅꯒꯤ ꯇ꯭ꯔꯦꯟꯗꯣ, ꯍꯥꯟꯅ ꯇ꯭ꯔꯦꯟ ꯊꯨꯒꯥꯏꯖꯕꯗꯨ ꯌꯥꯝ ꯅꯨꯡꯉꯥꯏꯖꯩꯁꯦ꯫ ꯃꯔꯝꯗꯤ ꯁꯤꯒꯤ ꯌꯥꯝꯅ ꯐꯖꯕ ꯑꯩꯈꯣꯏꯒꯤ ꯏꯝꯄ꯭ꯂꯤꯀꯦꯁꯟ ꯑꯃꯁꯨ ꯂꯩ ꯍꯥꯏꯖ ꯇꯥꯔꯦꯀꯣ꯫ ꯀꯩꯒꯤꯅꯣ ꯍꯥꯏꯔꯒꯗꯤ ꯑꯩꯈꯣꯏ ꯃꯅꯤꯄꯨꯔꯒꯤ ꯉꯁꯤꯗꯤ ꯌꯥꯝ ꯀꯝꯃꯨꯅꯦꯜꯂꯤ ꯃꯆꯥ ꯃꯆꯥ ꯐꯤꯂꯝ ꯃꯆꯥ ꯑꯃ ꯂꯩꯗꯅ, ꯂꯩ, ꯂꯩ꯫ ꯑꯗꯨꯕꯨ ꯑꯩꯈꯣꯏꯒꯤ ꯀꯝꯃꯨꯅꯦꯜꯒꯤ ꯃꯌꯥꯝꯗꯨꯗ "ꯑꯦ, ꯁꯤꯗꯤ ꯑꯩꯈꯣꯏ ꯂꯩꯀꯥꯏꯅ ꯀꯩ ꯍꯥꯏꯈꯤꯗ꯭ꯔꯒꯦ, ꯈꯨꯟꯅ ꯀꯩ ꯍꯥꯏꯈꯤꯗꯒꯦ" ꯀꯥꯏꯅꯒ ꯍꯥꯏꯐꯦꯠꯂꯤ ꯌꯥꯅꯤꯡꯗꯕ ꯇꯧꯔꯒꯁꯨ, ꯑꯦꯕ꯭ꯔꯤ ꯄꯦꯔꯦꯟꯅ ꯃꯇꯤꯛ ꯆꯥꯕ ꯃꯌꯥ ꯅꯨꯄꯥ ꯑꯃ ꯐꯪꯕ ꯍꯥꯏꯕꯁꯦ, ꯅꯠꯇ꯭ꯔꯒ ꯃꯕꯣꯛ ꯑꯃ ꯐꯪꯕ ꯍꯥꯏꯕꯁꯦ, ꯀꯝꯄꯜꯁꯔꯤ ꯍꯔꯥꯎꯅꯩ ꯃꯅꯨꯡꯗꯗꯤ꯫ ꯃꯥꯅꯦ, ꯃꯥꯅꯦ꯫ ꯑꯗꯨꯃꯥꯏꯅ ꯑꯗꯨ ꯑꯣꯏꯇꯥꯔꯗꯤ ꯉꯁꯤꯒꯤ ꯁꯣꯁꯥꯏꯇꯤꯗ ꯁꯤ ꯃꯣꯗꯔꯟ ꯁꯣꯁꯥꯏꯇꯤꯅꯤ꯫ ꯑꯗꯨꯅ ꯑꯗꯨ ꯃꯌꯥꯝꯁꯦ ꯌꯥꯝ ꯀꯥꯟꯅꯕ ꯅꯠꯇꯦ꯫ ꯍꯧꯖꯤꯛꯇꯤ ꯃꯤꯑꯣꯏꯕꯁꯤ ꯏꯝꯄꯣꯔꯇꯦꯟ ꯅꯠꯇ꯭ꯔꯣ ꯀꯥꯏꯅ ꯍꯥꯏꯕꯁꯦ, this is something, you know, very great. Nothing happen, you know, rarely happen ꯍꯥꯏꯇꯥꯔꯦꯀꯣ, in the history of Manipuri cinemaꯗ ꯌꯥꯝ ꯑꯩꯉꯣꯟꯗꯃꯛꯁꯨ ꯑꯩ ꯌꯥꯝꯅꯗꯤ ꯑꯦꯛꯁꯄꯦꯛꯇꯦꯠ, ꯏꯚꯟ ꯑꯩꯅ ꯍꯥꯏꯖꯕꯗꯣ, ꯍꯣꯏ, ꯍꯣꯏ꯫ ꯌꯥꯝ ꯚꯦꯂꯨ ꯂꯩꯕ ꯄꯣꯠ ꯑꯃ ꯍꯦꯟꯅ ꯑꯩꯅ ꯁꯨꯝ ꯍꯥꯏ, "ꯑꯦ, ꯃꯁꯤ ꯑꯩ ꯁꯅꯥꯅꯦꯕꯨꯗꯤ ꯈꯪꯉꯒꯁꯨꯀꯣ, ꯑꯩ ꯀꯌꯥꯝ ꯀꯩꯅꯣ ꯇꯧꯕ ꯁꯅꯥꯅꯣ" ꯀꯥꯏꯗ ꯑꯩꯈꯣꯏꯗꯨ, ꯑꯩ ꯏꯚꯟ ꯃꯁꯤ ꯑꯦꯋꯥꯔꯗꯀꯨꯝꯕ ꯃꯌꯥꯝ ꯐꯪꯉꯛꯑꯀꯥꯟꯗꯀꯣ, ꯍꯣꯏ꯫ ꯇꯁꯦꯡꯅ ꯍꯥꯏꯔꯕꯗ ꯑꯩ ꯃꯗꯨꯒꯨꯝꯕ ꯑꯃꯨꯛ ꯑꯃ ꯑꯦꯇꯦꯝ ꯇꯧꯅꯕ ꯍꯣꯠꯅꯕꯗ, ꯍꯣꯠꯅꯒꯦꯅ ꯈꯟꯕ ꯃꯇꯝꯗ, ꯑꯁ, ꯑꯩ ꯍꯧꯖꯤꯛꯐꯥꯎꯗꯤ ꯈꯜꯂꯤꯕꯀꯣ, ꯑꯩ ꯑꯁꯨꯝ ꯄꯥꯈꯪꯕꯗꯧꯅ ꯇꯧꯕ ꯑꯝꯇ ꯄꯨꯊꯣꯛꯄ ꯉꯝꯃꯔꯣꯏꯗ꯭ꯔꯥ ꯍꯥꯏꯅ ꯏꯁꯥꯃꯛꯁꯤꯅ ꯏꯖꯈꯤꯕꯁꯦ, ꯏꯁꯥꯃꯛꯁꯤꯅ ꯑꯗꯨꯝ ꯈꯟꯖꯔꯤꯕ ꯍꯧꯖꯤꯛꯁꯦ꯫ ꯊꯣꯛꯄꯤꯔꯛꯄ ꯑꯣꯏꯌꯨꯅ ꯑꯩ ꯍꯪꯒꯠꯆꯒꯦ, ꯋꯤꯁ ꯇꯧꯔꯤ ꯏꯁꯣꯔꯗ꯫ ꯊꯣꯛꯂꯛꯀꯅꯤ, ꯊꯣꯛꯂꯛꯀꯅꯤ, ꯋꯥꯈꯜ ꯑꯃ ꯈꯜꯂꯗꯤ꯫ ꯃꯔꯝꯗꯤ ꯍꯧꯖꯤꯛꯀꯤ ꯁꯤꯆꯨꯋꯦꯁꯟꯁꯨ ꯋꯥꯈꯜ ꯈꯟꯕꯒꯤ ꯃꯇꯝꯁꯨ ꯑꯃꯨꯛ ꯍꯦꯟꯅ ꯐꯪꯉꯦꯅ ꯍꯧꯖꯤꯛꯅ ꯑꯃꯨꯛ, ꯃꯔꯝꯗꯤ ꯈꯔ ꯃꯥꯔꯀꯦꯠ ꯈꯔ ꯗꯥꯎꯟ ꯇꯧꯕꯅꯤꯅ꯫ ꯑꯗꯨꯅ ꯀꯔꯤ ꯍꯥꯏꯇꯥꯔꯦ, ꯀꯩꯅꯣꯁꯤꯡꯁꯦ ꯑꯋꯥꯕ ꯍꯥꯏꯇꯥꯔꯦꯀꯣ, ꯑꯋꯥꯕꯁꯤꯗꯒꯤ ꯍꯦꯟꯅ ꯊꯣꯛꯂꯛꯏ ꯍꯥꯏꯇꯥꯔꯦꯀꯣ, ꯑꯩꯈꯣꯏꯒꯤ ꯀ꯭ꯔꯤꯌꯦꯇꯤꯕꯤꯇꯤꯁꯦ ꯍꯦꯟꯅ꯫ ꯑꯗꯩ ꯌꯥꯝ ꯅꯨꯡꯉꯥꯏꯅ ꯑꯩꯈꯣꯏꯒꯤ ꯀꯕꯨꯏꯗꯁꯨ ꯅꯠꯇꯅ ꯑꯩꯈꯣꯏꯒꯤ ꯀꯩꯅꯣꯗ, ꯏꯁꯩꯗ ꯑꯩꯈꯣꯏꯒꯤ ꯅꯍꯥꯟꯋꯥꯏꯒꯤ ꯍꯧꯖꯤꯛ ꯅꯤꯡꯊꯥꯗ ꯍꯥꯏꯁꯤꯀꯣ, ꯅꯤꯡꯊꯥꯗ ꯑꯩꯈꯣꯏꯅ ꯎꯖꯔꯤꯁꯦ, ꯊꯥ ꯊꯥꯅ ꯍꯧꯔꯒ ꯑꯅꯧꯕ ꯑꯩꯈꯣꯏ ꯆꯠꯅꯔꯤꯗꯅ, ꯑꯩꯈꯣꯏꯒꯤ ꯅꯍꯥꯟꯋꯥꯏꯒꯤ ꯑꯩꯈꯣꯏꯒꯤ ꯇ꯭ꯔꯦꯗꯤꯁꯅꯦꯜ ꯀꯩꯅꯣꯗ, ꯏꯁꯩ ꯍꯥꯏꯇꯥꯔꯦꯀꯣ, ꯃꯌꯥꯝꯒꯤ ꯁꯥꯟꯅꯕ ꯈꯣꯠꯅꯕ ꯇꯧꯕꯁꯤꯗ ꯑꯩꯈꯣꯏꯒꯤ ꯇꯣꯝꯕ ꯇꯣꯝꯕꯤ ꯀꯥꯏꯅ ꯑꯩꯈꯣꯏ ꯃꯌꯦꯛ ꯑꯃꯅ ꯍꯧꯕ, ꯋꯥꯍꯩ ꯑꯃꯅ ꯍꯧꯕꯁꯦ ꯑꯩꯈꯣꯏ ꯑꯗꯨꯝ ꯂꯂꯥꯝꯕꯝꯒꯤ ꯂꯥꯂꯨꯅ ꯂꯥ ꯂꯩꯒꯦ ꯂꯥꯛꯄꯗ ꯂꯝꯕꯤꯗ ꯂꯛꯇꯅ ꯂꯩꯍꯧꯔꯦ ꯀꯥꯏꯅ ꯍꯥꯏꯗꯅ, ꯑꯩ ꯂꯩꯅ ꯍꯧꯕ꯫ ꯑꯗꯨꯃꯥꯏꯅ ꯅꯪꯒꯤ ꯊꯥ ꯊꯥ ꯍꯧꯔꯛꯄꯒꯤ ꯁꯨꯝꯕ ꯋꯥꯈꯜꯒ ꯂꯥꯛꯏꯁꯦ, ꯁꯤꯗ ꯑꯩꯈꯣꯏ ꯌꯥꯝ ꯅꯨꯡꯉꯥꯏꯖꯕ ꯑꯃ ꯑꯣꯏꯇꯥꯔꯦꯀꯣ, ꯑꯩꯈꯣꯏꯒꯤ ꯌꯥꯝꯅ ꯃꯅꯨꯡ ꯌꯧꯅ ꯍꯥꯏꯇꯥꯔꯦꯀꯣ꯫ ꯑꯩꯈꯣꯏꯅ, ꯑꯩꯁꯦ ꯑꯗꯨꯝ ꯈꯜꯂꯦ, ꯑꯩ ꯅꯦꯛꯁ ꯌꯔꯁꯦ ꯀꯩꯗꯧꯁꯤꯒꯦ? ꯃꯌꯥꯝ ꯑꯩ ꯀꯁꯤ ꯌꯥꯝꯅ ꯀꯃꯔꯁꯤꯌꯦꯜ ꯀꯩꯅꯣꯗꯤ ꯑꯣꯏꯗꯦꯀꯣ꯫ ꯁꯤ ꯑꯉꯥꯡꯁꯤꯡ ꯌꯥꯝ ꯂꯥꯛꯑꯦ ꯑꯩꯉꯣꯟꯗꯀꯣ, ꯑꯅꯧ ꯑꯅꯧꯕ, ꯑꯗꯩꯗꯤ ꯍꯥꯟꯅ ꯁꯛꯈꯤꯕ ꯀꯥꯡꯕꯨꯁꯨ, "ꯇꯥꯎꯃꯦꯟ, ꯅꯪꯅ ꯏꯕꯁꯦ ꯍꯦꯛꯇ ꯐꯖꯩ, ꯃꯤꯁꯨ ꯌꯥꯝ ꯄꯥꯝꯒꯜꯂꯤ, ꯅꯪ ꯏꯁꯩ ꯃꯌꯦꯛ ꯑꯝꯇ ꯄꯤꯌꯨ" ꯀꯥꯏꯅ꯫ ꯑꯗꯣ ꯑꯩ ꯂꯨꯄꯥ ꯄꯩꯁꯥ ꯈꯔ ꯄꯥꯝꯕꯒꯤꯀꯣ ꯄꯪꯏ ꯏꯗꯕ꯫ ꯑꯗ ꯑꯩꯅ ꯍꯥꯏꯕ, ꯑꯩꯗꯤ ꯑꯩꯒꯤ ꯏꯁꯩꯗꯤ ꯑꯦꯕ꯭ꯔꯤ ꯆꯍꯤ ꯑꯃꯗ ꯑꯃ ꯑꯅꯤ ꯈꯛꯇꯪ ꯄꯨꯊꯣꯛꯀꯅꯤ꯫ ꯄꯨꯊꯣꯛꯄ ꯏꯁꯩꯁꯦ ꯑꯗꯨꯁꯨ ꯑꯩꯒꯤ ꯐꯤꯂꯝꯗ ꯄꯨꯊꯣꯛꯀꯅꯤ꯫ ꯑꯗꯨꯒ ꯐꯤꯂꯝꯒꯤꯗꯃꯛꯇ ꯊꯝꯃꯦ꯫ ꯑꯗꯨꯒ ꯑꯩꯅ ꯈꯟꯗꯣꯏꯁꯦ, ꯀꯅꯥꯒꯨꯝꯕ ꯂꯤꯔꯤꯛꯁꯇꯤ ꯄꯨꯡ ꯄꯨꯡꯒꯤ ꯈꯜꯂꯦ꯫ ꯃꯔꯝꯗꯤ ꯀꯩꯅꯣꯗ, ꯃꯥꯒꯤꯗꯤ ꯑꯗꯨꯛꯀꯤ ꯃꯇꯤꯛ ꯏꯔꯤꯕ, ꯑꯗꯨꯛꯀꯤ ꯃꯇꯤꯛ ꯃꯥꯗꯤ ꯃꯥꯔꯀꯦꯠꯇ ꯁꯦꯜ ꯇꯧꯗ ꯌꯥꯗꯕꯅꯤꯅ꯫ ꯑꯩ ꯑꯗꯨꯃꯗꯤ ꯂꯩꯇ꯭ꯔꯦ꯫ ꯑꯩꯒꯤ ꯂꯤꯔꯤꯛꯁꯇꯤ ꯑꯩ ꯇꯁꯦꯡꯅ ꯑꯏꯕꯅꯦ ꯍꯥꯏꯕꯁꯨ ꯍꯥꯏꯖꯅꯤꯡꯗꯦꯀꯣ꯫ ꯍꯦꯛ ꯑꯩꯅ ꯏꯔꯤꯕ ꯄꯣꯠꯁꯤ ꯑꯩ ꯐꯤꯂꯝꯗ ꯁꯤꯖꯤꯟꯅꯒꯅꯤ, ꯑꯗꯨꯒ ꯇꯁꯦꯡꯅ ꯐꯤꯂꯝꯗꯨꯒꯤ ꯊꯤꯝꯗꯨꯗꯁꯨ ꯏꯔꯛꯀꯅꯤ꯫ ꯇꯧꯕꯇꯕꯨ ꯑꯩꯅ ꯆꯍꯤ ꯑꯃꯒꯤ ꯋꯥꯈꯜꯂꯣꯟꯁꯦ ꯄꯨꯔꯥ ꯏꯁꯩꯗꯣ ꯑꯩꯗꯤ ꯊꯥꯗꯅꯦꯕ꯫ ꯆꯍꯤ ꯑꯃ ꯑꯗꯨꯝ ꯑꯩ ꯈꯜꯂꯒ ꯂꯩꯅꯦꯕ꯫ ꯈꯜꯂꯒ ꯂꯩꯅꯦꯕ꯫ ꯑꯗꯨꯗꯤ ꯈꯟꯕꯁꯤ ꯏꯝꯄꯣꯔꯇꯦꯟ꯫ ꯈ꯭ꯋꯥꯏ ꯄ꯭ꯔꯤꯊꯤꯕꯤꯗ ꯑꯩꯈꯣꯏ ꯑꯥꯔꯇꯤꯁ ꯑꯃ ꯍꯥꯏꯇꯥꯔꯦꯀꯣ, ꯄꯥꯔꯇꯤꯀꯨꯂꯔ ꯐꯤꯜꯝ ꯃꯦꯀꯔ ꯌꯥꯝ ꯏꯝꯄꯣꯔꯇꯦꯟ ꯑꯣꯏꯔꯤꯁꯦ ꯈꯟꯕꯗꯨꯅꯦꯕ꯫ ꯑꯗꯣ ꯑꯅꯧꯕ ꯑꯃ ꯑꯣꯏꯍꯟꯕ꯫ ꯑꯗꯨꯒ, ꯑꯣꯀꯦ, ꯏꯚꯟ BTF ꯊꯥꯁꯅꯥꯒꯤ ꯍꯥꯏꯁꯤꯀꯣ, ꯑꯗꯨꯗꯒꯤ ꯃꯤꯡꯗꯤ ꯂꯩꯔꯒ ꯄꯥꯔꯠꯇꯤ ꯑꯣꯏꯗꯕꯗꯣ꯫ ꯍꯣꯏ, ꯍꯣꯏ, ꯀꯩꯁꯥꯝꯄꯥꯠꯅꯦ ꯑꯗꯣ ꯄꯥꯔꯠꯀꯨꯝꯕ ꯀꯌꯥ, ꯃꯥꯏ ꯏꯃꯦꯖꯔꯤꯁꯦ ꯌꯥꯝ ꯐꯖꯕ, ꯅꯨꯡꯉꯥꯏꯖꯕ ꯍꯥꯏꯇꯥꯔꯦꯀꯣ꯫ ꯃꯥꯒꯤ ꯀꯩꯅꯣꯁꯤꯡꯁꯤꯗ ꯃꯥꯒꯤ ꯁꯤꯝꯕꯣꯂꯤꯖꯝ ꯑꯣꯏꯅ ꯁꯤꯖꯤꯟꯅꯕꯁꯦ꯫ ꯃꯥꯅꯦ, ꯃꯥꯅꯦ꯫ ꯑꯗꯨꯃꯥꯏꯅ ꯑꯩꯈꯣꯏꯒꯤ ꯇꯨꯡꯗꯁꯨꯀꯣ, ꯑꯗꯨꯒꯨꯝꯕ ꯑꯩꯈꯣꯏ ꯑꯦꯛꯁꯄꯦꯛ ꯇꯧꯖꯔꯤ꯫ ꯑꯗꯨ ꯄ꯭ꯔꯤꯊꯤꯕꯤꯒꯤ ꯃꯥꯔꯀꯦꯠꯁꯤꯗꯁꯨ ꯈꯜꯂꯒ ꯆꯪꯁꯤꯜꯂꯒꯀꯣ, ꯃꯔꯝꯗꯤ ꯑꯩꯈꯣꯏ ꯁ꯭ꯇꯦꯠꯀꯤ ꯄꯦꯇ꯭ꯔꯟꯁꯨ ꯗꯔꯀꯥꯔ ꯇꯥꯔꯦꯀꯣ꯫ ꯑꯗꯣ ꯑꯩꯈꯣꯏ ꯑꯅꯧꯕ ꯍꯧꯖꯤꯛ ꯀꯩꯅꯣ ꯂꯩꯈ꯭ꯔꯦ, PPP ꯃꯣꯗꯦꯜꯗ ꯇꯧꯔꯅꯤ ꯀꯥꯏꯅ ꯑꯩꯈꯣꯏ ꯑꯅꯧꯕ ꯐꯤꯜꯝ ꯄꯣꯂꯤꯁꯤꯗ ꯂꯩꯈ꯭ꯔꯦ꯫ ꯑꯗꯨꯃꯥꯏꯅ ꯁꯤꯒꯨꯝꯕ ꯀꯃꯥꯏꯅ ꯇꯧꯔꯒ, ꯃꯔꯝꯗꯤ ꯑꯩꯈꯣꯏꯅ ꯄꯟꯗꯕꯨꯗꯤ ꯄꯟꯕ ꯌꯥꯔꯦ, ꯑꯩꯈꯣꯏꯒꯤ ꯍꯤꯟꯗꯤ ꯐꯤꯂꯝ ꯈꯔꯁꯨ ꯍꯥꯏꯁꯦꯀꯣ, ꯏꯟꯗꯤꯌꯥꯗꯒ ꯌꯥꯝ ꯀꯥ ꯍꯦꯟꯅ ꯍꯤꯠ ꯑꯣꯏꯗꯕꯁꯦ ꯆꯥꯏꯅꯥꯗꯒ ꯉꯔꯥꯡ 100 ꯀ꯭ꯔꯣꯔꯁ ꯀꯥꯏꯅ ꯑꯗꯨꯝ ꯐꯪꯈ꯭ꯔꯦ ꯀꯥꯏꯅ ꯌꯧꯔꯦꯕꯀꯣ꯫ ꯑꯗꯨ ꯑꯣꯏꯇꯥꯔꯗꯤ ꯑꯩꯈꯣꯏꯁꯨ ꯃꯥꯔꯀꯦꯠꯁꯤ ꯀꯃꯥꯏꯅ ꯇꯧꯔꯒ ꯊꯤꯕꯒꯤ ꯋꯥꯈꯜ ꯑꯃ ꯆꯪꯕꯗꯧꯅ ꯇꯧꯔꯦꯕ꯫ ꯃꯔꯝꯗꯤ ꯃꯥꯅꯦ, ꯃꯥꯅꯦ꯫ ꯂꯣꯀꯦꯜꯒꯤ ꯃꯥꯔꯀꯦꯠꯁꯤꯅ ꯑꯩꯈꯣꯏꯗ ꯌꯥꯝꯅ ꯍꯥꯟꯅꯒꯤ ꯅꯨꯡꯁꯤꯕ ꯄꯣꯛꯄꯤꯔꯛꯄꯗꯣ, ꯑꯗꯨ ꯅꯨꯡꯁꯤꯕꯤꯗ꯭ꯔꯦ ꯍꯥꯏꯅ ꯑꯩꯈꯣꯏ ꯂꯧꯖꯕ ꯌꯥꯔꯦꯕ꯫ ꯄꯥꯕ꯭ꯂꯤꯛꯇꯤ ꯌꯦꯡꯕ ꯍꯩꯔꯛꯏꯅꯦ꯫ ꯑꯣ꯫ ꯌꯦꯡꯕ ꯍꯩꯔꯛꯏꯅꯦ꯫ ꯑꯗꯣ ꯂꯥꯏꯕꯛ ꯊꯤꯕꯅ, ꯇꯁꯦꯡꯅ ꯌꯦꯡꯕ ꯍꯩꯔꯛꯄꯅꯤ꯫ ꯑꯗꯩꯗꯤ ꯑꯩꯈꯣꯏ ꯇꯧꯔꯤꯕ ꯃꯦꯖꯤꯛꯁꯦ ꯐꯦꯜ ꯑꯣꯏꯔꯛꯄꯅꯦ꯫ ꯃꯦꯖꯤꯛ ꯇꯧꯕ ꯃꯤꯅ ꯐꯦꯜ ꯑꯣꯏꯔꯛꯑꯗꯤ ꯌꯥꯗꯦ꯫ ꯀꯩꯅꯣ, ꯇ꯭ꯔꯤꯛ ꯈꯪꯈꯤꯕ ꯍꯥꯏꯇꯥꯔꯦꯅꯦ꯫ ꯇ꯭ꯔꯤꯛ ꯈꯪꯈ꯭ꯔꯦꯕ꯫ ꯑꯣꯀꯦ, ꯑꯗꯨꯕꯨ ꯂꯥꯏꯕꯛ ꯊꯤꯕ ꯑꯃꯗꯤ ꯑꯩꯈꯣꯏꯒꯤ ꯑꯗꯨ ꯕꯖꯦꯠꯁꯨ ꯑꯃꯨꯛ ꯂꯩꯇꯕ꯫ ꯃꯥꯅꯦ, ꯃꯥꯅꯦ꯫ ꯚꯥꯕꯣꯛꯁꯤꯒꯤ ꯁ꯭ꯇꯦꯟꯗꯔꯗ ꯑꯃꯗ ꯄꯨꯅꯕꯒꯤ ꯕꯖꯦꯠꯁꯤꯁꯨ ꯑꯩꯈꯣꯏꯗ ꯂꯩꯇꯦ, ꯂꯩꯇꯦ꯫ ꯂꯩꯇꯕ, ꯃꯥꯔꯀꯦꯠꯁꯤ ꯑꯗꯨꯝ ꯌꯥꯝ ꯁꯣꯛꯆꯜꯂꯕꯅꯤꯅꯀꯣ꯫ ꯌꯥꯝ ꯊꯤ ꯁꯣꯛꯆꯜꯂꯦ꯫ ꯑꯗꯨ ꯑꯣꯏꯇꯥꯔꯗꯤ ꯑꯩꯈꯣꯏꯅ ꯋꯥꯔꯜꯒꯤ ꯂꯦꯚꯦꯜ ꯑꯃꯗ ꯁꯝꯍꯥꯎ ꯆꯪꯕ ꯉꯝꯃꯒꯗꯤ ꯑꯩꯈꯣꯏ ꯚꯥꯕꯣꯛꯁꯤꯁꯨ ꯑꯗꯨꯝ ꯇꯨꯡ ꯏꯟꯕꯤꯔꯛꯀꯅꯤ, ꯊꯥꯏꯂꯦꯟꯒꯤ ꯀꯩꯁꯨ ꯁꯞꯄꯣꯔꯠ ꯇꯧꯕꯤꯔꯛꯀꯅꯦꯕ꯫ ꯊꯥꯏꯂꯦꯟꯒꯗꯤ ꯑꯩꯈꯣꯏꯅ ꯑꯍꯥꯟꯕ ꯇꯥꯄꯣꯠꯇꯦ꯫ ꯑꯥ ꯌꯧꯈ꯭ꯔꯁꯤꯗꯤ꯫ ꯑꯗꯩ ꯐꯤꯂꯝꯗꯣ ꯌꯥꯝ ꯐꯖꯕꯁꯨ ꯅꯠꯇꯦꯕ ꯑꯩꯈꯣꯏ ꯃꯥꯅꯦ, ꯃꯥꯅꯦ, ꯃꯥꯅꯦ꯫ ꯑꯩꯈꯣꯏ ꯉꯝꯅꯦ ꯍꯥꯏꯕ ꯋꯥꯈꯜ ꯑꯗꯨꯝ ꯄꯣꯛꯏꯅ꯫ ꯃꯣꯏꯁꯤ ꯌꯥꯝ ꯃꯃꯤꯡ ꯆꯠꯂꯦ, ꯐꯤꯂꯝꯁꯤ ꯄ꯭ꯔꯤꯊꯤꯕꯤꯗ ꯀ꯭ꯔꯣꯔ ꯁꯨꯛ ꯇꯥꯟꯈ꯭ꯔꯦ ꯀꯥꯏ ꯑꯩꯈꯣꯏ ꯌꯦꯡꯕ ꯃꯇꯝꯗ, ꯁꯤꯗꯤ ꯑꯩꯈꯣꯏꯁꯨ ꯇꯧꯕ ꯉꯝꯅꯦꯅ ꯈꯜꯂꯤꯅꯀꯣ, ꯋꯥꯈꯜꯗ, ꯐꯤꯂꯝꯗꯀꯣ ꯌꯦꯡꯕ ꯃꯇꯝꯗꯗꯤꯀꯣ꯫ ꯑꯗꯨꯃꯥꯏꯅ ꯑꯩꯈꯣꯏ ꯉꯁꯤꯁꯤ ꯑꯩꯈꯣꯏꯒꯤ ꯑꯁ, ꯌꯥꯝ ꯅꯨꯡꯉꯥꯏ, ꯌꯥꯝ ꯅꯨꯡꯉꯥꯏ꯫ ꯑꯗꯨ ꯇꯥꯔꯁꯨ ꯑꯩꯈꯣꯏꯒꯤ ꯍꯥꯏ ꯀꯣꯐꯤ ꯋꯤꯠ ꯇꯥꯏꯝꯁ ꯑꯣꯐ ꯃꯅꯤꯄꯨꯔꯁꯤ ꯃꯔꯛ ꯃꯔꯛ ꯃꯔꯛꯇ ꯑꯩꯈꯣꯏꯒꯤ ꯃꯈꯟ ꯃꯈꯟ ꯃꯈꯟꯒꯤ ꯃꯤꯁꯤ ꯃꯔꯛ ꯃꯔꯛ ꯊꯠꯅ ꯀꯧꯖꯕꯅꯦ꯫ ꯑꯗꯨꯒ ꯉꯁꯤꯒꯤ ꯌꯥꯝ ꯅꯨꯡꯉꯥꯏꯖꯩꯅ ꯑꯩꯈꯣꯏ ꯍꯣꯃꯦꯟ ꯂꯦꯡꯕꯤꯔꯛꯑꯦ꯫ ꯑꯗꯨꯒ ꯑꯩꯈꯣꯏꯒꯤ ꯀꯣꯐꯤ ꯋꯤꯠ ꯇꯥꯏꯝꯁ ꯑꯣꯐ ꯃꯅꯤꯄꯨꯔꯁꯤꯗ ꯍꯦꯗꯤꯡꯁꯦ ꯈꯔ ꯈꯔ ꯄꯥꯖꯩꯌꯦꯕ ꯑꯩꯈꯣꯏ ꯅ꯭ꯌꯨꯁꯄꯦꯄꯔꯒꯤ ꯉꯁꯤ ꯊꯣꯛꯈꯤꯕ ꯍꯦꯗꯤꯡꯁꯦ꯫ ꯑꯗꯨꯒ ꯑꯩꯈꯣꯏ ꯌꯥꯝ ꯅꯨꯡꯉꯥꯏꯕ ꯍꯥꯏꯇꯥꯔꯦꯀꯣ, ꯑꯩꯈꯣꯏꯒꯤ ꯄꯤꯄꯜꯁ ꯀ꯭ꯔꯣꯅꯤꯀꯜꯗ ꯍꯥꯏꯕꯤꯔꯤꯁꯤ, CM launches Tamenglong Moreh helicopter ꯁꯔꯚꯤꯁꯀꯤ ꯆꯣꯄꯔ ꯁꯔꯚꯤꯁ ꯇꯧꯔꯦꯅ ꯍꯥꯏꯕꯤꯔꯦꯀꯣ꯫ ꯃꯁꯤ ꯑꯩꯈꯣꯏ ꯂꯥꯏꯟꯁꯤꯅꯤꯀꯣ, ꯑꯩꯈꯣꯏꯒꯤ ꯀꯩꯅꯣꯒꯤꯁꯦ 37 ꯅꯠꯇ꯭ꯔꯥ ꯑꯩꯈꯣꯏ ꯀꯩꯅꯣꯁꯦ? ꯃꯥꯅꯦ꯫ 37 ꯂꯥꯏꯟꯁꯤꯗ ꯍꯣꯃꯦꯟꯁꯨ ꯎꯕꯤꯔꯤꯀꯣ꯫ ꯇꯃꯦꯡꯂꯣꯡꯁꯤ ꯑꯩꯈꯣꯏꯒꯤ ꯃꯅꯨꯡ ꯍꯟꯖꯤꯟꯕꯁꯤ ꯈꯔ ꯑꯩꯈꯣꯏ ꯀꯩꯅꯣ ꯐꯪꯗꯦ, ꯑꯩꯈꯣꯏꯒꯤ ꯄꯥꯔꯇꯤꯀꯨꯂꯔꯂꯤ ꯔꯦꯅꯤ ꯁꯤꯖꯟꯗꯒꯗꯤ ꯀꯠ ꯑꯣꯐ ꯇꯧꯏ ꯈꯣꯠꯂꯤ ꯀꯥꯏꯅ ꯇꯣꯏꯅ ꯇꯥꯏꯗꯅꯀꯣ꯫ ꯑꯗꯣ ꯁꯤ ꯀꯥꯟꯅꯕꯁꯤ ꯃꯁꯤ ꯄꯨꯔꯛꯀꯗ꯭ꯔꯥꯅ ꯈꯟꯕꯤꯕ꯭ꯔꯣ? ꯍꯦꯂꯤꯀꯣꯞꯇꯔ ꯖꯁ ꯌꯥꯝ ꯊꯨꯅꯁꯨ ꯌꯧꯔꯅꯤ, ꯑꯗꯨꯒ ꯃꯔꯨꯑꯣꯏꯅ ꯄꯣꯠ ꯆꯩ ꯄꯨꯒꯗ꯭ꯔꯗꯤ ꯈꯪꯗꯦꯀꯣ, ꯀꯣꯝꯂꯥꯁꯤ ꯄꯠꯇꯅ ꯄꯨꯝ ꯇꯥꯔꯦ꯫ ꯁꯤꯒꯤꯁꯨ ꯑꯩꯈꯣꯏ ꯈꯔ, ꯑꯗꯨ ꯀꯔꯤ ꯀꯔꯤ ꯐꯥꯎꯕꯤꯒꯦ ꯁꯨꯃꯥꯏꯅ ꯑꯅꯧꯕ ꯁꯔꯚꯤꯁ ꯑꯃ ꯂꯥꯛꯄꯁꯤꯗ? ꯁꯤꯗꯤ ꯌꯥꯝ ꯐꯩ, ꯗꯤꯕꯂꯞꯃꯦꯟ ꯇꯧꯔꯛꯄꯅꯤꯀꯣ꯫ ꯑꯗꯨꯗꯤ ꯇꯁꯦꯡꯅ ꯃꯔꯨꯑꯣꯏꯅ ꯀꯣꯝꯂꯥ ꯈꯛꯇꯒꯤ ꯚꯥꯞ ꯌꯦꯡꯗꯅꯀꯣ, ꯍꯧꯖꯤꯛ ꯍꯧꯖꯤꯛ ꯇꯁꯦꯡꯅ ꯍꯥꯏꯗꯤ ꯑꯅꯥ ꯂꯥꯏꯌꯦꯡ, ꯑꯩꯗꯤ ꯑꯅꯥ ꯂꯥꯏꯌꯦꯡꯁꯦ꯫ ꯑꯗꯨ ꯐ꯭ꯂꯥꯏꯡ ꯗꯣꯛꯇꯔꯁꯨ ꯊꯝꯅꯤ ꯍꯥꯏꯅ ꯄꯥꯎꯁꯤꯗꯁꯨ ꯌꯥꯎ ꯑꯗꯨꯅ ꯈ꯭ꯋꯥꯏ ꯐꯕꯅꯦ꯫ ꯑꯗꯨꯅ ꯀꯩꯅꯣꯗ ꯌꯥꯝꯅ ꯑꯩꯈꯣꯏ ꯑꯦꯃꯔꯖꯦꯟꯁꯤ ꯑꯣꯏꯕ, ꯑꯩ ꯏꯁꯥꯁꯦ ꯇꯃꯦꯡꯂꯣꯡ ꯂꯩꯖꯔꯨꯅ ꯈꯪꯉꯦꯕ꯫ ꯑꯩ ꯇꯃꯦꯡꯂꯣꯡꯗ ꯈꯔ ꯀꯨꯏꯅ ꯂꯩꯔꯛꯑꯦꯕ꯫ ꯑꯣꯀꯦ꯫ ꯑꯗꯩꯗ ꯐꯤꯂꯝꯒꯤ ꯃꯇꯥꯡꯗ ꯅꯠꯇ꯭ꯔꯒ? ꯐꯤꯂꯝꯒꯤ ꯃꯇꯥꯡꯗꯁꯨ ꯂꯩꯔꯨꯔꯦ, ꯑꯗꯨꯒ ꯑꯌꯥꯝꯕꯅꯗꯤ ꯐꯤꯂꯝꯒ ꯃꯔꯤ ꯂꯩꯅꯕ ꯉꯥꯛꯇꯅꯦ꯫ ꯍꯣꯏ, ꯍꯣꯏ꯫ ꯃꯣꯏ ꯈꯨꯟꯒꯤ ꯑꯉꯥꯡꯁꯤꯡ ꯁꯨꯝ ꯈꯪꯅꯕꯗꯒꯤ ꯃꯣꯏꯅ ꯀꯧꯔꯛꯇꯅ ꯈ꯭ꯔꯤꯁꯃꯥꯁꯀꯤ ꯀꯩꯀꯩ ꯆꯠꯂꯨꯕꯗ, ꯑꯗꯩ ꯐꯤꯂꯝꯒꯤ ꯀꯩꯀꯩ ꯁꯨꯝ ꯅꯩꯅꯔꯨꯕꯗ ꯍꯥꯏꯇꯥꯔꯦ, ꯇꯃꯦꯡꯂꯣꯡꯗ ꯁꯨꯇꯤꯡꯒ ꯆꯠꯂꯨꯕꯗ, ꯑꯗꯩ ꯑꯗꯨꯗꯤ ꯇꯃꯦꯡꯂꯣꯡ ꯍꯥꯏꯁꯦ ꯄ꯭ꯔꯣꯄꯔꯗꯤ ꯀꯩꯁꯨ ꯑꯗꯨꯝ ꯅꯠꯇꯦꯗ, ꯌꯥꯝ ꯍꯥꯏ ꯂꯩꯈ꯭ꯔꯦꯕ ꯍꯟꯖꯤꯟꯕꯗ꯫ ꯑꯗꯣ ꯃꯔꯨꯑꯣꯏꯅ ꯅꯥꯕ ꯃꯇꯝꯗ, ꯏꯚꯟ ꯑꯩꯈꯣꯏꯗ ꯂꯥꯛꯑꯒ, ꯑꯩꯈꯣꯏ ꯑꯗꯨꯋꯥꯏꯗ ꯚꯔꯥ ꯉꯥꯡꯅꯔꯒ ꯑꯩꯈꯣꯏꯅ ꯊꯝꯕꯤꯔꯒ, ꯌꯥꯝ ꯋꯥ ꯋꯥꯅ ꯍꯣꯠꯅꯔꯒ ꯂꯥꯏꯌꯦꯡꯈꯤꯕꯒ ꯌꯥꯎꯋꯦꯕ ꯑꯩꯈꯣꯏꯅ ꯈꯪꯅꯕꯗ꯫ ꯑꯗꯣ ꯁꯤꯒꯤ ꯌꯦꯡꯉꯨꯔ ꯇꯥꯔꯒꯗꯤ, ꯑꯗꯩ ꯑꯗꯨ ꯑꯌꯥꯝꯕꯗꯁꯨ ꯂꯩꯈꯤꯗꯕꯁꯨ ꯌꯥꯝ ꯌꯥꯎꯋꯦꯀꯣ, ꯃꯐꯝ ꯆꯥꯗꯕꯅꯤꯅ꯫ ꯁꯤꯒ ꯌꯧꯔꯛꯑꯗꯤ ꯏꯂꯥꯏ ꯂꯥꯏꯕ, ꯍꯣꯏ, ꯍꯣꯏ꯫ ꯔꯤꯝꯁꯀ ꯌꯧꯔꯛ ꯉꯝꯃꯗꯤꯀꯣ꯫ ꯑꯗꯨꯝꯕꯗ, ꯑꯗꯨꯝꯕꯒꯤ ꯈꯜꯂꯒ, ꯑꯗꯨꯝꯕꯒꯤ ꯈꯜꯂꯒ ꯍꯧꯖꯤꯛ ꯑꯅꯥ ꯂꯥꯏꯌꯦꯡꯒꯤꯗꯃꯛꯇ ꯈꯜꯂꯒꯗꯤ ꯍꯣꯏ, ꯍꯣꯏ꯫ ꯍꯦꯂꯤꯀꯣꯞꯇꯔꯁꯤ ꯌꯥꯝ ꯐꯩꯌꯦꯅ ꯈꯜꯂꯦ꯫ ꯑꯗꯨꯒ ꯇꯁꯦꯡꯅ ꯑꯩ ꯉꯁꯥꯏꯒꯤ ꯍꯩ ꯔꯥ ꯄꯠꯁꯤꯜꯂꯛꯏꯕ ꯈꯣꯠꯆꯤꯜꯂꯛꯏꯕ ꯍꯥꯏꯕꯒꯤ ꯋꯥꯔꯤꯗꯨꯗꯤ ꯑꯩꯉꯣꯟꯗꯗꯤ ꯊꯣꯏꯗꯣꯛꯅ ꯃꯗꯨꯗꯤ ꯌꯥꯝ ꯀꯥ ꯍꯦꯟꯅ ꯇꯧꯗꯕ꯭ꯔꯥ ꯍꯥꯏꯅ ꯈꯜꯂꯦ꯫ ꯍ꯭ꯌꯨꯃꯦꯟ ꯑꯣꯏꯕ ꯄꯣꯠꯇꯨꯗ ꯍꯦꯟꯅ ꯏꯝꯐꯦꯁꯤꯁ ꯄꯤꯕꯤꯔꯤꯅꯦ꯫ ꯑꯗꯨꯗ ꯑꯣꯏꯅ ꯍꯔꯥꯎꯖꯔꯤꯁꯦ꯫ ꯑꯗꯨꯅ ꯑꯩꯅ ꯌꯥꯝ ꯍꯔꯥꯎꯖꯩꯁꯦ꯫ ꯑꯗꯨꯒ ꯆꯞ ꯃꯥꯟꯅꯅꯀꯣ, ꯁꯤꯒꯤ ꯂꯥꯏꯟꯗ ꯈꯤꯇꯪ ꯊꯩꯗꯣꯛꯑꯒ ꯑꯩꯈꯣꯏꯒꯤ ꯔꯨꯠꯁꯤꯗ ꯒꯥꯔꯤ ꯂꯨꯠ ꯇꯧꯕꯁꯦ ꯑꯃꯨꯛ ꯍꯧꯔꯦ꯫ ꯍꯧꯔꯛꯑꯦꯕ꯫ ꯃꯁꯤ ꯇꯧꯍꯟꯅꯤꯡꯗꯅꯕꯒꯤ ꯃꯑꯣꯡꯁꯦ ꯀꯃꯥꯏꯅ? ꯃꯁꯦ ꯇꯁꯦꯡꯅ ꯑꯩꯈꯣꯏꯅ ꯍꯦꯛ ꯇꯥꯔꯛꯄꯗꯤ ꯑꯗꯨꯝ ꯇꯧ ꯂꯥꯛꯑꯦꯀꯣ꯫ ꯑꯗꯣ ꯍꯧꯖꯤꯛꯐꯥꯎꯁꯨ ꯑꯗꯨꯝ ꯇꯥꯔꯤ꯫ ꯍꯥꯏꯗꯤ ꯍꯥꯏꯅꯩ, ꯃꯁꯤ ꯃꯔꯨ ꯑꯣꯏꯅ ꯀꯩꯅꯣꯒꯤ ꯈ꯭ꯔꯤꯁꯃꯥꯁ ꯅꯛꯁꯤꯜꯂꯀꯥꯟꯗ ꯇꯧꯕꯅꯤ ꯀꯥꯏꯅ꯫ ꯈ꯭ꯔꯤꯁꯃꯥꯁꯄꯨ ꯅꯛꯁꯤꯜꯂꯛꯑꯗꯤ ꯈꯔ ꯑꯃꯒ ꯑꯗꯨꯝ ꯇꯧꯋꯦ ꯁꯤꯁꯨ꯫ ꯃꯣꯏ ꯁꯦꯟꯗꯥꯟ ꯂꯝꯕꯤꯅꯤ꯫ ꯇꯁꯦꯡꯅ ꯍꯥꯏꯔꯕꯗ ꯁꯦꯟꯗꯥꯟ ꯂꯝꯕꯤꯁꯤ ꯆꯨꯝꯃꯕꯅꯦ, ꯃꯌꯥꯝꯅ ꯁꯨꯝ ꯍꯥꯏꯅꯩꯀꯣ꯫ ꯇꯁꯦꯡꯅ ꯃꯣꯏꯒꯤ ꯀꯩꯒꯨꯝꯕ ꯑꯃ ꯅꯤꯡꯕ ꯊꯨꯡꯗ, ꯄꯩꯁꯥ ꯈꯤꯇꯪ ꯆꯤꯜꯂꯛꯄꯩꯁꯨ ꯑꯗꯨꯝ ꯀꯩꯒꯨꯝꯕ ꯒꯥꯔꯤ ꯆꯠꯆꯔꯤꯕ, ꯑꯗꯩ ꯒꯥꯔꯤ ꯆꯠꯂꯤꯕꯁꯤꯗꯤ ꯌꯥꯝ ꯇꯣꯜꯂꯕꯅꯦ ꯑꯃꯔꯣꯝꯗ ꯍꯥꯏꯔꯒꯗꯤꯀꯣ꯫ ꯌꯥꯝ ꯊꯋꯥꯏ ꯈꯨꯕꯥꯛꯇ ꯍꯥꯞꯄꯒꯅꯦꯕ ꯃꯣꯏꯅ ꯆꯠꯆꯔꯤꯁꯦ꯫ ꯑꯗ ꯀꯅꯥꯒꯨꯝꯕ ꯊꯣꯛꯂ ꯁ꯭ꯋꯥꯏꯗ ꯇꯨꯠ ꯍꯥꯏꯔꯁꯨ ꯑꯗꯨꯝ ꯃꯔꯝꯅꯤꯅ ꯀꯔꯤꯝ ꯉꯝꯖꯗꯕ ꯍꯥꯏꯇꯥꯔꯦ꯫ ꯑꯗꯣ ꯃꯁꯤ ꯂꯤꯁꯥꯡꯁꯤꯠꯅ ꯇꯧꯔꯒ ꯂꯥꯛꯑꯕꯅꯤ꯫ ꯑꯗꯣ ꯃꯁꯤ ꯇꯁꯦꯡꯅ ꯍꯥꯏꯔꯗꯤ ꯑꯩꯗꯤ ꯉꯔꯥꯡꯁꯨ ꯑꯩ ꯍꯥꯏꯐꯦꯠ ꯅꯩꯅꯕꯗ ꯎꯖꯩꯀꯣ꯫ ꯑꯗꯣ ꯑꯩꯈꯣꯏꯒꯤ ꯁꯦꯝꯅꯒꯗꯤ ꯃꯁꯤ ꯆꯞ ꯆꯥꯕ ꯍꯥꯏꯋꯦ ꯄ꯭ꯔꯣꯇꯦꯛꯁꯟ ꯐꯣꯔꯁ ꯊꯝꯅꯤ ꯈꯣꯠꯅꯤ ꯀꯥꯏꯅ ꯇꯥꯁꯨ ꯇꯥꯔꯛꯑꯦ꯫ ꯑꯗꯨꯀꯣ ꯑꯝꯇ ꯊꯝꯕꯤꯔꯒ ꯆꯠꯂꯤꯕ ꯗ꯭ꯔꯥꯏꯚꯔꯁꯤꯡꯁꯤꯗ, ꯃꯔꯨꯑꯣꯏꯅ ꯆꯠꯂꯤꯕ ꯃꯌꯥꯝꯁꯤ, ꯁꯤ ꯂꯝꯕꯤꯗ ꯅꯣꯡꯃꯒꯤ ꯖꯤꯕꯤꯀꯥ ꯍꯤꯡꯅꯕ ꯆꯠꯂꯤ ꯃꯌꯥꯝꯁꯦ, ꯁꯤꯐꯥꯎꯗꯤ ꯑꯩ ꯇꯁꯦꯡꯅ ꯄ꯭ꯔꯣꯇꯦꯛ ꯇꯧꯔꯒꯗꯤ ꯊꯝꯅꯤꯡꯉꯤ꯫ ꯑꯗꯒꯤ ꯍꯧꯖꯤꯛꯀꯤ ꯑꯩꯈꯣꯏꯒꯤ ꯌꯥꯝ ꯁ꯭ꯄꯣꯔꯠꯁꯇ ꯆꯪꯁꯤꯟꯖꯔꯒꯀꯣ, ꯁ꯭ꯄꯣꯔꯠꯁꯀꯤ ꯑꯩꯈꯣꯏꯒꯤ ꯀꯩꯅꯣꯒꯤ ꯅꯣꯔꯠ ꯏꯁꯇꯔꯟ ꯀꯩꯅꯣꯁꯨ ꯂꯣꯏꯈ꯭ꯔꯦꯀꯣ, ꯅꯣꯔꯠ ꯏꯁ ꯑꯣꯂꯦꯝꯄꯤꯛꯁꯨ ꯂꯣꯏꯈ꯭ꯔꯦ꯫ ꯑꯗꯨꯒ ꯍꯧꯖꯤꯛ ꯀꯩꯅꯣꯗ ꯄꯣꯛꯅꯐꯝꯗ ꯌꯥꯎꯕꯤꯔꯤꯁꯤ ꯃꯦꯔꯤ ꯀꯣꯝꯒꯤ ꯋꯥꯔꯜ ꯆꯦꯝꯄꯤꯌꯟꯁꯤꯞꯇ ꯇꯔꯨꯛꯁꯨꯕ ꯒꯣꯜ ꯂꯧꯅ ꯄꯥꯟꯗꯝ ꯊꯝꯂꯤꯌꯦ, ꯅ꯭ꯌꯨ ꯗꯦꯜꯂꯤꯗ ꯄꯥꯡꯊꯣꯛꯀꯗꯕ ꯃꯥꯜꯂꯦ꯫ ꯁꯨꯃꯥꯏꯅ ꯑꯗꯣ ꯃꯆꯥ ꯑꯅꯤꯁꯨ ꯂꯩꯔꯦ, ꯌꯥꯝꯅ ꯏꯅꯔꯖꯦꯇꯤꯛ ꯑꯣꯏꯅ ꯃꯦꯔꯤ ꯀꯣꯝꯁꯦ ꯑꯥꯏꯀꯟ ꯑꯣꯏꯔꯦꯗꯅꯀꯣ꯫ ꯃꯥꯅꯦ, ꯃꯥꯅꯦ꯫ ꯑꯩꯈꯣꯏ ꯀꯩꯅꯣꯒꯤ ꯃꯇꯥꯡ, ꯗꯤꯡꯀꯨꯒꯤ ꯃꯊꯪꯗ ꯃꯥ ꯑꯗꯨꯝ ꯑꯥꯏꯀꯟ, ꯗꯤꯡꯀꯨꯅ ꯈꯣꯡꯉꯥꯈ꯭ꯔꯒ ꯃꯦꯔꯤ ꯀꯣꯝꯁꯤꯅ ꯑꯃꯨꯛ ꯏꯟꯗꯤꯌꯥꯒꯤꯗꯤ ꯑꯥꯏꯀꯟ ꯑꯣꯏꯅ ꯐꯤꯂꯝꯒ ꯄꯨꯊꯣꯛꯈ꯭ꯔꯦ꯫ ꯃꯥꯅꯦ, ꯄ꯭ꯔꯤꯌꯥꯡꯀꯥ ꯃꯥꯅꯦ꯫ ꯆꯣꯄ꯭ꯔꯥ ꯍꯣꯏ ꯀꯨꯝꯗꯅ꯫ ꯑꯗꯣ ꯁꯤꯒꯤ ꯃꯇꯥꯡꯁꯤꯗ ꯃꯥꯒꯤ ꯒꯠꯁꯦ, ꯃꯥꯒꯤ ꯒꯠꯁꯤꯒꯤ ꯈꯤꯇꯪ ꯍꯥꯏꯕꯤꯌꯨ꯫ ꯃꯦꯔꯤ ꯀꯣꯝꯒꯤ ꯒꯠꯁ, ꯍꯧꯖꯤꯛꯐꯥꯎꯗ ꯃꯆꯥ ꯑꯅꯤ ꯂꯩꯔꯤꯐꯥꯎꯗ ꯂꯣꯏꯔꯦꯗꯅꯀꯣ꯫ ꯑꯉꯥꯡ ꯂꯩꯔꯒꯗꯤ ꯑꯩꯈꯣꯏꯒꯤꯗꯤ ꯂꯣꯏꯅꯃꯛ ꯐꯤꯖꯤꯀꯦꯂꯤ, ꯃꯣꯔꯦꯂꯤ ꯗꯥꯎꯟ ꯂꯣꯏꯅ ꯍꯥꯏꯅꯔꯤꯅꯤꯀꯣ꯫ ꯑꯗꯣ ꯍꯣꯏ, ꯐꯤꯂꯝꯗꯐꯥꯎꯗ ꯁꯤꯙꯅꯔꯤꯅꯤ꯫ ꯁꯤꯙꯅꯔꯤꯅꯤ ꯑꯃꯔꯣꯝꯗꯀꯣ꯫ ꯑꯗꯨꯒ ꯂꯣꯏꯅꯅ, ꯐꯔꯦ, ꯃꯦꯔꯤ ꯀꯣꯝꯒꯤꯗꯤ ꯐꯤꯂꯝ ꯅꯝꯈ꯭ꯔꯦ, ꯑꯩꯈꯣꯏ ꯐꯤꯂꯝꯗ ꯂꯥꯛꯆꯔꯒ ꯗꯤꯡꯀꯨꯒꯤꯁꯨ ꯐꯤꯂꯝ ꯅꯝꯅꯦꯅ ꯁꯍꯤꯗ ꯀꯥꯄꯨꯔ ꯍꯣꯏ ꯇꯧꯔꯦꯕꯀꯣ꯫ ꯑꯗꯨ ꯑꯣꯏꯇꯥꯔꯗꯤ ꯑꯩꯈꯣꯏꯁꯨ ꯏꯟꯇꯔꯅꯦꯁꯅꯦꯜ ꯅꯠꯇ꯭ꯔꯒ ꯅꯦꯁꯅꯦꯜꯒꯤ ꯂꯦꯚꯦꯜꯗ ꯆꯪꯕ ꯌꯥꯅꯕ ꯐꯤꯂꯝꯁꯤ ꯑꯩꯈꯣꯏ ꯃꯆꯥꯛ ꯃꯌꯥꯝ ꯂꯩꯔꯤꯅꯦꯀꯣ꯫ ꯋꯦꯠ ꯂꯤꯐꯇꯤꯡꯒꯤ ꯃꯌꯥꯝ ꯂꯩꯔꯤ ꯉꯔꯥꯡ ꯅꯍꯥꯟꯗꯀꯣ꯫ ꯑꯗꯒꯤ ꯃꯥꯅꯦ, ꯏꯚꯟ ꯐꯨꯠꯕꯣꯜꯗ ꯑꯩꯈꯣꯏꯒꯤ ꯀꯩꯅꯣꯒꯤ ꯋꯨꯃꯦꯟ ꯐꯨꯠꯕꯣꯜꯒꯤꯗ ꯕꯦꯁ ꯇꯧꯔꯒ ꯏꯟꯇꯔꯅꯦꯁꯅꯦꯜ ꯑꯗꯨꯝ ꯌꯥꯎꯕ ꯉꯥꯛꯇꯅꯦꯕꯀꯣ꯫ ꯑꯗ ꯁꯨꯝꯕ ꯀꯩꯅꯣꯒꯁꯤ ꯈꯜꯂꯛꯄꯒ ꯌꯥꯎꯗ꯭ꯔꯥ, ꯃꯦꯔꯤ ꯀꯣꯝ ꯍꯣꯏꯒꯤ ꯄꯥꯔꯒ, ꯑꯗꯒꯤ ꯑꯁ ꯃꯣꯏꯅ ꯑꯁ ꯀꯩꯅꯣꯅ ꯅꯝꯈ꯭ꯔꯦ ꯀꯥꯏꯅ? ꯃꯥꯅꯦ, ꯃꯥꯅꯦ꯫ ꯑꯗꯨꯅ ꯑꯩꯈꯣꯏꯗꯤ, ꯑꯩ ꯀꯩꯅꯣꯝ ꯍꯥꯏꯖ, ꯑꯩꯈꯣꯏ ꯃꯅꯤꯄꯨꯔꯗ ꯂꯣꯏ ꯂꯩꯔꯕꯅꯦ ꯁꯦ꯫ ꯇꯞ ꯇꯞ ꯁꯨꯝ ꯈꯪꯉꯛꯑꯕꯅꯦꯕ ꯃꯌꯥꯝꯁꯦ꯫ ꯆꯪꯉꯛꯏꯅꯦ꯫ ꯑꯁꯤꯗꯤ ꯍꯧꯖꯤꯛꯇꯤ ꯃꯌꯥꯝꯅ ꯍꯦꯛ ꯈꯪꯕ ꯄꯥꯔꯇꯤꯀꯨꯂꯔ ꯃꯁꯛ ꯅꯥꯏꯕꯗꯨꯗ ꯈꯛꯇꯪꯒꯤ ꯋꯥꯔꯤꯗꯨꯅꯦꯕ ꯆꯪꯁꯤꯜꯂꯛꯏꯁꯤꯗꯤ꯫ ꯑꯗꯣ ꯀꯅꯥꯅꯣꯝꯒ ꯁ꯭ꯋꯥꯏ ꯂꯥꯛꯑꯒ ꯈꯤꯇꯪ ꯍꯧꯖꯤꯛ ꯍꯧꯖꯤꯛ ꯃꯃꯤꯡ ꯂꯩꯔꯕꯀꯣ, ꯕꯣꯝꯕꯦꯒꯤ ꯐꯤꯂꯝ ꯇꯧꯔꯤꯕ ꯀꯥꯡꯕꯨꯁꯤꯡꯁꯤꯗ ꯍꯥꯏꯇꯥꯔꯦꯀꯣ, ꯁꯤ ꯍꯥꯏꯐꯦꯠ ꯑꯩꯈꯣꯏ ꯃꯅꯤꯄꯨꯔꯗ ꯆꯪꯉꯒ ꯊꯥ ꯑꯃ ꯑꯅꯤꯒ ꯂꯩꯈꯤ ꯇꯥꯔꯗꯤꯀꯣ, ꯑꯩꯈꯣꯏ ꯌꯥꯝ ꯄꯨꯊꯣꯛꯈꯤꯅꯤ꯫ ꯑꯩꯈꯣꯏ ꯃꯅꯤꯄꯨꯔ ꯂꯥꯏ ꯍꯔꯥꯎꯕꯗ ꯐꯤꯂꯝ ꯂꯥꯏ ꯍꯔꯥꯎꯕꯗ ꯐꯤꯂꯝ 40ꯃꯨꯛ ꯍꯦꯟꯅ ꯄꯨꯊꯣꯛꯈ꯭ꯔꯅꯤ꯫ ꯕꯦꯁ ꯇꯧꯔꯒ ꯑꯗꯨꯝ꯫ ꯕꯦꯁ ꯇꯧꯔꯒ꯫ ꯍꯣꯏ, ꯍꯣꯏ꯫ ꯀꯩꯝꯇ ꯃꯣꯏꯅ ꯈꯪꯕ ꯈꯨꯖꯦꯛ ꯂꯩꯕꯁꯤꯗ ꯑꯗꯨꯝ ꯄꯨꯊꯣꯛ ꯏꯟꯇꯔꯅꯦꯁꯅꯦꯜ ꯂꯦꯚꯦꯜꯗ ꯆꯪꯉꯛꯄ ꯁꯥꯟꯅꯔꯣꯏ ꯈꯪꯗꯦ, ꯑꯃ ꯈꯪꯗꯦ, ꯁꯤ ꯈꯛꯇꯗ ꯃꯣꯏꯅ ꯄꯥꯟꯗꯝ ꯊꯝꯃꯛꯄꯒꯤ ꯋꯥ ꯈꯛꯇꯅꯦꯕ꯫ ꯍꯣꯏ, ꯍꯣꯏ꯫ ꯑꯩꯈꯣꯏꯗꯤ ꯃꯅꯨꯡ ꯍꯨꯠꯅ ꯈꯪꯉꯤꯅꯦꯕ꯫ ꯑꯗꯣ ꯑꯩꯈꯣꯏꯁꯨ ꯐꯤꯜꯝ ꯃꯦꯀꯔ ꯑꯣꯏꯅ ꯑꯩꯈꯣꯏꯁꯨ ꯔꯦꯁꯄꯣꯟꯁꯤꯕꯜꯗꯤ ꯈꯔꯗꯤ ꯑꯣꯏꯗ꯭ꯔꯣ? ꯃꯔꯝꯗꯤ ꯑꯣꯏ꯫ ꯃꯁꯤ ꯇꯧꯗꯕꯤꯗ ꯑꯩꯈꯣꯏꯅ ꯀꯠ ꯑꯦꯟ ꯄꯦꯁꯀꯤ ꯇꯥꯏꯞꯇ, ꯑꯗꯒꯤ ꯃꯄꯥꯟꯒꯤ ꯋꯥꯔꯤ ꯂꯧꯁꯤꯜꯂꯒ ꯇꯧꯕꯁꯤꯅ ꯚꯥꯕꯣꯛꯅ ꯏꯔꯥꯛꯇꯣꯏ ꯃꯔꯝꯗꯨ ꯇꯣꯉꯥꯟꯅ ꯊꯝꯈ꯭ꯔꯒ, ꯁꯤꯁꯨ ꯑꯩꯈꯣꯏ ꯑꯆꯧꯕ ꯔꯦꯁꯄꯣꯟꯁꯤꯕꯤꯂꯤꯇꯤꯅꯦ ꯑꯃꯗꯤ꯫ ꯑꯩꯈꯣꯏꯒꯤꯗꯤ ꯌꯥꯝ ꯆꯥꯎꯕ ꯔꯦꯁꯄꯣꯟꯁꯤꯕꯤꯂꯤꯇꯤꯅꯦ꯫ ꯑꯩꯈꯣꯏ ꯍꯤꯡꯉꯤꯉꯩ ꯃꯔꯛꯁꯤꯗ ꯉꯝꯃꯣꯏꯗ꯭ꯔꯥ ꯍꯥꯏꯅꯕꯨ ꯑꯩꯈꯣꯏꯅ ꯈꯟꯖꯕꯗꯨꯅꯦ꯫ ꯍꯣꯏ꯫ ꯑꯗꯣ ꯉꯁꯥꯏ ꯕꯣꯕꯤ ꯑꯩꯅ ꯍꯦꯛ ꯍꯥꯏꯕꯗꯣ, ꯁꯤꯒꯤꯗꯤ ꯇꯁꯦꯡꯅ ꯐꯣꯔꯝ ꯌꯥꯝ ꯆꯥꯎꯅꯕꯨꯗꯤ ꯈꯟꯁꯨ ꯈꯟꯅꯗꯅ ꯂꯥꯛꯑꯦ, ꯍꯣꯏ꯫ ꯈꯟꯁꯨ ꯈꯟꯅꯔꯤꯀꯣ꯫ ꯍꯣꯏ꯫ ꯋꯥꯔꯤꯗꯤ ꯌꯥꯝ ꯆꯨꯝꯃꯕꯅꯦ꯫ ꯍꯣꯏ꯫ ꯇꯁꯦꯡꯅ ꯍꯥꯏꯔꯕꯗ ꯑꯩꯈꯣꯏꯒꯤ ꯇ꯭ꯔꯦꯟꯁꯦ ꯍꯣꯏ꯫ ꯄꯨꯔꯥ ꯂꯩꯊꯣꯛꯄ ꯃꯊꯧ ꯇꯥꯕ, ꯏꯟꯇꯔꯅꯦꯁꯅꯦꯜ ꯂꯦꯚꯦꯜꯗꯁꯨ ꯆꯪꯕ ꯌꯥꯕ, ꯍꯣꯏ꯫ ꯄ꯭ꯔꯤꯊꯤꯕꯤꯅꯁꯨ ꯄꯥꯝꯕ ꯌꯥꯕ, ꯍꯣꯏ꯫ ꯑꯩꯈꯣꯏꯒꯤꯁꯨ ꯑꯣꯏꯕ꯫ ꯍꯣꯏ꯫ ꯃꯁꯤ ꯈꯜꯂꯀꯥꯟꯗꯅꯦꯕ ꯍꯣꯏ, ꯑꯩꯈꯣꯏ ꯍꯣꯏ꯫ ꯁꯛꯁꯦꯁ ꯑꯣꯏꯕ ꯃꯤ ꯑꯃ ꯑꯣꯏꯔꯛꯀꯗꯣꯏꯁꯦ꯫ Local theme but universal appeal ꯂꯩꯕ꯫ ꯑꯗꯨꯅꯦ ꯑꯩꯅ ꯍꯥꯏꯗꯣ, ꯑꯣꯀꯦ, ꯑꯣꯀꯦ꯫ ꯂꯣꯀꯦꯜ ꯊꯤꯝꯗ ꯌꯨꯅꯤꯚꯔꯁꯦꯜ ꯑꯄꯤꯜ ꯂꯩꯕ꯫ ꯍꯣꯏ꯫ ꯁꯤ ꯅꯠꯇ꯭ꯔꯒꯗꯤ ꯍꯣꯏ꯫ ꯑꯩꯈꯣꯏ ꯀꯩꯝꯇ ꯐꯥꯏꯠ ꯇꯧꯅꯤ꯫ ꯑꯗꯨ ꯑꯩꯈꯣꯏ ꯁ꯭ꯋꯥꯏꯗꯅꯦ, ꯑꯩꯅ ꯉꯁꯥꯏ ꯍꯥꯏꯖꯕꯗꯣ, ꯑꯩꯈꯣꯏ ꯃꯔꯤ ꯃꯉꯥꯁꯦ ꯇꯧꯔꯒ ꯍꯌꯦꯡꯁꯨ ꯑꯗꯨꯝ ꯆꯣꯡꯕꯗ ꯁꯤ ꯃꯊꯦꯜꯁꯦ ꯑꯗꯨꯝ ꯄꯤꯖꯕ꯫ ꯑꯣꯀꯦ꯫ ꯅꯣꯡꯉꯥꯜꯂꯒ ꯁꯤ ꯃꯊꯦꯜꯁꯦ ꯑꯗꯣ ꯂꯥꯁꯇ ꯃꯤꯗꯣ ꯉꯥ ꯑꯣꯏꯁꯨ ꯆꯥꯃꯜꯂꯦꯅ ꯇꯜꯂꯛꯀꯅꯦꯕ꯫ ꯑꯗꯨꯕꯨ ꯑꯩꯈꯣꯏꯒꯤ ꯏꯁꯩꯁꯤꯡꯁꯦ ꯍꯥꯏꯇꯥꯔꯦꯀꯣ, ꯑꯩꯈꯣꯏ ꯃ꯭ꯌꯨꯖꯤꯛ ꯑꯦꯜꯕꯝ ꯇꯧꯔꯤꯁꯦ ꯃꯇꯧ ꯇꯝꯒꯦꯔꯥ ꯇꯝꯃꯣꯏꯔꯥ, ꯑꯃ ꯇꯧꯒꯦꯔꯥ ꯇꯧꯔꯣꯏꯔꯥ, ꯑꯗꯨꯕꯨ ꯑꯩꯈꯣꯏꯒꯤ ꯃꯇꯝꯁꯤꯒꯤ ꯍꯣꯡꯉꯛꯏꯕ ꯃꯥꯒꯤ ꯌꯨꯖꯔ ꯐ꯭ꯔꯦꯟꯂꯤ ꯑꯣꯏꯕ ꯍꯥꯏꯇꯥꯔꯦꯀꯣ, ꯚꯤꯗꯤꯑꯣ ꯏꯐꯦꯛ ꯑꯗꯩꯗꯤ ꯃꯌꯥꯝꯁꯤꯡꯁꯦ, ꯁꯤꯁꯨ ꯏꯝꯄꯣꯔꯇꯦꯟ ꯑꯣꯏꯈꯠꯂꯛꯏꯀꯣ꯫ ꯃꯔꯝꯗꯤ this is development of ꯃꯥꯅꯦ, ꯃꯥꯅꯦ꯫ ꯇꯦꯛꯅꯣꯂꯣꯖꯤꯅꯤꯅ꯫ ꯑꯗꯣ ꯁꯤꯒ ꯑꯃ ꯁꯤꯖꯤꯟꯅꯔꯒ ꯑꯉꯥꯡ ꯃꯌꯥꯝ ꯇꯧꯖꯩꯁꯦ, ꯁꯤꯁꯨ ꯑꯩꯈꯣꯏ ꯏꯁꯩꯁꯤꯡꯁꯤꯗꯤ ꯂꯝ ꯂꯝꯁꯤꯗ ꯌꯥꯝ ꯄꯥꯝꯃꯤ ꯀꯥꯏꯅꯒꯀꯣ꯫ ꯑꯩꯈꯣꯏ ꯆꯤꯌꯔꯃꯦꯟꯅꯁꯨ ꯍꯥꯏ, "ꯑꯁ, ꯕꯂꯥꯒꯤ ꯏꯁꯩꯁꯤ ꯀꯣꯔꯤꯌꯥꯗꯒꯤ ꯌꯥꯝ ꯄꯥꯝꯍꯧꯏ" ꯀꯥꯏꯅꯀꯣ꯫ ꯁꯤꯁꯨ ꯍꯥꯏꯕꯗꯤ ꯁꯤꯒꯨꯝꯕ ꯏꯁꯩꯁꯤꯗ ꯑꯆꯧꯕ ꯔꯦꯁꯄꯣꯟꯁꯤꯕꯤꯂꯤꯇꯤ ꯑꯃꯁꯨ ꯀꯩꯅꯣ ꯒꯣꯔꯃꯦꯟꯅ ꯂꯧꯕꯤꯔꯤꯕꯅꯤꯅ, ꯑꯩꯈꯣꯏ ꯏꯁꯩꯁꯤꯡꯗꯁꯨ ꯕꯦꯁ ꯇꯧꯔꯒ, ꯍꯥꯏꯕꯗꯤ ꯖꯣꯅꯔ ꯑꯃ ꯑꯣꯏꯅ ꯐꯤꯂꯝꯁꯤ ꯄꯨꯊꯣꯛꯄ ꯌꯥꯏ ꯀꯥꯏꯁꯦ, ꯁꯤꯁꯨ ꯑꯗꯨꯝ ꯈꯜꯂꯒ ꯍꯥꯏꯇꯥꯔꯦꯀꯣ꯫ ꯑꯗꯣ ꯑꯩꯈꯣꯏ ꯐ꯭ꯌꯨꯆꯔꯁꯦ, ꯑꯩꯈꯣꯏꯒꯤ ꯃꯅꯤꯄꯨꯔꯒꯤ ꯐ꯭ꯌꯨꯆꯔꯁꯦ ꯍꯧꯖꯤꯛ ꯌꯦꯡꯀꯥꯟꯗ ꯌꯥꯝꯅ, ꯍꯣꯏ, ꯃꯥꯔꯀꯦꯠ ꯍꯧꯖꯤꯛ ꯂꯣꯀꯦꯜꯒꯤ ꯑꯣꯏꯅ ꯃꯥꯔꯀꯦꯠ ꯗꯥꯎꯟ ꯑꯣꯏꯔꯒꯁꯨ, ꯑꯩꯈꯣꯏꯒꯤ ꯃꯌꯥꯝ ꯑꯃ ꯑꯩꯈꯣꯏ ꯇ꯭ꯔꯦꯟꯗꯤ ꯑꯗꯨꯝ ꯇꯧꯔꯦꯗꯅꯀꯣ꯫ ꯍꯥꯏꯕꯗꯤ ꯐꯤꯂꯝ ꯅꯝꯃꯛꯄ ꯅꯝꯃꯛꯄ ꯍꯥꯏꯁꯦ ꯑꯗꯨꯝ ꯇ꯭ꯔꯦꯟ ꯈꯔꯗꯤ ꯑꯗꯨꯝ ꯇꯧꯔꯦꯅ꯫ ꯑꯗꯣ ꯈꯤꯇꯪ ꯃꯁꯤ ꯒꯥꯏꯗꯦꯟꯁ ꯈꯤꯇꯪꯒ ꯆꯨꯝꯅꯔꯒ, ꯋꯥꯈꯜ ꯈꯔ ꯇꯥꯃꯤꯟꯅꯔꯒ, ꯏꯒꯣ ꯈꯔ ꯐꯥꯊꯃꯤꯟꯅꯔꯒ, ꯀꯥꯏꯅ ꯈꯜꯂꯒꯗꯤ ꯑꯩꯈꯣꯏ ꯏꯟꯇꯔꯅꯦꯁꯅꯦꯜ ꯌꯧꯕ ꯌꯥꯏ꯫ ꯉꯁꯥꯏ ꯌꯧꯅꯤꯕꯨꯗꯤ ꯍꯥꯏꯈ꯭ꯔꯦꯀꯣ꯫ ꯃꯁꯤ ꯐ꯭ꯌꯨꯆꯔꯁꯤ ꯌꯥꯝꯅ ꯀꯩꯅꯣ ꯑꯣꯞꯇꯤꯃꯤꯁꯇꯤꯀꯦꯂꯤ ꯌꯦꯡꯕ꯭ꯔꯥ, ꯅꯠꯇ꯭ꯔꯒ ꯃꯁꯤ ꯕ꯭ꯔꯥꯏꯠ ꯑꯣꯏ ꯀꯥꯏꯅ ꯈꯟꯕꯤꯕ꯭ꯔꯥ, ꯅꯠꯇ꯭ꯔꯒ ꯃꯁꯤ ꯀꯥꯟꯅꯔꯣꯏ ꯀꯥꯏꯅ? ꯀꯥꯟꯅꯅꯤ꯫ ꯑꯩꯅ ꯉꯁꯥꯏꯗꯣ, ꯑꯩꯅ ꯇꯁꯦꯡꯅ ꯍꯥꯏꯔꯗꯤꯀꯣ, ꯄꯣꯏꯟꯗꯣ ꯍꯧꯖꯤꯛꯀꯤꯗꯣ, ꯏꯇꯥꯎ ꯍꯥꯏꯗꯣ ꯑꯩꯈꯣꯏꯒꯤ, ꯑꯩꯈꯣꯏꯁꯦ ꯍꯧꯖꯤꯛ ꯇꯁꯦꯡꯅ ꯍꯥꯏꯔꯕꯗ ꯃꯁꯤꯒꯤ ꯃꯇꯝꯁꯦ ꯍꯣꯏ꯫ ꯊꯦꯡꯂꯕꯅꯦ, ꯊꯦꯡꯉꯕꯅꯦ꯫ ꯌꯥꯝ ꯊꯦꯡꯅ ꯍꯧꯖꯤꯛ ꯍꯧꯖꯤꯛ ꯔꯥꯏꯠ ꯄꯦꯔꯤꯌꯗꯅꯦ, ꯍꯧꯖꯤꯛ ꯍꯧꯖꯤꯛ ꯔꯥꯏꯠ ꯇꯥꯏꯝꯅꯦ꯫ ꯍꯧꯖꯤꯛ ꯇꯧꯍꯧꯔꯗꯧꯅꯦ꯫ ꯑꯗꯣ ꯀꯩꯅꯣꯗ ꯄ꯭ꯔꯃꯥꯟ ꯃꯆꯥ ꯑꯃ ꯄꯤꯖꯒꯦꯕꯀꯣ꯫ ꯂꯣꯏ ꯄꯥꯝꯃꯝꯒꯅꯤ, ꯃꯄꯥꯟꯗ ꯌꯦꯡꯉꯝꯅꯤ, ꯌꯦꯡꯉꯤꯁꯦ꯫ ꯑꯦꯁ ꯑꯦ ꯑꯩꯈꯣꯏ ꯃꯅꯤꯄꯨꯔꯤ ꯐꯤꯂꯝꯅꯦꯅ, ꯑꯩꯈꯣꯏ ꯃꯅꯤꯄꯨꯔꯤ ꯏꯁꯩꯅꯦꯅ ꯀꯩꯁꯨ ꯌꯦꯡꯉꯝꯃꯣꯏ꯫ As a part of the ꯏꯟꯗꯤꯌꯟꯒꯤ ꯑꯩꯈꯣꯏꯗ ꯆꯪꯉꯨꯕꯒꯤꯀꯣ, ꯑꯗꯨꯒꯤ ꯇꯥꯏꯞꯇ ꯂꯣꯏ ꯌꯦꯡꯕꯅꯦ꯫ ꯑꯗꯨꯒꯤ ꯇꯥꯏꯞꯅꯦ ꯍꯧꯖꯤꯛ ꯅꯝꯃꯤꯁꯤꯡꯁꯦ꯫ ꯑꯩꯈꯣꯏꯒꯤ ꯑꯣꯏꯕꯗ ꯀꯩꯁꯨ ꯌꯥꯝ ꯀꯟꯅ ꯌꯦꯡꯕ ꯅꯠꯇꯦ꯫ ꯑꯗꯣ ꯃꯁꯛ ꯐꯖꯕꯒꯤ, ꯎꯪꯕꯒꯤ ꯑꯗꯨꯝ ꯍꯥꯟꯅ ꯑꯗꯨꯝ ꯇ꯭ꯔꯦꯟꯗꯨꯗ꯫ ꯑꯊꯤꯝꯇ ꯑꯗꯨꯝ ꯌꯦꯡꯕꯅꯦ꯫ ꯃꯁꯤꯃꯗꯤ ꯌꯥꯝ, ꯑꯗꯣ ꯍꯧꯖꯤꯛ ꯑꯩꯅ ꯉꯁꯥꯏ ꯍꯥꯏꯖꯕꯗꯣ꯫ ꯑꯗꯣ ꯌꯨꯅꯤꯛ ꯑꯣꯏꯍꯟꯕ ꯌꯥꯏꯑꯕ, ꯃꯔꯝꯗꯤ ꯂꯣꯀꯦꯜ ꯊꯤꯝꯁꯤꯗ ꯏꯟꯇꯔꯅꯦꯁꯅꯦꯜ ꯑꯄꯤꯂꯤꯡ ꯑꯣꯏꯕ ꯑꯣꯏꯕ ꯍꯥꯏꯕꯨ ꯁ꯭ꯇꯥꯏꯜ ꯑꯃꯗ, ꯑꯃ ꯍꯥꯏꯖꯒꯦꯕ꯫ ꯍꯧꯖꯤꯛ ꯑꯉꯥꯡ ꯐꯣꯛ ꯁꯛꯄꯤ ꯃꯌꯥꯝ ꯑꯃ ꯂꯩꯀꯥꯏ ꯂꯩꯀꯥꯏ ꯆꯠꯂ ꯁꯛꯄ ꯍꯧꯔꯛꯏꯁꯦ, ꯃꯣꯏ ꯇ꯭ꯔꯦꯗꯤꯁꯅꯦꯜ ꯗ꯭ꯔꯦꯁ ꯁꯦꯠꯂꯤ꯫ ꯑꯗꯨ ꯃꯈꯣꯏꯗ ꯑꯩꯈꯣꯏ ꯃꯅꯤꯄꯨꯔꯒꯤ ꯂꯣꯟ, ꯑꯉꯥꯡ ꯑꯩꯈꯣꯏ ꯏꯆꯥꯅꯨꯄꯤ ꯄꯤꯛꯈ꯭ꯔꯕꯁꯦ, ꯀ꯭ꯋꯥꯛꯇꯥꯟꯁꯦ ꯍꯥꯏꯅ ꯍꯥꯏꯔꯤꯕ ꯂꯣꯟꯗꯣ, ꯃꯥ ꯀꯩꯅꯣ ꯑꯥꯔꯊ ꯑꯩꯅ ꯍꯥꯏꯕ ꯍꯧꯈ꯭ꯔꯦ꯫ ꯑꯗꯨ ꯃꯥ ꯈꯪꯕ ꯍꯧꯈ꯭ꯔꯦ ꯐꯣꯛ꯫ ꯍꯣꯏ, ꯑꯁꯤꯒꯤ ꯇ꯭ꯔꯦꯟ ꯑꯃ ꯂꯥꯛꯏꯁꯤ꯫ ꯌꯥꯝ ꯊꯤꯅ ꯐꯔꯕꯅꯦ꯫ ꯁꯤꯁꯤ꯫ ꯑꯗꯨ ꯍꯧꯖꯤꯛ ꯌꯥꯝ ꯊꯤꯅ ꯄꯥꯝꯃꯦ꯫ ꯍꯣꯏ, ꯍꯣꯏ꯫ ꯑꯗꯩꯗꯤ ꯃꯥꯅ ꯇꯧꯔꯕꯅꯤꯅ, ꯃꯥ ꯆꯠꯂꯕꯅꯤꯅ, ꯃꯈꯥ ꯇꯥꯕ ꯑꯉꯥꯡꯁꯤꯡ ꯂꯩꯖꯔꯝꯕ ꯐꯣꯛ ꯁꯛꯄꯤ ꯃꯌꯥꯝꯁꯦ ꯍꯧꯖꯤꯛ ꯂꯣꯏ ꯊꯣꯛꯂꯛꯑꯒꯅꯦ, ꯏꯁꯩ ꯁꯛꯄ ꯍꯧꯔꯦ꯫ ꯑꯗꯨ ꯃꯍꯨꯠ ꯁꯤꯟꯖꯟꯒꯗꯧꯅꯦ ꯃꯣꯏ ꯃꯌꯥꯝꯒꯤ꯫ ꯆꯨꯝꯃꯦ꯫ ꯑꯗꯨꯁꯨ ꯑꯃ ꯃꯇꯝ ꯑꯃꯗꯗꯤ ꯁꯨꯃꯥꯏꯅ ꯍꯥꯏꯔꯝꯃꯤꯀꯣ, ꯍꯥꯏꯗꯤ ꯐꯣꯛ ꯆꯞ ꯃꯥꯟꯅꯅ ꯂꯩꯒꯗꯕꯅꯤ, ꯆꯞ ꯃꯥꯟꯅꯅ ꯂꯩꯒꯗꯕꯅꯤ ꯌꯥꯗ꯭ꯔꯦꯕ꯫ ꯍꯧꯖꯤꯛ ꯃꯣꯗꯔꯅꯥꯏꯁ ꯇꯧꯔꯦꯅ, ꯃꯣꯗꯔꯟ ꯆꯥꯟꯅꯅ꯫ ꯃꯥꯅꯦ, ꯃꯥꯅꯦ꯫ ꯍꯥꯏꯇꯥꯔꯗꯤ ꯑꯩꯈꯣꯏꯁꯦ ꯃꯇꯝ ꯃꯇꯝꯒ ꯆꯥꯟꯅꯅ ꯄꯣꯂꯤꯁ ꯇꯧꯔꯒꯗꯤ ꯀꯩꯝ ꯃꯥꯡꯗꯦꯗꯅ, ꯇꯁꯦꯡꯅ ꯍꯥꯏ ꯃꯥꯡꯗꯦ, ꯌꯥꯝ ꯐꯖꯅ ꯁꯛꯏ꯫ ꯊꯥꯏꯅꯒꯤ ꯑꯩꯈꯣꯏꯒꯤ ꯙꯨꯂꯣꯛ ꯑꯃꯒ ꯁꯛꯇ꯭ꯔꯒꯁꯨ ꯍꯧꯖꯤꯛ ꯄꯦꯅꯥꯗ ꯐ꯭ꯌꯨꯖꯟꯒ ꯈꯤꯇꯪ ꯇꯧꯔꯒ, ꯑꯗꯒꯤ ꯁ꯭ꯇꯨꯗꯤꯑꯣꯗꯒ ꯇꯧꯔꯒ, ꯑꯗꯒꯤ ꯑꯣꯔꯒꯥꯟꯒ ꯈꯤꯇꯪꯒ ꯆꯠꯂꯒ ꯇꯧꯔꯒꯗꯤ, then ꯑꯩꯈꯣꯏꯅ ꯄ꯭ꯔꯖꯦꯟ ꯇꯧꯕꯗꯁꯨ ꯍꯥꯏꯇꯥꯔꯦ, ꯔꯣ ꯑꯣꯏꯅ ꯄ꯭ꯔꯖꯦꯟ ꯇꯧꯕꯁꯨ ꯅꯨꯡꯉꯥꯏꯇꯦꯅ꯫ ꯑꯗ ꯍꯧꯖꯤꯛ ꯄ꯭ꯔꯖꯦꯟ ꯇꯧꯕꯗꯁꯨ ꯋꯥꯔꯜꯅꯁꯨ ꯄꯥꯝꯃꯅꯤ, ꯑꯩꯈꯣꯏ ꯑꯉꯥꯡ ꯖꯦꯅꯦꯔꯦꯁꯟꯁꯨ ꯄꯥꯝꯃꯅꯤ꯫ ꯑꯗꯨ ꯑꯣꯏꯇꯥꯔꯗꯤ ꯁꯨꯃꯥꯏꯅ ꯑꯩꯈꯣꯏꯒꯤ ꯃꯆꯥꯛꯁꯤ ꯃꯈꯟ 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 ꯂꯩꯕꯅꯤꯅ, ꯐꯣꯛꯀꯤ ꯇ꯭ꯔꯦꯗꯤꯁꯟꯁꯤꯗꯁꯨ ꯑꯗꯨꯝ ꯄꯨꯈꯠꯄ ꯌꯥꯅꯦꯅ꯫ ꯃꯥꯅꯦ, ꯃꯥꯅꯦ꯫ ꯑꯗꯣ ꯑꯩꯅ ꯍꯥꯏꯕꯗꯣ ꯁꯣꯝ ꯅꯥꯀꯟꯒꯤ ꯑꯦꯡꯒꯜꯁꯤꯗꯒꯤ ꯂꯧꯔꯒꯅꯦ, ꯍꯣꯏ, ꯍꯣꯏ꯫ ꯁꯨꯝ ꯇꯧꯕꯗ ꯏꯟꯇꯔꯅꯦꯁꯅꯦꯜꯗꯣ ꯌꯥꯝ ꯂꯥꯏꯟ ꯇꯧꯔꯛꯑꯅꯦꯕ꯫ ꯑꯣꯀꯦ꯫ ꯑꯗꯨꯅ ꯌꯦꯡꯕꯤꯔꯤꯕ ꯈꯨꯗꯤꯡꯃꯛꯅꯁꯨ, ꯑꯗꯨꯒ ꯉꯁꯤꯒꯤ ꯂꯩꯕꯤꯔꯤꯕ ꯑꯈꯪ ꯑꯍꯩ ꯄꯨꯝꯅꯃꯛꯅ, ꯑꯗꯨꯒ ꯑꯣꯊꯣꯔꯤꯇꯤꯁꯤꯡꯅꯁꯨ ꯑꯩꯈꯣꯏ ꯃꯅꯤꯄꯨꯔꯒꯤ ꯐꯤꯂꯝ ꯉꯁꯤꯒꯤ ꯄ꯭ꯔꯤꯊꯤꯕꯤꯒꯤ ꯃꯥꯂꯦꯝꯒꯤ ꯂꯝꯖꯦꯜꯗ ꯌꯥꯎꯕ ꯁꯣꯏꯗꯅꯃꯛꯀꯤ ꯉꯝꯒꯗꯕ ꯀꯟꯗꯤꯁꯟ ꯑꯃꯗ ꯂꯩꯔꯤ꯫ ꯑꯗꯨꯕꯨ ꯑꯩꯈꯣꯏ ꯃꯌꯥꯝꯒꯤ ꯄꯨꯟꯅ ꯋꯥꯈꯜ ꯇꯥꯃꯤꯟꯅꯕ, ꯃꯇꯦꯡ ꯄꯥꯡꯃꯤꯟꯅꯕ, ꯑꯦꯟ ꯁ꯭ꯇꯦꯠ ꯄꯦꯇ꯭ꯔꯣꯅꯦꯖ ꯑꯃ, ꯑꯗꯨꯒ ꯂꯩꯕꯤꯔꯤꯕ ꯄꯩꯁꯥ ꯄꯥꯏꯔꯤꯕ, ꯄꯩꯁꯥ ꯄꯨꯊꯣꯛꯄ ꯉꯝꯒꯗꯕ, ꯅꯨꯡꯁꯤꯔꯕ ꯑꯩꯈꯣꯏ ꯂꯝꯗꯝ ꯑꯁꯤꯒꯤ ꯃꯤꯑꯣꯏꯁꯤꯡꯒꯤ ꯄꯦꯇ꯭ꯔꯣꯅꯦꯖ ꯑꯃ ꯆꯪꯉꯤ꯫ ꯃꯗꯨ ꯑꯦꯛꯁꯄꯦꯛ ꯇꯧꯖꯔꯤ ꯑꯩꯈꯣꯏ ꯉꯁꯤꯒꯤ ꯐꯤꯜꯝ ꯃꯦꯀꯔꯁꯤꯡꯅ꯫ Thank you very much for watching Coffee with Times of Manipur.